ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯗ ꯃꯅꯤꯄꯨꯔ ꯂꯩꯉꯥꯛꯅ ꯇꯣꯉꯥꯟ ꯇꯣꯉꯥꯟꯕ ꯗꯤꯄꯥꯔꯠꯃꯦꯟꯠ ꯀꯌꯥꯃꯔꯨꯝꯗ ꯊꯕꯛ ꯂꯧꯅꯕꯒꯤꯗꯃꯛꯇ ꯅꯣꯇꯤꯐꯤꯀꯦꯁꯟ ꯊꯣꯛꯄ, ꯔꯤꯇꯟ ꯑꯦꯛꯖꯥꯃꯤꯅꯦꯁꯟ ꯄꯥꯡꯊꯣꯛꯈꯤꯕ, ꯈꯔ ꯑꯃꯗꯅ ꯚꯥꯏꯚꯥ ꯍꯥꯏꯕꯗꯤ ꯏꯟꯇꯔꯚ꯭ꯌꯨ ꯐꯥꯎꯕ ꯆꯠꯊꯈ꯭ꯔꯒ ꯔꯤꯖꯜꯠꯁꯦ ꯍꯥꯏꯗꯣꯛꯇꯅ ꯃꯇꯝ ꯁꯥꯡꯅ ꯁꯥꯡꯅ ꯂꯩꯔꯛꯄ, ꯃꯔꯨꯑꯣꯏꯅ 2018ꯗꯒꯤꯅ 19, 20, 21 ꯐꯥꯎꯕꯁꯤꯗ ꯄꯥꯡꯊꯣꯛꯈꯤꯕ ꯇꯣꯉꯥꯟ ꯇꯣꯉꯥꯟꯕ ꯔꯤꯀ꯭ꯔꯨꯠꯃꯦꯟꯠꯁꯤꯡ ꯍꯥꯏꯕ ꯇꯥꯔꯦ, ꯃꯗꯨꯒꯤ ꯄ꯭ꯔꯣꯁꯦꯁꯁꯤꯡꯁꯤ ꯀꯣꯜ ꯁ꯭ꯇꯣꯔꯦꯖꯇ ꯂꯩꯈꯤꯕꯒꯨꯝꯅ ꯍꯧꯖꯤꯛ ꯐꯥꯎꯕ ꯍꯥꯏꯗꯣꯛꯇꯅ ꯊꯝꯕ꯫ ꯑꯗꯨꯕꯨ ꯍꯧꯈꯤꯕ ꯊꯥ ꯑꯁꯤꯒꯤ ꯍꯥꯏꯕ ꯇꯥꯔꯦ, ꯃꯦꯒꯤ ꯇꯥꯡ 19 ꯁꯒꯣꯜꯁꯦꯟ ꯅꯨꯃꯤꯠ, ꯉꯁꯤꯗꯒꯤ ꯅꯨꯃꯤꯠ ꯅꯤꯅꯤꯒꯤ ꯃꯃꯥꯡꯗ ꯆꯤꯐ ꯃꯤꯅꯤꯁꯇꯔꯅ ꯄ꯭ꯔꯦꯁ ꯀꯣꯟꯐꯔꯦꯟꯁ ꯑꯃꯗ ꯐꯣꯡꯗꯣꯛꯈꯤꯕ ꯋꯥꯐꯝ ꯑꯃꯗ 2018ꯒꯤ ꯗꯤꯁꯦꯝꯕꯔꯒꯤ ꯇꯥꯡ 11ꯗ ꯅꯣꯇꯤꯐꯤꯀꯦꯁꯟ ꯊꯣꯛꯑꯒ 2019ꯗ ꯃꯥꯒꯤ ꯐꯤꯖꯤꯀꯦꯜ ꯇꯦꯁꯅꯆꯤꯡꯕ ꯄꯥꯡꯊꯣꯛꯑꯒ ꯃꯊꯪ ꯃꯊꯪ ꯚꯥꯏꯚꯥꯅꯆꯤꯡꯕ ꯄꯥꯡꯊꯣꯛꯄ ꯂꯣꯏꯈ꯭ꯔꯕ 10ꯁꯨꯕ ꯑꯃꯗꯤ 11ꯁꯨꯕ IRB ꯍꯥꯏꯕ ꯇꯥꯔꯦ, IRB ꯔꯥꯏꯐꯜꯃꯦꯟ 1350 ꯈꯟꯕꯒꯤ ꯔꯤꯖꯜꯠꯁꯤ ꯃꯊꯪ ꯊꯥ ꯂꯥꯛꯀꯗꯧꯔꯤꯕ ꯃꯊꯪ ꯊꯥ, ꯍꯧꯖꯤꯛꯁꯤ ꯃꯦ ꯂꯣꯏꯗꯣꯔꯦ, ꯑꯗꯨꯕꯨ ꯖꯨꯟ ꯊꯥꯒꯤ ꯃꯅꯨꯡꯗ ꯊꯥ ꯂꯣꯏꯗ꯭ꯔꯤꯉꯩꯁꯤꯗ ꯍꯥꯏꯔꯤꯕ ꯔꯤꯀ꯭ꯔꯨꯠꯃꯦꯟꯠ ꯑꯁꯤꯒꯤ ꯔꯤꯖꯜꯠ ꯂꯥꯎꯊꯣꯛꯀꯅꯤ ꯍꯥꯏꯕꯒꯤ ꯋꯥꯐꯝ ꯑꯃ ꯐꯣꯡꯗꯣꯔꯛꯑꯦ꯫ ꯍꯥꯏꯔꯤꯕ IRBꯒꯤ ꯔꯤꯖꯜꯠꯁꯤ ꯍꯥꯏꯗꯣꯛꯇꯦ, ꯍꯥꯏꯗꯣꯛꯇꯦ ꯍꯥꯏꯗꯨꯅ ꯑꯩꯈꯣꯏꯒꯤ ꯑꯦꯛꯖꯥꯝ ꯌꯥꯎꯈꯤꯕ, ꯑꯦꯛꯖꯥꯝ ꯃꯥꯏ ꯄꯥꯛꯑꯒ ꯚꯥꯏꯚꯥ ꯐꯥꯎꯕ ꯌꯥꯎꯈꯤꯕ ꯀꯥꯡꯕꯨꯅ ꯑꯗꯨꯃꯛ ꯌꯥꯝ ꯆꯥꯎꯅ ꯈꯣꯡꯖꯪ ꯆꯪꯁꯤꯟꯕ, ꯑꯗꯨꯒ ꯂꯥꯡꯇꯛꯅꯔꯒ ꯂꯩꯕꯅꯤ꯫ ꯑꯗꯨꯕꯨ ꯂꯥꯎꯊꯣꯛꯅꯤ ꯍꯥꯏꯕꯁꯤꯗ ꯈꯤꯇꯪ ꯊꯃꯣꯏꯗ ꯂꯥꯡꯇꯛꯅꯕ ꯈꯔꯗꯤ ꯁꯥꯐꯔꯝꯗꯧ ꯃꯥꯜꯂꯤ꯫ ꯑꯗꯨꯕꯨ ꯃꯗꯨꯒꯤ ꯑꯣꯟꯅ ꯇꯩꯅꯕꯗ ꯑꯇꯣꯞꯄ ꯃꯈꯣꯏꯗꯒꯤ ꯍꯥꯟꯕ ꯅꯠꯇ꯭ꯔꯒ ꯃꯈꯣꯏꯒꯤ ꯃꯇꯨꯡꯗ ꯄꯥꯡꯊꯣꯛꯈꯤꯕ ꯇꯣꯉꯥꯟ ꯇꯣꯉꯥꯟꯕ ꯔꯤꯀ꯭ꯔꯨꯠꯃꯦꯟꯠ ꯄ꯭ꯔꯣꯁꯦꯁꯁꯤꯡꯒꯤ ꯔꯤꯇꯟ ꯑꯦꯛꯖꯥꯝ ꯂꯣꯏꯈꯤꯕ, ꯏꯚꯟ ꯚꯥꯏꯚꯥ ꯂꯣꯏꯈꯤꯕ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯍꯥꯏꯕ ꯇꯥꯔꯦ, ꯃꯈꯣꯏꯒꯤ ꯃꯔꯛꯇ ꯆꯔꯥꯡꯅꯕ, ꯅꯨꯡꯅꯥꯡꯕꯁꯦ ꯑꯃꯨꯛꯀ ꯍꯦꯟꯅ ꯐꯥꯎꯔꯦ ꯍꯥꯏ ꯇꯥꯔꯦ꯫ IRBꯒꯤ ꯍꯥꯏꯗꯣꯛꯈꯤ ꯇꯥꯔꯒꯗꯤ ꯑꯩꯈꯣꯏꯒꯤ ꯀꯔꯤꯒꯤꯗꯃꯛꯇ ꯍꯥꯏꯗꯣꯛꯇ꯭ꯔꯤꯕꯅꯣ? ꯑꯩꯈꯣꯏꯒꯤꯁꯨ ꯔꯤꯇꯟ ꯂꯣꯏꯈ꯭ꯔꯦ, ꯑꯩꯈꯣꯏꯒꯤꯁꯨ ꯚꯥꯏꯚꯥ ꯂꯣꯏꯈ꯭ꯔꯦ ꯍꯥꯏꯗꯨꯅ ꯇꯣꯉꯥꯟ ꯇꯣꯉꯥꯟꯕ ꯗꯤꯄꯥꯔꯠꯃꯦꯟꯠ ꯃꯌꯥꯝ ꯑꯃꯅ ꯍꯧꯖꯤꯛꯁꯤ ꯒꯚꯔꯟꯃꯦꯟꯠꯇꯁꯨ ꯍꯥꯏꯔꯝꯒꯅꯤ, ꯑꯗꯨꯕꯨ ꯂꯥꯔꯖꯂꯤ ꯏꯝꯄꯦꯛ ꯅ꯭ꯌꯨꯁꯇꯁꯨ ꯑꯗꯨꯒ ꯇꯣꯉꯥꯟ ꯇꯣꯉꯥꯟꯕ ꯃꯤꯗꯤꯌꯥ ꯍꯥꯎꯁ ꯃꯌꯥꯝꯗꯁꯨ ꯁꯣꯏꯗꯅ ꯃꯁꯤꯒꯤ ꯀꯝꯄ꯭ꯂꯦꯟ ꯍꯥꯏꯒꯗ꯭ꯔꯥ, ꯃꯁꯤꯒꯤ ꯐꯤꯗꯕꯦꯛ ꯑꯃꯗꯤ ꯌꯥꯝ ꯆꯥꯎꯅ ꯂꯥꯛꯏ꯫ ꯐꯤꯗꯕꯦꯛ ꯑꯁꯤꯒ ꯃꯔꯤ ꯂꯩꯅꯅ ꯀꯔꯤꯒꯤꯗꯃꯛꯇ ꯃꯅꯤꯄꯨꯔꯗ ꯔꯤꯀ꯭ꯔꯨꯠꯃꯦꯟꯠꯀꯤ ꯄ꯭ꯔꯣꯁꯦꯁꯁꯤꯡ ꯑꯁꯤ ꯃꯥꯔꯥꯊꯣꯟ ꯔꯦꯁ ꯑꯃꯒꯨꯝꯅ ꯌꯥꯝꯅ ꯁꯥꯡꯅ ꯁꯥꯡꯅ ꯆꯍꯤ 2-3, 2-3 ꯆꯪꯅ ꯂꯣꯏꯁꯤꯟꯗꯅ ꯂꯩꯔꯤꯕꯁꯤ ꯀꯔꯤꯒꯤꯅꯣ? ꯀꯔꯤꯒꯤꯗꯃꯛꯇ ꯀꯣꯜ ꯁ꯭ꯇꯣꯔꯦꯖꯇ ꯅꯝꯁꯤꯜꯂꯒ ꯂꯩꯔꯤꯕꯅꯣ ꯍꯥꯏꯕꯒꯤ ꯋꯥꯍꯪꯁꯤꯅꯤ꯫ ꯋꯥꯍꯪ ꯑꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯍꯨꯌꯦꯟ ꯂꯥꯟꯄꯥꯎꯒꯤ ꯑꯦꯗꯤꯇꯔ ꯑꯣꯖꯥ ꯃꯥꯏꯕꯝ ꯙꯅꯕꯤꯔ ꯃꯩꯇꯩꯅꯤ꯫ ꯑꯍꯥꯟꯕꯗ ꯑꯣꯖꯥ ꯙꯅꯕꯤꯔꯕꯨ ꯇꯔꯥꯝꯅ ꯑꯣꯛꯆꯔꯤ꯫ Welcome to the show. Appreciate your joining. Also joining us, socio-political commentator ꯑꯣꯖꯥ ꯄꯤ ꯁꯣꯅꯥꯃꯅꯤꯅꯤ꯫ ꯑꯣꯖꯥ ꯁꯣꯅꯥꯃꯅꯤꯕꯨꯁꯨ ꯇꯔꯥꯝꯅ ꯑꯣꯛꯆꯔꯤ꯫ Welcome to the show. Appreciate your joining too. And also joining us, RTI activist W ꯖꯣꯏꯀꯨꯃꯥꯔꯅꯤ꯫ ꯑꯣꯖꯥ ꯖꯣꯏꯀꯨꯃꯥꯔꯕꯨꯁꯨ ꯇꯔꯥꯝꯅ ꯑꯣꯛꯆꯔꯤ꯫ Welcome to the show. Appreciate your joining too. ꯑꯗꯣ ꯉꯁꯤꯒꯤ ꯈꯟꯅ ꯅꯩꯅꯕ ꯑꯁꯤꯗ ꯂꯩꯉꯥꯛꯀꯤ ꯃꯥꯏꯀꯩꯗꯒꯤ ꯃꯤꯑꯣꯏꯗꯤ ꯌꯥꯎꯗ꯭ꯔꯦ ꯍꯥꯏꯕ ꯇꯥꯔꯦ꯫ ꯑꯗꯨꯕꯨ ꯑꯩꯈꯣꯏ ꯂꯩꯉꯥꯛꯃꯛꯇꯒꯤ ꯅꯠꯇ꯭ꯔꯒꯁꯨ ꯂꯩꯉꯥꯛ ꯄꯥꯏꯔꯤꯕ ꯄꯥꯔꯇꯤ ꯍꯥꯏꯕ ꯇꯥꯔꯦ, BJPꯒꯤ ꯃꯥꯏꯀꯩꯗꯒꯤ ꯑꯃ ꯂꯥꯛꯄꯤꯅꯕ ꯍꯥꯏꯖꯕꯅꯤ꯫ ꯑꯗꯨꯕꯨ ꯃꯈꯣꯏꯒꯤ ꯃꯥꯏꯀꯩꯗꯒꯤꯁꯨ ꯉꯁꯤꯁꯤ ꯌꯥꯎꯕꯒꯤ ꯈꯨꯗꯣꯡꯆꯥꯕꯗꯨ ꯂꯧꯕꯤꯗ꯭ꯔꯦ ꯍꯥꯏꯕ ꯇꯥꯔꯦ꯫ ꯑꯗꯔꯋꯥꯏꯁ ꯇꯣꯄꯤꯛꯇꯤ, ꯁꯕꯖꯦꯛꯇꯤ ꯔꯤꯀ꯭ꯔꯨꯠꯃꯦꯟꯁꯤ ꯀꯔꯤꯒꯤꯗꯃꯛꯇ ꯃꯇꯝ ꯁꯥꯡꯅ ꯂꯧꯔꯤꯕꯅꯣ, ꯍꯥꯏꯗꯣꯛꯄ ꯉꯝꯗ꯭ꯔꯤꯕꯁꯤ ꯀꯔꯤꯒꯤꯅꯣ, ꯀꯔꯤ ꯑꯄꯟꯕ ꯑꯋꯥꯕ ꯂꯩꯔꯕꯒꯦ? ꯑꯄꯟꯕ ꯑꯋꯥꯕ ꯂꯩꯉꯥꯛꯀꯤ ꯁꯦꯜ ꯊꯨꯝꯒꯤ ꯂꯩꯔꯝꯕꯗꯤ ꯌꯥꯏ, ꯑꯗꯨꯕꯨ ꯃꯁꯤꯅ ꯄꯤꯔꯤꯕ ꯁꯣꯁꯤꯌꯦꯜ ꯑꯦꯟ ꯁꯥꯏꯀꯣꯂꯣꯖꯤꯀꯦꯜ ꯏꯟꯐ꯭ꯂꯨꯌꯦꯟꯁ ꯍꯥꯏꯕ ꯇꯥꯔꯦ, ꯍꯥꯏꯔꯤꯕ ꯔꯤꯀ꯭ꯔꯨꯠꯃꯦꯟꯁꯤꯗ ꯌꯥꯎꯈꯤꯕ ꯅꯍꯥ ꯃꯌꯥꯝꯁꯤꯡꯒꯤ ꯁꯥꯏꯀꯣꯂꯣꯖꯤꯀꯦꯜ ꯏꯝꯄꯦꯛꯁꯦ ꯀꯗꯥꯏ ꯐꯥꯎꯕ ꯑꯣꯏꯔꯝꯒꯗꯒꯦ ꯍꯥꯏꯕꯁꯨ ꯈꯟꯊꯕ ꯆꯨꯝꯕ, ꯑꯗꯨꯒ ꯃꯁꯤ ꯇꯧꯔꯤꯕ ꯐꯤꯕꯝꯁꯤ ꯀꯗꯥꯏ ꯐꯥꯎꯕ ꯃꯁꯤ ꯖꯁꯇꯤꯐꯥꯏꯠ ꯑꯣꯏꯅ ꯍꯥꯏꯒꯗꯧꯔꯤꯕꯅꯣ? ꯆꯍꯤ 3ꯒꯤ ꯃꯇꯨꯡꯗ ꯍꯧꯖꯤꯛ IRBꯒꯤ ꯍꯥꯏꯗꯣꯛꯀꯅꯤ ꯍꯥꯏꯔꯛꯄ, ꯑꯗꯨ ꯍꯥꯏꯗꯣꯛꯀꯅꯤ ꯍꯥꯏꯔꯕ ꯃꯇꯨꯡꯁꯤꯗ ꯍꯧꯖꯤꯛꯁꯤ ꯇꯣꯉꯥꯟ ꯇꯣꯉꯥꯟ ꯗꯤꯄꯥꯔꯠꯃꯦꯟ ꯍꯥꯏꯕ ꯇꯥꯔꯒꯗꯤ ꯑꯦꯖꯨꯀꯦꯁꯟ ꯗꯤꯄꯥꯔꯠꯃꯦꯟ, ꯏꯚꯟ ꯗꯤꯁꯦꯝꯕꯔꯒꯤ ꯇꯥꯡ 11, 2018ꯗ IRBꯒꯤ ꯅꯣꯇꯤꯐꯤꯀꯦꯁꯟ ꯊꯣꯛꯇ꯭ꯔꯤꯉꯩꯗ, 2018ꯒꯤ ꯑꯣꯒꯁꯀꯤ ꯇꯥꯡ 20ꯗ ꯅꯣꯇꯤꯐꯤꯀꯦꯁꯟ ꯊꯣꯛꯈꯤꯕ ꯑꯦꯖꯨꯀꯦꯁꯟ ꯗꯤꯄꯥꯔꯠꯃꯦꯟꯒꯤ ꯃꯜꯇꯤ ꯇꯥꯁꯀꯤꯡ ꯁ꯭ꯇꯥꯐ 413 ꯂꯧꯅꯕꯒꯤꯗꯃꯛꯇ ꯃꯗꯨꯒꯤ ꯑꯦꯛꯖꯥꯝ ꯂꯣꯏꯈ꯭ꯔꯦ, ꯄ꯭ꯔꯦꯛꯇꯤꯀꯦꯜ ꯄꯥꯡꯊꯣꯛꯈ꯭ꯔꯦ, ꯍꯧꯖꯤꯛ ꯐꯥꯎꯕ ꯔꯤꯖꯜ ꯄꯦꯟꯗꯤꯡꯅꯤ ꯍꯥꯏꯗꯣꯛꯇꯨꯅ ꯂꯩꯔꯤꯕꯅꯤ꯫ ꯁꯨꯃꯥꯏꯅ ꯇꯧꯗꯅ ꯑꯦꯖꯨꯀꯦꯁꯟ ꯗꯤꯄꯥꯔꯠꯃꯦꯟꯗ ꯑꯩꯈꯣꯏꯒꯤ ꯄ꯭ꯔꯤ ꯄ꯭ꯔꯥꯏꯃꯥꯔꯤ ꯇꯤꯆꯔꯁ 120, ꯀꯣꯟꯇ꯭ꯔꯦꯛ ꯒ꯭ꯔꯦꯖꯨꯋꯦꯠ ꯇꯤꯆꯔꯁ 923, ꯍꯥꯏꯔꯤꯕꯁꯤꯡꯒꯤ ꯔꯤꯇꯟ ꯑꯦꯛꯖꯥꯝ 2021ꯒꯤ ꯁꯦꯞꯇꯦꯝꯕꯔ ꯊꯥꯗ ꯂꯣꯏ ꯂꯣꯏꯈ꯭ꯔꯦ꯫ ꯑꯣꯐꯤꯁ ꯑꯦꯁꯤꯁꯇꯦꯟ ꯍꯥꯏꯕ ꯇꯥꯔꯦ, ꯑꯦꯖꯨꯀꯦꯁꯟ ꯗꯤꯄꯥꯔꯠꯃꯦꯟꯒꯤ 291, ꯃꯈꯣꯏꯒꯤꯁꯨ ꯔꯤꯇꯟ ꯂꯣꯏꯈ꯭ꯔꯦ, ꯍꯧꯖꯤꯛ ꯐꯥꯎꯕ ꯍꯥꯏꯗꯣꯛꯇꯨꯅ ꯂꯩꯔꯤ꯫ ꯁꯨꯃꯥꯏꯅ ꯇꯧꯗꯅ ꯑꯩꯈꯣꯏ Directorate of University and Higher Educationꯗ 182 known teaching staff ꯂꯧꯅꯕꯒꯤꯗꯃꯛꯇ ꯃꯈꯣꯏꯒꯤꯁꯨ ꯊꯣꯛꯈꯤꯕꯅꯤ, ꯍꯧꯖꯤꯛ ꯐꯥꯎꯕ ꯍꯥꯏꯗꯣꯛꯄ ꯂꯩꯇ꯭ꯔꯤ꯫ ꯑꯗꯨꯒ ꯌꯥꯝꯅ ꯏꯟꯇꯔꯦꯁꯇꯤꯡ ꯑꯣꯏꯕ ꯑꯃꯒꯁꯨ ꯑꯩꯈꯣꯏꯒꯤ 7 ꯑꯣꯛꯇꯣꯕꯔ 2019ꯗ ꯅꯣꯇꯤꯐꯤꯀꯦꯁꯟ ꯊꯣꯛꯈꯤꯕ ꯑꯩꯈꯣꯏꯒꯤ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟ, ꯃꯤꯌꯥꯝꯅ PHED ꯍꯥꯏꯅꯔꯤꯕ ꯑꯁꯤꯒꯤꯁꯨ ꯇꯣꯉꯥꯟ ꯇꯣꯉꯥꯟꯕ ꯁ꯭ꯇꯥꯐ ꯍꯥꯏꯕ ꯇꯥꯔꯦ, ꯃꯁꯤꯗ LDC 42 ꯌꯥꯎꯔꯦ, ꯗ꯭ꯔꯥꯏꯚꯔ 15 ꯌꯥꯎꯔꯦ, ꯖꯨꯅꯤꯌꯔ ꯁꯨꯄꯔꯚꯥꯏꯖꯔ 30 ꯌꯥꯎꯔꯦ, ꯌꯥꯝ ꯌꯥꯝꯃꯦ꯫ ꯃꯁꯤꯗ ꯂꯧꯒꯗꯧꯔꯤꯕ ꯃꯌꯥꯝꯁꯦ ꯍꯥꯏꯕ ꯇꯥꯔꯦ, ꯃꯁꯤ 60ꯒꯤ ꯃꯊꯛꯇꯅꯤ꯫ ꯃꯁꯤꯒꯤ ꯚꯥꯏꯚꯥꯁꯤ 2020ꯒꯤ ꯐꯦꯕ꯭ꯔꯨꯋꯥꯔꯤ ꯊꯥꯗ ꯂꯣꯏꯈ꯭ꯔꯦ, ꯑꯗꯨꯕꯨ ꯍꯧꯖꯤꯛ ꯐꯥꯎꯕ ꯆꯍꯤ 2 ꯐꯥꯖꯤꯜꯂꯛꯇꯣꯔꯦ, ꯔꯤꯖꯜ ꯍꯥꯏꯗꯣꯛꯇꯨꯅ ꯂꯩꯔꯤ꯫ MSP UPCL, MSPDCL ꯃꯤꯌꯥꯝꯗ ꯏꯂꯦꯛꯇ꯭ꯔꯤꯁꯤꯇꯤ ꯐꯪꯍꯜꯂꯤꯕ ꯑꯗꯨꯒꯨꯝꯂꯕ ꯗꯤꯄꯥꯔꯠꯃꯦꯟ ꯑꯅꯤꯁꯤꯒꯤꯁꯨ ꯑꯅꯤꯁꯤ ꯄꯨꯟꯁꯤꯜꯂꯒ ꯍꯥꯏꯇꯥꯔꯦ, ꯑꯅꯤꯁꯤ ꯄꯨꯟꯁꯤꯜꯂꯒ ꯆꯥꯎꯔꯥꯛꯅ ꯄꯣꯁꯁꯦ 907ꯅꯤ꯫ ꯃꯁꯤꯗꯒꯤ ꯍꯦꯟꯕꯁꯨ ꯍꯥꯏꯐꯦꯠꯇꯤ ꯇꯥꯏ, ꯑꯗꯨꯕꯨ 907ꯁꯦ ꯑꯩꯈꯣꯏꯗ ꯑꯣꯐꯤꯁꯤꯌꯦꯜ ꯔꯦꯀꯣꯔꯗ ꯐꯪꯉꯦ꯫ ꯒ꯭ꯔꯨꯞ C Dꯒꯤ 907ꯅꯤ꯫ ꯃꯁꯤꯒꯤꯁꯨ 2019ꯒꯤ ꯐꯦꯕ꯭ꯔꯨꯋꯥꯔꯤ ꯊꯥꯗ ꯅꯣꯇꯤꯐꯤꯀꯦꯁꯟ ꯊꯣꯛꯄꯅꯤ꯫ ꯃꯥꯒꯤ ꯇꯧꯐꯝ ꯊꯣꯛꯄ ꯊꯕꯛ ꯂꯣꯏ ꯂꯣꯏꯈ꯭ꯔꯦ, ꯔꯤꯇꯟ ꯑꯦꯛꯖꯥꯝ ꯂꯣꯏ ꯂꯣꯏꯈ꯭ꯔꯦ, ꯍꯧꯖꯤꯛ ꯐꯥꯎꯕ ꯍꯥꯏꯗꯣꯛꯇꯅ ꯊꯝꯃꯤ꯫ ꯇ꯭ꯔꯥꯟꯁꯄꯣꯔꯠ ꯗꯤꯄꯥꯔꯠꯃꯦꯟꯒꯤꯁꯨ ꯄꯣꯁ 118 ꯇꯣꯉꯥꯟ ꯇꯣꯉꯥꯟ ꯂꯧꯕꯒꯤ ꯃꯁꯤꯒꯤꯁꯨ ꯔꯤꯇꯟ ꯂꯣꯏꯈ꯭ꯔꯦ, ꯔꯤꯖꯜꯠ ꯑꯋꯦꯇꯦꯗꯅꯤ꯫ ꯋꯥꯇꯔ ꯔꯤꯁꯣꯔꯁꯦꯁ ꯗꯤꯄꯥꯔꯠꯃꯦꯟꯒꯤ ꯄꯣꯁ 62 ꯔꯤꯇꯟ ꯂꯣꯏꯈ꯭ꯔꯦ, ꯔꯤꯖꯜꯠ ꯑꯋꯦꯇꯦꯗꯅꯤ꯫ DIPRꯒꯤꯁꯨ ꯄꯣꯁ 64ꯒꯤ, ꯇꯣꯉꯥꯟ ꯇꯣꯉꯥꯟ ꯄꯣꯁ 64ꯒꯤ ꯑꯦꯛꯖꯥꯝ ꯅꯕꯦꯝꯕꯔ ꯊꯥ ꯃꯃꯥꯡ ꯆꯍꯤꯗ ꯂꯣꯏꯈ꯭ꯔꯦ, ꯔꯤꯖꯜꯠ ꯑꯋꯦꯇꯦꯗꯅꯤ꯫ ꯁꯣꯁꯤꯌꯦꯜ ꯋꯦꯜꯐꯤꯌꯔ ꯗꯤꯄꯥꯔꯠꯃꯦꯟꯠ ꯄꯣꯁ 115 ꯔꯤꯖꯜꯠ ꯑꯋꯦꯇꯦꯗ꯫ JNIMSꯀꯤ ꯄꯣꯁ ꯃꯌꯥꯝ ꯑꯃ ꯃꯗꯨꯁꯨ result awaited. Directorate of Economics and Statisticsꯀꯤꯁꯨ ꯃꯈꯣꯏꯒꯤꯁꯨ ꯇꯣꯉꯥꯟ ꯇꯣꯉꯥꯟꯕ ꯒ꯭ꯔꯨꯞ C Dꯒꯤ ꯂꯧꯅꯕꯒꯤꯗꯃꯛꯇ ꯔꯤꯇꯟ ꯂꯣꯏꯈ꯭ꯔꯦ, ꯔꯤꯖꯜꯠ ꯑꯋꯦꯇꯦꯗ꯫ ꯑꯗꯨꯃꯥꯏꯅ ꯇꯧꯗꯅ ꯐꯣꯔꯦꯁ ꯒꯥꯔꯗꯀꯤꯁꯨ as many as 83 forest guard and driver ꯂꯧꯅꯕꯒꯤꯗꯃꯛꯇ ꯔꯤꯇꯟ ꯑꯦꯛꯖꯥꯝ ꯂꯣꯏꯈ꯭ꯔꯦ, ꯍꯧꯖꯤꯛ ꯐꯥꯎꯕ ꯍꯥꯏꯗꯣꯛꯇ꯭ꯔꯤ꯫ 2019ꯒꯤꯅꯤ꯫ ꯁꯨꯃꯥꯏꯅ ꯇꯧꯗꯅ 2018, 19, 20ꯒꯤꯗꯤ ꯌꯥꯎꯗ꯭ꯔꯦ, 21ꯒꯤ ꯈꯔ ꯌꯥꯎꯔꯤ꯫ ꯍꯥꯏꯔꯤꯕ ꯃꯌꯥꯝꯁꯦ ꯑꯃꯠꯇ ꯍꯥꯏꯗꯣꯛꯄ ꯉꯝꯗꯅ ꯁꯨꯝ ꯄꯦꯟꯗꯤꯡꯗ ꯊꯝꯕ꯫ ꯑꯗꯨꯕꯨ ꯃꯌꯥꯝꯁꯤꯒꯤ ꯃꯔꯛꯇ IRBꯒꯤꯗꯤ ꯖꯨꯟ ꯊꯥ ꯂꯣꯏꯗ꯭ꯔꯤꯉꯩꯗ ꯂꯥꯎꯊꯣꯛꯅꯤ ꯍꯥꯏꯕꯒꯤ ꯋꯥꯐꯝ ꯂꯥꯛꯄꯁꯤꯗ ꯑꯇꯩ ꯃꯌꯥꯝꯁꯤꯁꯨ ꯂꯥꯡꯇꯛꯅꯗꯅ ꯑꯩꯈꯣꯏꯒꯤꯗꯤ ꯀꯔꯝ ꯀꯥꯟꯗ ꯍꯥꯏꯗꯣꯛꯇꯣꯏꯅꯣ, ꯀꯔꯤꯒꯤꯗꯃꯛꯇ ꯆꯦꯔꯤ ꯄꯤꯛ ꯇꯧꯔꯤꯕꯅꯣ, ꯃꯌꯥꯝꯁꯤꯗꯒꯤ ꯑꯃꯈꯛꯇꯪ ꯀꯔꯤꯒꯤꯗꯃꯛꯇ ꯍꯥꯏꯗꯣꯛꯏꯕꯅꯣ, ꯍꯥꯏꯗꯣꯛꯀꯗꯧꯔꯤꯕꯅꯣ ꯍꯥꯏꯕꯒꯤ ꯋꯥꯍꯪꯗꯨꯅꯤ꯫ ꯑꯩꯈꯣꯏꯒꯤꯁꯨ ꯍꯥꯏꯗꯣꯛꯄꯤꯌꯨ, ꯑꯟꯑꯦꯝꯄ꯭ꯂꯣꯏꯗ ꯑꯣꯏꯔꯤꯕꯁꯤꯒꯤ ꯄ꯭ꯔꯣꯕ꯭ꯂꯦꯝꯁꯤ ꯑꯩꯈꯣꯏ ꯆꯞ ꯃꯥꯟꯅꯅ ꯊꯦꯡꯅꯔꯤ ꯍꯥꯏꯕꯒꯤ ꯋꯥꯐꯝ ꯑꯃ ꯂꯥꯛꯆꯔꯤ꯫ ꯑꯍꯥꯟꯕ ꯀꯣꯏꯁꯟꯁꯤ ꯑꯣꯖꯥ ꯁꯣꯅꯥꯝꯗ ꯂꯥꯛꯆꯒꯦ꯫ ꯑꯣꯖꯥ ꯁꯣꯅꯥꯝ, ꯁꯨꯃꯥꯏꯅ ꯃꯇꯝ ꯁꯥꯡꯅ ꯂꯧꯕꯁꯤ ꯌꯥꯕ꯭ꯔꯥ? ꯍꯧꯖꯤꯛꯇꯤ ꯍꯥꯏꯗꯣꯛꯑꯅꯤ ꯍꯥꯏꯁꯤꯗ ꯑꯩꯈꯣꯏ ꯈꯤꯇꯪꯕꯨꯗꯤ ꯍꯔꯥꯎꯏ꯫ ꯗꯤꯁꯦꯝꯕꯔꯒꯤ ꯇꯥꯡ 11, 2018ꯗꯒꯤ ꯅꯣꯇꯤꯐꯤꯀꯦꯁꯟ ꯊꯣꯛꯄꯅꯤ꯫ 2019ꯒꯤ ꯖꯅꯋꯥꯔꯤ ꯊꯥꯗ ꯐꯤꯖꯤꯀꯦꯜ ꯑꯦꯐꯤꯁꯤꯌꯦꯟꯁꯤ ꯇꯦꯁꯅꯆꯤꯡꯕ ꯇꯧꯔꯒ ꯃꯊꯪ ꯃꯊꯪ ꯂꯥꯛꯑꯒ ꯚꯥꯏꯚꯥ ꯂꯣꯏꯁꯤꯜꯂꯒ ꯍꯧꯖꯤꯛꯁꯤ ꯄꯦꯟꯗꯤꯡꯗ ꯂꯩꯕꯅꯦ ꯍꯥꯏꯕ ꯇꯥꯔꯦ꯫ ꯑꯗꯨꯅ ꯆꯍꯤ 3 ꯐꯥꯔꯕꯁꯤ ꯍꯧꯖꯤꯛ ꯖꯨꯟ ꯊꯥ ꯂꯣꯏꯗ꯭ꯔꯤꯉꯩꯗ ꯍꯥꯏꯗꯣꯛꯀꯅꯤꯅ IRBꯒꯤꯕꯨꯗꯤ ꯍꯥꯏꯔꯦ, ꯑꯇꯩ ꯃꯌꯥꯝꯁꯤꯅ ꯂꯥꯡꯇꯛꯅꯔꯦ꯫ ꯑꯗꯨ ꯑꯣꯏ ꯇꯥꯔꯗꯤ ꯑꯁꯨꯛ ꯁꯥꯡꯅ ꯆꯪꯉꯤꯁꯤ ꯃꯔꯝ ꯆꯥꯕ꯭ꯔꯥ, ꯆꯪꯐꯝ ꯊꯣꯛꯄ꯭ꯔꯥ? ꯑꯣꯖꯥꯁꯨ ꯇꯣꯉꯥꯟ ꯇꯣꯉꯥꯟꯕ DPCꯒꯤ ꯍꯥꯏꯇꯥꯔꯦ, ꯔꯤꯀ꯭ꯔꯨꯠꯃꯦꯟꯒꯤ ꯆꯤꯌꯔꯃꯦꯟꯅꯆꯤꯡꯕ ꯑꯗꯨꯝ ꯑꯣꯏꯔꯝꯒꯅꯤ ꯑꯣꯖꯥꯒꯤ ꯀꯔꯤꯌꯔꯗ꯫ ꯑꯣꯖꯥ ꯁꯤꯅꯤꯌꯔ ꯔꯤꯇꯥꯌꯔ SP ꯑꯃꯈꯛꯅꯤ꯫ ꯃꯁꯤ ꯀꯃꯥꯏꯅ ꯊꯝꯕꯤꯕ? ꯃꯁꯤ ꯃꯅꯤꯄꯨꯔꯗ ꯇꯧꯔꯤꯕꯁꯤ ꯖꯁꯇꯤꯐꯥꯏꯗ ꯑꯣꯏꯕ꯭ꯔꯥ, ꯀꯃꯥꯏꯅ ꯌꯦꯡꯕꯤꯕ? ꯔꯥꯖ, ꯃꯅꯨꯡ ꯍꯨꯠꯅꯒꯤ ꯑꯦꯗꯤꯇꯔ ꯏꯟ ꯆꯤꯐ, ꯁꯣꯔꯤ, ꯀꯩꯅꯣꯒꯤ ꯑꯩꯈꯣꯏꯒꯤ ꯉꯁꯤꯒꯤ ꯏꯚꯤꯅꯤꯡꯁꯦ ꯄ꯭ꯔꯣꯒ꯭ꯔꯥꯝꯁꯤꯒꯤ ꯁꯤꯟꯕꯤꯕꯒꯤꯗꯃꯛꯇ ꯑꯩ ꯌꯥꯝ ꯊꯥꯒꯠꯆꯔꯤ꯫ ꯏꯝꯄꯦꯛ TVꯒꯤ ꯑꯦꯗꯤꯇꯔ ꯏꯟ ꯆꯤꯐ ꯔꯥꯖ, ꯑꯩꯒꯤ ꯃꯔꯨꯞ ꯑꯅꯤ ꯐꯝꯃꯤꯕ ꯃꯥꯂꯦꯝ ꯂꯩꯔꯤꯕ ꯃꯌꯥꯝ ꯄꯨꯝꯅꯃꯛ ꯇꯥꯕꯤꯔꯤꯕ ꯄꯨꯝꯅꯃꯛ ꯀꯣꯛ ꯅꯣꯟꯖꯔꯤ꯫ ꯔꯥꯖ, ꯑꯩꯗꯤ ꯇꯥꯕꯗꯗꯤ ꯈꯪꯉꯤ꯫ ꯑꯩꯗꯤ, ꯑꯩ ꯇꯁꯦꯡꯅ ꯑꯩ ꯑꯇꯩ ꯑꯇꯣꯞꯄ ꯁ꯭ꯇꯦꯠ ꯑꯍꯨꯝ ꯃꯔꯤꯗ ꯊꯕꯛ ꯃꯆꯥ ꯃꯆꯥ ꯇꯧꯔ ꯂꯩꯖꯔꯤ꯫ I've never heard this system. ꯆꯨꯝꯃꯤ, ꯃꯅꯤꯄꯨꯔꯁꯦ ꯑꯉꯛꯄꯗ ꯀꯔꯞꯁꯟꯁꯦ ꯂꯩ ꯍꯥꯏꯕꯁꯦ, ꯑꯉꯛꯄꯗ ꯀꯔꯞꯁꯟꯁꯤꯅ ꯀꯔꯞꯇꯦꯠ ꯃꯤꯑꯣꯏꯁꯦ ꯌꯥꯝ ꯃꯁꯤꯡ ꯊꯤꯅ ꯂꯩ ꯍꯥꯏꯕꯁꯦ, ꯃꯁꯤꯗꯤ ꯌꯥꯝꯅ ꯇꯥꯖꯩ꯫ ꯑꯇꯩ ꯁ꯭ꯇꯦꯠꯁꯨ ꯂꯣꯏꯅ ꯀꯔꯞꯁꯟꯗ ꯂꯣꯏꯅ ꯏꯟꯚꯣꯜꯕ ꯑꯣꯏ꯫ ꯑꯗꯨ ꯁꯨꯃꯥꯏꯅ ꯇꯧꯅ ꯃꯤꯉꯣꯟꯗ ꯄꯅꯤꯁꯃꯦꯟ ꯄꯤꯗꯕ, ꯁꯤꯗ ꯐ꯭ꯌꯨ ꯊꯥꯎꯖꯟꯁꯅꯤ꯫ ꯐ꯭ꯌꯨ ꯊꯥꯎꯖꯟꯁꯤ ꯗꯤꯐ꯭ꯔꯦꯟ ꯗꯤꯐ꯭ꯔꯦꯟ ꯗꯤꯄꯥꯔꯠꯃꯦꯟ ꯄꯨꯝꯅꯃꯛꯁꯤꯒ ꯃꯤꯁꯤꯡꯁꯤꯅ ꯃꯊ꯭ꯋꯥꯏꯁꯦ ꯋꯥꯅ ꯃꯃꯤꯠꯇ ꯄꯤ ꯇꯥꯗꯅ ꯊꯕꯛ ꯃꯌꯥꯝꯁꯦ ꯐꯪꯖꯔꯒ ꯀ꯭ꯋꯥꯂꯤꯐꯥꯏꯠ ꯑꯣꯏꯕ ꯃꯤꯑꯣꯏꯁꯤꯡ, ꯆꯍꯤ ꯃꯍꯥꯛꯀꯤ ꯑꯦꯝꯄ꯭ꯂꯣꯏꯃꯦꯟ ꯁꯔꯚꯤꯁꯇ ꯆꯪꯕ ꯌꯥꯕ ꯁꯦ 25, 28, 30, 35 ꯁꯤꯂꯤꯡ ꯂꯩꯕ, ꯑꯩꯈꯣꯏꯗꯤ ꯇ꯭ꯔꯥꯏꯕꯦꯜ ꯅꯠꯇꯕꯅꯤꯅ, ꯁꯦꯗꯨꯜ ꯀꯥꯁ ꯅꯠꯇꯕꯅꯤꯅ, ꯁꯥꯠ ꯈꯨꯟ ꯃꯥꯞ ꯃꯤ ꯇꯔꯦꯠ ꯍꯥꯠꯂꯨꯔꯁꯨ ꯑꯩꯈꯣꯏꯗ ꯑꯗꯨꯒꯤ ꯀꯔꯤꯝꯇ ꯑꯩꯈꯣꯏꯗ liberty or leeway of any sanction ꯂꯩꯇꯕꯅꯤꯅ ꯑꯩꯈꯣꯏꯅ ꯋꯥꯔꯤꯕꯁꯦ ꯂꯩꯉꯥꯛꯇ ꯀꯔꯤꯅꯣ? ꯂꯩꯉꯥꯛꯁꯨ ꯆꯨꯝꯃꯤ, ꯇꯧꯔꯤꯕꯁꯦ ꯍꯥꯟꯅ ꯄꯥꯜꯂꯤꯕ ꯁꯤꯁꯇꯦꯝꯗꯨꯒꯤ ꯀꯨꯆꯨ ꯑꯣꯟꯊꯣꯛꯄꯇꯅꯤꯗꯅꯀꯣ꯫ ꯁꯤꯁꯇꯦꯝꯗꯤ ꯀꯔꯤ ꯀꯥꯎꯒꯗꯒꯦꯗꯣ? ꯁꯛꯈꯤꯕ ꯏꯁꯩꯁꯦ ꯄꯥꯛ ꯀꯥꯎꯕ ꯌꯥꯗꯦ ꯍꯥꯏꯗꯅ ꯁꯨꯝ ꯆꯠꯅꯕꯤꯁꯦ, ꯃꯁꯤ ꯑꯩꯗꯤ ꯑꯉꯛꯄꯅꯤ꯫ BJPꯒꯤ ꯒꯚꯔꯟꯃꯦꯟꯠꯅ ꯇꯧꯕꯤꯔꯤꯁꯦ꯫ ꯑꯩ ꯌꯥꯝ ꯊꯥꯒꯠꯂꯤ ꯂꯩꯉꯥꯛꯀꯤ ꯄꯨꯔꯤꯕ ꯃꯀꯣꯛ꯫ I do salute you. ꯑꯩꯅ ꯄꯔꯁꯅꯦꯜꯂꯤ ꯃꯌꯥꯝꯒꯤ ꯀꯥꯟꯅꯕꯒꯤꯗꯃꯛꯇ ꯊꯕꯛ ꯈꯔꯒꯤꯗꯃꯛ ꯍꯥꯏꯖꯔꯨꯕ ꯆꯪꯖꯔꯨꯕ ꯌꯥꯝ ꯇꯧꯕꯤꯔꯛꯏ꯫ I have my due regards. ꯑꯗꯨ ꯁꯤꯒꯤ ꯁꯤꯁꯇꯦꯝꯁꯤꯗꯤ ꯀꯔꯤꯒꯤꯅꯣ ꯒꯚꯔꯟꯃꯦꯟꯠꯅ ꯍꯧꯖꯤꯛ ꯁꯤꯕꯨ ꯍꯣꯡꯗꯣꯛꯄꯤꯗ꯭ꯔꯤꯁꯦ? Can you change the ꯑꯩꯈꯣꯏꯒꯤ ꯗꯦꯠ ꯑꯣꯐ ꯏꯌꯔ, ꯑꯩꯈꯣꯏꯒꯤ ꯗꯦꯠ ꯑꯣꯐ ꯑꯦꯝꯄ꯭ꯂꯣꯏꯃꯦꯟꯠ? ꯆꯍꯤ 5, 6 ꯀꯅꯥꯒꯨꯝꯕꯅ ꯊꯕꯛꯁꯦ ꯐꯪꯒꯗ꯭ꯔꯥ ꯍꯥꯏꯅ ꯑꯦꯄꯤꯌꯔ ꯇꯧꯖꯔꯨꯔ ꯃꯥꯏ ꯆꯍꯤꯗꯨ ꯍꯧꯖꯤꯛ ꯃꯗꯨꯃ ꯃꯇꯝ ꯂꯣꯏꯈꯤꯗꯅ, can you condone it? Or is there any system? ꯀꯔꯤꯅꯣ ꯒꯚꯔꯟꯃꯦꯟꯠ ꯂꯩꯉꯥꯛꯅ ꯇꯧꯔꯤꯁꯤ ꯃꯁꯤ ꯑꯩ ꯈꯪꯗꯦ꯫ Why not that you take a stringent action, government? ꯁꯤ ꯇꯥꯕꯗ ꯌꯥꯝ ꯅꯨꯡꯉꯥꯏꯇꯦ, ꯇꯧꯐꯝ ꯊꯣꯛꯇꯦ꯫ ꯆꯨꯝꯃꯤ, ꯃꯥꯏ ꯃꯥꯏ ꯁ꯭ꯇꯦꯠꯀꯤ ꯃꯥꯏ ꯐꯪꯁꯟ ꯇꯣꯉꯥꯜꯂꯤ꯫ ꯃꯦꯘꯥꯂꯌꯗ ꯇꯧꯔꯤꯗꯨ ꯇꯣꯉꯥꯜꯂꯤ, ꯑꯩ ꯈꯪꯉꯤ, ꯌꯥꯗꯁꯨ ꯂꯩꯖꯔꯤ꯫ ꯑꯁꯥꯝ ꯇꯧꯔꯤꯗꯨ ꯇꯣꯉꯥꯜꯂꯤ, ꯅꯥꯒꯥꯂꯦꯟꯗꯁꯨ ꯑꯩ ꯀꯨꯏꯅꯁꯨ ꯂꯩꯖꯔꯤ, ꯑꯗꯨ ꯇꯣꯉꯥꯜꯂꯤ꯫ ꯑꯁꯤꯒꯨꯝꯕ ꯇꯥꯏꯞ ꯑꯣꯐ ꯑꯉꯛꯄꯗ ꯊꯣꯛꯏꯕ ꯃꯤ ꯃꯃꯤꯠꯇꯩ ꯃꯌꯥꯝꯗꯒꯤ ꯀꯞꯅ ꯂꯩꯔꯤꯕꯁꯤꯡꯁꯦ ꯒꯚꯔꯟꯃꯦꯟꯠꯅ ꯇꯨꯃꯤꯟꯅ ꯂꯩꯕꯤꯔ ꯒꯚꯔꯟꯃꯦꯟꯠꯅ ꯇꯧꯔꯤꯁꯨ ꯍꯥꯟꯅꯒꯤ ꯒꯚꯔꯟꯃꯦꯟꯠ 15, 20, 30 ꯌꯔꯁ ꯄꯥꯜꯂꯝꯕꯗꯨꯒꯤ ꯃꯗꯨꯒꯤ ꯃꯇꯧ ꯇꯝꯃꯤꯔꯥ ꯍꯥꯏꯕꯁꯦ ꯑꯩꯈꯣꯏ ꯉꯥꯏꯗ ꯂꯩꯔꯁꯨ ꯃꯃꯟꯗꯤ ꯄꯥꯛ ꯍꯦꯟꯒꯠꯂꯔꯣꯏꯅꯦ꯫ ꯂꯩꯇ꯭ꯔꯦ, ꯄꯦꯟꯗꯦꯃꯤꯛꯇ ꯂꯣꯏꯅ ꯆꯥꯈ꯭ꯔꯦ꯫ ꯒꯚꯔꯟꯃꯦꯟꯠ ꯑꯗꯨ ꯇꯧꯕꯤꯒꯅꯨ, ꯊꯨꯅ ꯃꯁꯤ ꯇꯧꯍꯟꯕꯤꯌꯨ꯫ ꯀꯌꯥꯝ ꯀꯨꯏꯅ ꯆꯪꯒꯦ? ꯔꯥꯖ, ꯌꯨ ꯔꯥꯏꯠ꯫ ꯑꯩ ꯊꯕꯛ ꯃꯆꯥ ꯑꯃ ꯇꯧꯖꯔꯁꯨ ꯑꯩꯁꯨ ꯆꯤꯌꯔꯃꯦꯟꯒꯨꯝꯕꯒꯤ ꯔꯤꯀ꯭ꯔꯨꯠꯃꯦꯟꯠ ꯆꯤꯌꯔꯃꯦꯟ ꯀꯃꯤꯇꯤꯒꯤ ꯑꯩꯁꯨ ꯐꯪꯖꯔꯤ꯫ ꯁꯝꯇꯥꯏꯝ ꯂꯤꯚꯤꯡ DIG, ꯑꯣꯀꯦ꯫ ꯑꯗꯨꯒꯤ ꯑꯩꯉꯣꯟꯗ ꯑꯣꯏꯅ ꯄꯤꯔꯛꯄꯁꯨ ꯌꯥꯎꯏ꯫ ꯁꯝꯇꯥꯏꯝ IGPꯅ ꯆꯤꯌꯔꯃꯦꯟ ꯑꯣꯏ, ꯑꯩꯅ ꯕꯣꯔꯗꯀꯤ ꯑꯩꯅ ꯃꯦꯝꯕꯔ ꯑꯣꯏ꯫ ꯑꯩꯈꯣꯏ ꯑꯗ ꯁꯤꯁꯇꯦꯝꯗꯤ ꯅꯨꯃꯤꯠ ꯅꯤꯅꯤ ꯍꯨꯝꯅꯤ ꯃꯅꯨꯡꯗ ꯔꯤꯖꯜ ꯍꯥꯏꯗꯣꯛꯏꯅꯦ꯫ IGPꯅ ꯕꯣꯔꯗꯀꯤ ꯃꯦꯝꯕꯔ ꯑꯩꯕꯨ ꯊꯝꯕꯤꯔꯦ꯫ ꯁꯦ, ꯔꯤꯐꯣꯔꯃꯦꯁꯟ ꯑꯣꯐ ꯑꯩꯈꯣꯏꯒꯤ ꯁ꯭ꯄꯦꯁꯦꯜ ꯕ꯭ꯔꯥꯟꯆꯀꯤ ꯔꯤꯀ꯭ꯔꯨꯠꯃꯦꯟ, ꯀꯣꯟꯁꯇꯦꯕꯜ ꯅꯠꯇꯕ ꯀꯣꯟꯁꯇꯦꯕꯜ ꯔꯦꯡꯛ ꯑꯍꯨꯝ ꯍꯥꯏꯒꯠꯄ, ꯑꯗꯨꯒ ꯃꯌꯥꯝ ꯃꯤ 300-400ꯒꯤ ꯑꯦꯄꯣꯏꯟꯠꯃꯦꯟ ꯇꯧꯒꯗꯧꯔꯤꯕ꯫ ꯁꯤꯡ, ꯅꯪ ꯀ꯭ꯋꯦꯁꯆꯟꯁ ꯄꯦꯄꯔ ꯁꯦꯠ ꯇꯧ and you take over from me ꯍꯥꯏꯗꯅ꯫ ꯑꯣꯀꯦ꯫ ꯃꯤꯁꯇꯔ ꯗꯤ, then ꯑꯩꯈꯣꯏꯒꯤ DGP ꯑꯣꯏꯔꯝꯕ M ꯍꯦꯁꯣꯃꯥꯎ, you take over from me ꯍꯥꯏꯅ ꯃꯥꯒꯤ ꯃꯈꯥꯗ DIG ꯂꯩꯔꯤ, ꯑꯩꯈꯣꯏꯒꯤ SP ꯂꯩꯔꯤ, ꯇꯟꯖꯥꯗꯨ DSP ꯑꯣꯏꯔꯦ꯫ Sir, okay sir, how about the SP? No, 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 you look after, you do. Questions paper ꯑꯩꯅ ꯁꯦꯠ ꯇꯧꯏ, ꯑꯦꯛꯖꯥꯃꯤꯅꯔ ꯑꯩꯅ ꯑꯣꯏ, ꯏꯟ ꯑꯗꯒꯤ ꯃꯥꯒꯤ ꯑꯦꯄ꯭ꯔꯨꯚꯦꯜ ꯂꯣꯏꯔꯦ, ꯁꯤ ꯂꯣꯏꯔꯦ, ꯁꯤ ꯁꯥꯔ ꯂꯣꯏꯔꯦ, ꯅꯨꯃꯤꯠ ꯅꯤꯅꯤ ꯃꯅꯨꯡꯗ ꯑꯩꯈꯣꯏ ꯔꯤꯖꯜ ꯍꯥꯏꯗꯣꯛꯏ꯫ ꯑꯣꯀꯦ꯫ ꯑꯗꯨꯒ ꯑꯣꯀꯦ, ꯅꯪ ꯃꯣꯏꯁꯦ ꯃꯌꯥꯝꯁꯤ ꯅꯪ ꯑꯩꯈꯣꯏ ꯇ꯭ꯔꯦꯅꯤꯡ ꯅꯪꯅ ꯇꯧꯒꯗꯕꯅꯤ ꯊꯥ 3꯫ ꯀꯣꯟꯁꯇꯦꯕꯜꯗꯒꯤ ꯍꯕꯤꯜꯗꯥꯔ ꯀꯥꯕ ꯍꯥꯏꯁꯤ takes normally 25-30 years꯫ ꯀꯥꯗꯕꯁꯨ ꯌꯥꯎꯔꯤꯕꯅꯤ꯫ ꯗꯥꯏꯔꯦꯛ ꯔꯤꯀ꯭ꯔꯨꯠꯅ ꯄꯤꯔꯛꯏꯕꯁꯤꯡꯁꯦ ꯌꯦꯡꯕꯤꯌꯨꯀꯣ꯫ ꯑꯗꯒꯤ ꯄ꯭ꯔꯣꯃꯣꯇꯤꯁ ꯑꯃꯨꯛ ꯌꯥꯎꯒꯗꯧꯔꯤꯕ꯫ This is a matter of trust and this is a matter of ꯑꯩꯈꯣꯏꯒꯤ ꯆꯠꯅꯕꯤꯅꯤ ꯍꯥꯏꯕ ꯇꯥꯏ꯫ ꯑꯩꯈꯣꯏꯅ ꯅꯨꯃꯤꯠ ꯅꯤꯅꯤꯒꯤ ꯃꯅꯨꯡꯗ ꯑꯩꯈꯣꯏꯅ ꯔꯤꯖꯜ ꯍꯥꯏꯗꯣꯛꯄ ꯉꯝꯃꯕ꯫ ꯁꯦ, 1998ꯇ ꯑꯩ ꯑꯩꯈꯣꯏꯒꯤ ꯐꯣꯔꯠ NAPꯒꯤ ꯑꯩ ꯑꯩꯈꯣꯏ ꯆꯤꯌꯔꯃꯦꯟ ꯑꯣꯏꯅ ꯑꯩ ꯂꯩꯔꯤ꯫ ꯑꯗꯨ ꯃꯤ 350 ꯔꯤꯀ꯭ꯔꯨꯠꯃꯦꯟ ꯇꯧꯒꯗꯧꯔꯤ꯫ ꯑꯣꯀꯦ꯫ ꯅꯨꯃꯤꯠ ꯅꯤꯅꯤꯒꯤ ꯃꯅꯨꯡꯗ ꯍꯥꯏꯗꯣꯛꯑꯦ꯫ ꯍꯥꯏꯗꯣꯛꯑꯦ, physical test and the written. Yes, many more telephone comes, sir, I will look into it, I will look into it. And ꯅꯨꯡꯗꯥꯡ ꯃꯤꯗꯅꯥꯏꯠ 12:30 ꯐꯥꯎꯗ ꯇꯥꯏꯞ ꯇꯧꯕ ꯂꯣꯏꯔꯒ office office important ꯗ ꯑꯣꯜ ꯏꯟꯗꯤꯌꯥ ꯔꯦꯗꯤꯑꯣꯗ ꯀꯔꯤ ꯀꯔꯤꯗ ꯂꯣꯏꯅ ꯄꯤꯕ ꯈꯨꯜꯅ ꯆꯥꯏꯊꯣꯛꯑꯦ꯫ So that no problem comes. Yes. ꯃꯊꯪꯒꯤꯗꯁꯨ ꯑꯩ ꯇꯧꯏ꯫ ꯑꯣꯀꯦ, ꯋꯤꯗꯤꯟ 2 ꯗꯦꯖꯇ ꯍꯥꯏꯗꯣꯛꯄ ꯉꯝꯃꯦ꯫ Within 2 days. Government ꯑꯃꯨꯛꯇꯗꯤ ꯇꯦꯂꯤꯐꯣꯟ ꯇꯧꯔꯒ ꯄꯨꯂꯤꯁ ꯍꯦꯗꯀ꯭ꯋꯥꯔꯇꯔꯗ ꯍꯪꯕꯤꯌꯨ, 98꯫ ꯑꯦꯟ ꯑꯩꯈꯣꯏꯒꯤ ꯑꯃꯅ ꯑꯩꯈꯣꯏꯒꯤ 1975-70ꯗꯁꯨ ꯍꯪꯕꯤꯌꯨ, 81-82ꯗ꯫ ꯑꯗꯨꯒꯤ ꯃꯇꯨꯡꯗꯁꯨ ꯍꯪꯕꯤꯌꯨ, ꯀꯩꯗꯧꯒꯦ? What I'm telling, am I a mad that before the Manipur government ꯍꯥꯏꯔꯤꯕꯁꯦ? ꯅꯨꯃꯤꯠ ꯅꯤꯅꯤ ꯍꯨꯝꯅꯤꯒꯤ ꯃꯇꯨꯡꯗ ꯃꯤꯅ ꯈꯧꯔꯥꯡꯅ ꯉꯥꯏꯔꯤ, ꯃꯤ ꯔꯤꯖꯜꯗ ꯍꯥꯏꯗꯣꯛꯄꯤꯔ ꯇꯟꯖꯥꯗ people may appreciate or people may talk. ꯀꯔꯤꯒꯨꯝꯕ ꯃꯇꯝꯗ ꯗꯥꯛ ꯑꯩꯈꯣꯏꯗ ꯀꯔꯤꯁꯨ ꯂꯩꯇꯦ꯫ All right. Why? ꯑꯗꯨ ꯃꯅꯤꯄꯨꯔ ꯒꯣꯔꯃꯦꯟꯅ ꯑꯁꯨꯛ ꯀꯨꯏꯅ ꯆꯍꯤ 4, 5, 6 ꯁꯨꯝ ꯐꯥꯖꯟ ꯐꯥꯖꯟ several department ꯄꯨꯝꯅꯃꯛ ꯇꯧꯔꯤꯁꯤ, it's a corruption from that. You delay in the announcing in the result. ꯑꯗꯨ itself is a corruption. ꯁꯦꯜ ꯂꯧꯒꯦꯔꯥ ꯂꯧꯔꯣꯏꯔꯥ, ꯃꯇꯝ ꯁꯥꯡꯅ ꯆꯪꯍꯟꯕꯁꯤꯁꯨ, ꯁꯤꯁꯨ ꯅꯠꯇ꯭ꯔꯒ ꯃꯃꯜ ꯍꯦꯟꯅ ꯌꯥꯝꯅ ꯉꯥꯏꯔꯤꯔꯥ? ꯌꯦꯁ꯫ ꯑꯗꯨꯗꯤ ꯇꯧꯕꯤꯒꯅꯨ꯫ Be frank, yes, be frank and help to the people. ꯄ꯭ꯔꯖꯥ ꯃꯌꯥꯝꯁꯤ ꯑꯩꯈꯣꯏꯒꯤ ꯊꯕꯛ ꯐꯪꯉꯦ ꯉꯥꯏꯔꯤꯁꯤꯡ ꯑꯗꯣꯝꯒꯤ ꯃꯆꯥ ꯃꯁꯨ ꯉꯥꯛꯇꯅꯤ꯫ ꯂꯩꯉꯥꯛꯅ ꯃꯁꯤ ꯈꯟꯊꯕꯤꯌꯨ꯫ Don't involve in corruption and then don't try to impose on others. Result ꯊꯨꯅ ꯊꯨꯅ ꯍꯥꯏꯗꯣꯛꯄꯤꯌꯨ꯫ ꯍꯞꯇꯥ ꯑꯃ ꯆꯪꯕꯅꯤ, ꯑꯣꯀꯦ, ꯔꯤꯖꯜꯠ ꯊꯨꯅ ꯊꯨꯅ ꯍꯥꯏꯗꯣꯛꯄꯤꯌꯨ꯫ ꯋꯤꯗꯤꯟ 2 ꯗꯦꯖꯇ ꯍꯥꯏꯗꯣꯛꯄ ꯉꯝꯃꯤ ꯍꯥꯏꯕꯒꯤ ꯑꯦꯛꯖꯥꯝꯄꯜꯁꯨ ꯑꯣꯖꯥ ꯁꯣꯅꯥꯃꯅꯤꯅ ꯄꯤꯕꯤꯔꯤ꯫ I am here, I am It's all about, yes, it's all about priority. ꯂꯩꯉꯥꯛꯀꯤ ꯄ꯭ꯔꯥꯏꯌꯣꯔꯤꯇꯤ ꯍꯥꯏꯕ ꯇꯥꯔꯦ꯫ Duty, duty. Yes, duty and priority. ꯌꯥꯝ ꯊꯨꯅ꯫ ꯅꯠꯇ꯭ꯔ ꯃꯤꯁꯦ ꯅꯍꯥꯟꯅ ꯊꯝꯃꯦꯕ, ꯇꯦꯟꯁꯟꯗ, ꯑꯦꯄ꯭ꯔꯤꯍꯦꯟꯁꯟꯗ ꯊꯝꯃꯦꯕ꯫ ꯑꯩꯕꯨ ꯐꯪꯒꯗ꯭ꯔꯥ ꯐꯪꯉꯣꯏꯗ꯭ꯔꯥ? ꯑꯗꯨꯒꯤ ꯃꯃꯥꯡꯁꯨ ꯁꯤꯙꯥꯗꯤ ꯊꯤꯟꯕꯗꯤ ꯃꯌꯥꯝ ꯌꯥꯎꯅꯔꯝꯒꯅꯤ꯫ ꯐꯪꯍꯧꯗ꯭ꯔꯦ, ꯁꯣꯝꯗꯁꯨ ꯆꯦꯜꯍꯧꯁꯨ ꯌꯥꯗꯒꯨꯝ ꯇꯧ꯫ ꯑꯗꯨꯕꯨ ꯊꯕꯛꯀꯤ ꯄ꯭ꯔꯣꯁꯦꯁꯇꯨꯃꯗꯤ, ꯔꯤꯀ꯭ꯔꯨꯠꯃꯦꯟꯠꯀꯤ ꯄ꯭ꯔꯣꯁꯦꯁꯇꯨꯃꯗꯤ Aꯗꯒꯤꯅ B ꯐꯥꯎ ꯇꯧꯒꯗꯕꯁꯦ ꯂꯣꯏꯁꯜꯂꯦ ꯍꯥꯏꯕ ꯇꯥꯔꯦ꯫ ꯊꯨꯅ ꯇꯧꯕꯤꯌꯨ꯫ ꯑꯩꯈꯣꯏ A ꯇꯧꯈ꯭ꯔꯒ ꯑꯩꯈꯣꯏ Bꯁꯦ ꯑꯗꯨꯝ ꯉꯥꯏꯔ ꯂꯩꯕꯒꯤ ꯄ꯭ꯔꯣꯕ꯭ꯂꯦꯝꯗꯨꯅꯤ ꯑꯩꯈꯣꯏ ꯃꯅꯤꯄꯨꯔ ꯂꯩꯁꯦ꯫ ꯑꯩ This is injustice. Yes, ꯑꯣꯖꯥ ꯙꯅꯕꯤꯔꯁꯨ ꯂꯥꯛꯆꯒꯦ꯫ ꯑꯣꯖꯥ ꯙꯅꯕꯤꯔ, ꯀꯃꯥꯏꯅ ꯊꯝꯕꯤꯅꯤꯡꯉꯤ? ꯑꯩꯈꯣꯏꯁꯤ SSB, staff selection ꯕꯣꯔꯗꯀꯨꯝꯕ ꯑꯃ ꯂꯩꯔꯛꯑꯒꯗꯤ, ꯃꯁꯨ ꯂꯩꯔꯛꯅꯕꯒꯤ ꯋꯥꯐꯝꯁꯨ ꯑꯩꯈꯣꯏꯒꯤ ꯒꯚꯔꯟꯃꯦꯟꯠꯀꯤ ꯃꯥꯏꯀꯩꯗꯒꯤꯗꯤ ꯐꯣꯡꯗꯣꯛꯄ ꯂꯩꯔꯤ꯫ ꯃꯗꯨ ꯂꯩꯔꯒꯗꯤ ꯃꯁꯤ ꯆꯨꯝꯊꯣꯛꯄ ꯉꯝꯒꯗꯧꯔꯤꯕ꯭ꯔꯥ? ꯍꯧꯖꯤꯛ ꯇꯣꯉꯥꯟ ꯇꯣꯉꯥꯟꯕ department, education department, PHED department, forest department, transport department, GAD, social welfare, ꯃꯌꯥꯝꯁꯦ ꯂꯣꯏ ꯄꯦꯟꯗꯤꯡꯗ ꯍꯥꯏꯇꯥꯔꯦ, ꯋꯦꯇꯤꯡꯗ, ꯂꯣꯏ ꯋꯦꯇꯤꯡ ꯂꯤꯁꯇ ꯂꯩꯔꯤ꯫ ꯃꯁꯤ ꯋꯦꯇꯤꯡ ꯂꯤꯁꯇ ꯂꯩꯁꯦ ꯑꯩꯈꯣꯏꯒꯤ ꯂꯩꯉꯥꯛꯀꯤ ꯄ꯭ꯔꯥꯏꯌꯣꯔꯤꯇꯤ ꯑꯃ ꯍꯥꯏꯇꯥꯔꯦ, ꯑꯩꯈꯣꯏ ꯇꯧꯗꯕ ꯌꯥꯗꯦ, ꯅꯨꯃꯤꯠ ꯅꯤꯅꯤꯒꯤ ꯃꯅꯨꯡꯗ ꯍꯥꯏꯗꯣꯛꯇꯕ ꯌꯥꯗꯦ ꯍꯥꯏꯕꯒꯤ ꯄ꯭ꯔꯥꯏꯌꯣꯔꯤꯇꯤ ꯑꯃ ꯂꯩꯇꯕꯗꯒꯤ, ꯑꯣꯀꯦ, ꯑꯩꯈꯣꯏ ꯚꯦꯀꯦꯟꯁꯤꯗꯤ ꯈꯔ ꯂꯩꯔꯦ, ꯍꯥꯏꯗꯣꯛꯅꯕ ꯊꯣꯛꯈ꯭ꯔꯣ, ꯃꯁꯤꯗ ꯃꯇꯝ ꯈꯔ ꯆꯪꯍꯜꯂꯒ ꯑꯗꯨꯝ ꯅꯝꯁꯤꯟꯕꯒꯤ ꯃꯃꯤ ꯑꯃ ꯇꯥꯔꯤꯁꯦ꯫ ꯂꯩꯉꯥꯛꯇ ꯗ꯭ꯌꯨꯇꯤꯗꯤ ꯒꯚꯔꯟꯃꯦꯟꯠꯀꯤ ꯗ꯭ꯌꯨꯇꯤꯅꯤ, ꯕꯠ ꯄ꯭ꯔꯥꯏꯌꯣꯔꯤꯇꯥꯏꯁ ꯇꯧꯗꯕꯒꯤ ꯃꯃꯤ ꯑꯃ ꯆꯥꯎꯅ ꯇꯥꯔꯤ꯫ ꯀꯃꯥꯏꯅ ꯊꯝꯕꯤꯅꯤꯡꯉꯤ ꯑꯣꯖꯥ? ꯃꯅꯤꯄꯨꯔꯗ ꯂꯩꯔꯤꯁꯦ, ꯑꯩꯈꯣꯏꯒꯤ ꯁ꯭ꯇꯦꯠ ꯑꯣꯐ ꯃꯅꯤꯄꯨꯔꯒꯤ ꯃꯈꯥꯗ ꯂꯩꯔꯤꯁꯦ ꯗꯤꯄꯥꯔꯠꯃꯦꯟꯠꯁꯦ ꯑꯩꯈꯣꯏꯒꯤ 100 ꯌꯧꯕ ꯅꯠꯇꯦ꯫ ꯗꯤꯄꯥꯔꯠꯃꯦꯟꯠ 70, 80ꯒꯨꯝꯕꯗꯅꯤ꯫ ꯍꯣꯏ꯫ ꯑꯗꯨꯒ ꯁꯦꯟꯇ꯭ꯔꯦꯜ ꯒꯚꯔꯟꯃꯦꯟꯠꯀꯤ ꯃꯈꯥꯗꯁꯨ ꯂꯩ ꯃꯌꯥꯝ ꯑꯃꯀꯣ꯫ ꯑꯗꯨꯕꯨ ꯃꯅꯤꯄꯨꯔꯒꯤ ꯗꯤꯄꯥꯔꯠꯃꯦꯟꯠꯁꯤꯡꯁꯤꯒꯤ ꯑꯦꯝꯄ꯭ꯂꯣꯌꯤꯁꯤꯡꯁꯤ ꯗꯤꯐꯔꯦꯟ ꯔꯦꯡꯛ ꯑꯦꯟ ꯐꯥꯏꯜ, ꯌꯦꯁ, ꯍꯥꯏꯗꯤ ꯄꯤꯌꯣꯟꯗꯒꯤꯅ ꯀꯃꯤꯁꯅꯔ ꯐꯥꯎꯁꯤ, ꯃꯁꯤ ꯑꯩꯈꯣꯏꯒꯤ ꯊꯕꯛ ꯇꯧꯕ ꯃꯇꯝꯗꯗꯤ, ꯊꯕꯛ ꯇꯧꯔꯛꯄ ꯃꯇꯝꯗꯗꯤ ꯃꯣꯏꯁꯤ, ꯃꯣꯏꯒꯤ ꯁꯥꯔꯚꯤꯁꯁꯤꯒꯤ ꯄꯦꯔꯠ ꯑꯃ ꯂꯩꯅꯤ꯫ ꯂꯣꯡꯖꯤꯕꯤꯇꯤ ꯑꯃ, ꯁꯥꯔꯚꯤꯁ ꯄꯦꯔꯠ ꯑꯃ ꯂꯩꯅꯦꯕ ꯃꯣꯏꯗ, ꯁꯥꯔꯚꯤꯁꯦꯕꯜ ꯏꯌꯥꯔ ꯑꯃ꯫ ꯑꯗꯨ ꯂꯣꯏꯔꯒꯗꯤ ꯃꯁꯥꯅ ꯀꯩꯅꯣ ꯇꯧꯔꯛꯀꯅꯦꯕ, ꯔꯤꯇꯥꯌꯔ ꯇꯧꯈꯤꯅꯦꯕ, ꯁꯨꯄꯔ ꯑꯦꯅꯨꯑꯦꯁꯟꯗ꯫ ꯌꯦꯁ꯫ ꯍꯥꯏꯗꯤ ꯃꯤ ꯍꯥꯡꯉꯛꯀꯅꯦꯕ꯫ ꯃꯤ ꯍꯥꯡꯉꯛꯀꯅꯤ꯫ Then concern department ꯑꯃꯅ ꯑꯣꯔ ꯗꯤꯄꯥꯔꯠꯃꯦꯟꯠ ꯈꯔꯅ ꯑꯇꯣꯞꯄ ꯑꯍꯦꯟꯕ ꯋꯥꯔꯛ ꯈꯔ ꯑꯦꯁꯥꯏꯟ ꯇꯧꯒꯦ ꯍꯥꯏꯔꯒꯗꯤ, ꯑꯍꯦꯟꯕ ꯃꯦꯟ ꯄꯥꯋꯔ ꯑꯃ ꯗꯔꯀꯥꯔ ꯑꯣꯏꯔꯛꯀꯅꯦꯕ꯫ ꯑꯗꯨꯋꯥꯏꯗꯒꯤꯅꯦꯕ ꯔꯤꯀ꯭ꯔꯨꯠꯃꯦꯟ ꯍꯥꯏꯅ ꯂꯥꯛꯏꯁꯦ꯫ ꯑꯥꯏꯗꯔ ꯄꯨꯂꯤꯁꯇ ꯑꯣꯏꯔꯣ, ꯁꯤꯚꯤꯜ ꯗꯤꯄꯥꯔꯠꯃꯦꯟꯗ ꯑꯣꯏꯔꯣ, ꯁꯤꯚꯤꯜ ꯄꯨꯂꯤꯁꯇ ꯑꯣꯏꯔꯣ, ꯂꯥꯛꯏꯅꯦꯕ꯫ ꯑꯗ ꯃꯊꯧ ꯇꯥꯕꯒꯤꯅꯦꯕ ꯍꯧꯖꯤꯛ TNIRBꯒꯤ 2018ꯒꯤ ꯗꯤꯁꯦꯝꯕꯔꯗ, ꯗꯤꯁꯦꯝꯕꯔ 11ꯗ ꯅꯣꯇꯤꯐꯤꯀꯦꯁꯟ ꯊꯣꯛꯈꯤꯕ꯫ ꯅꯣꯇꯤꯐꯤꯀꯦꯁꯟ ꯊꯣꯛꯑꯒ 19ꯒꯤ ꯖꯅꯋꯥꯔꯤꯗꯒꯤ ꯔꯤꯀ꯭ꯔꯨꯠꯃꯦꯟ ꯍꯧꯈꯤꯕ ꯄꯣꯠꯇꯨ, ꯈꯨꯗꯝ ꯑꯣꯏꯅ ꯃꯊꯧ ꯇꯥꯏꯅ ꯇꯧꯕꯅꯦꯕ꯫ ꯃꯊꯧ ꯇꯥꯗꯕꯗꯤ ꯂꯧꯔꯣꯏꯗꯅ꯫ ꯍꯥꯏꯗꯤ ꯃꯗꯨꯗ ꯐꯥꯏꯅꯥꯟꯁꯤꯌꯦꯜ ꯏꯟꯚꯣꯜꯚꯃꯦꯟ ꯑꯃ ꯂꯩꯗꯣꯏꯅꯤ꯫ ꯍꯥꯏꯗꯤ ꯔꯦꯁꯟ ꯃꯅꯤ ꯄꯤꯗꯣꯏꯅꯤ, ꯇꯣꯂꯣꯞ ꯄꯤꯗꯣꯏꯅꯤ, ꯌꯨꯅꯤꯐꯣꯔꯝ, ꯏꯆ ꯑꯦꯟ ꯑꯦꯕ꯭ꯔꯤ ꯃꯣꯏ ꯔꯥꯏꯐꯜꯃꯦꯟ ꯑꯃ ꯑꯣꯏꯕꯒꯤ, ꯁꯦꯀ꯭ꯌꯨꯔꯤꯇꯤ ꯄꯔꯁꯅꯦꯜ ꯑꯃ ꯑꯣꯏꯕꯒꯤ ꯄꯤꯗꯣꯏꯅꯤ꯫ ꯃꯊꯧ ꯇꯥꯕꯗꯤ ꯂꯧꯔꯤꯅꯦꯕ꯫ 10ꯁꯨ 11ꯁꯨ꯫ ꯑꯗꯩ ꯍꯧꯖꯤꯛ ꯏꯝꯄꯦꯛꯇ ꯊꯝꯕꯤꯔꯤꯕ ꯑꯩꯈꯣꯏꯒꯤ ꯑꯦꯖꯨꯀꯦꯁꯟ ꯗꯤꯄꯥꯔꯠꯃꯦꯟ, ꯑꯗꯒꯤ ꯑꯩꯈꯣꯏꯒꯤ PHED꯫ PHED, ꯃꯤꯗꯤꯌꯥꯒꯁꯨ ꯍꯛꯆꯤꯟꯅ ꯃꯔꯤ ꯂꯩꯅꯔꯤꯕ DIPRꯒꯤ ꯂꯩꯔꯤꯕ, ꯑꯗꯒꯤ MSPDCLꯒꯤ꯫ ꯑꯗ ꯑꯩꯈꯣꯏꯒꯤꯗꯤ ꯉꯁꯥꯏꯒꯤ ꯑꯩꯈꯣꯏꯒꯤ ꯁ꯭ꯇꯦꯠꯁꯤꯒꯤꯗꯤ ꯍꯧꯖꯤꯛ ꯂꯩꯔꯤꯕ ꯒꯚꯔꯟꯃꯦꯟꯁꯤꯅꯕꯨꯗꯤ ꯑꯩꯈꯣꯏꯒꯤ ꯃꯦꯔꯤꯠ ꯕꯦꯁꯤꯁꯇ ꯂꯧꯔꯅꯤ, ꯑꯗꯒꯤ ꯀꯔꯞꯁꯟ ꯐ꯭ꯔꯤ ꯀꯥꯏꯅ ꯍꯥꯏꯕꯨꯗꯤ ꯍꯥꯏꯔꯦꯀꯣ꯫ ꯍꯧꯖꯤꯛꯇ ꯍꯥꯏꯕꯩ ꯋꯥꯅꯤ ꯑꯗꯨꯁꯨ꯫ ꯍꯧꯖꯤꯛꯇ ꯍꯥꯏꯕꯩ ꯋꯥꯅꯤ, ꯃꯃꯥꯡꯒꯤ ꯒꯚꯔꯟꯃꯦꯟꯅꯁꯨ ꯍꯥꯏ, ꯍꯥꯏꯕꯗꯤ, ꯑꯗꯣ ꯃꯃꯥꯡꯒꯤ ꯒꯚꯔꯟꯃꯦꯟꯅ ꯍꯥꯏꯕꯗꯨ ꯊꯕꯛ ꯑꯣꯏꯅ ꯑꯩꯈꯣꯏ ꯕꯣꯜ ꯑꯣꯏꯕ, ꯁꯪ ꯁꯪ ꯂꯥꯎꯅ ꯃꯤꯠꯅ ꯎꯕ ꯑꯗꯨꯒꯨꯝꯕ ꯄꯣꯠ ꯂꯩꯈꯤꯗꯦꯅ ꯑꯩꯈꯣꯏ ꯂꯧꯏ꯫ ꯑꯗꯨꯒ ꯍꯧꯖꯤꯛꯄꯨꯗꯤ ꯍꯥꯏꯔꯦ, ꯍꯧꯖꯤꯛ ꯍꯥꯏꯖꯕꯩ ꯋꯥꯅꯤ, ꯑꯗꯣ ꯍꯧꯖꯤꯛꯀꯤ ꯍꯥꯏꯔꯤꯕ ꯃꯌꯥꯝꯁꯤꯗꯤ ꯍꯥꯏꯗ꯭ꯔꯤꯉꯩ ꯃꯃꯥꯡꯒꯤ ꯉꯥꯛꯇꯅꯦꯕ꯫ ꯍꯥꯏꯗ꯭ꯔꯤꯉꯩ 2018ꯒꯤ, 19ꯒꯤ, ꯑꯗꯒꯤ 21ꯒꯤ ꯉꯥꯛꯇꯅꯤ ꯍꯥꯏꯔꯤꯕꯀꯣ꯫ ꯍꯥꯏꯗꯤ 12 ꯑꯦꯁꯦꯝꯕ꯭ꯂꯤꯒꯤ ꯃꯃꯥꯡꯒꯤ ꯂꯩꯕ ꯉꯥꯛꯇꯅꯤ꯫ ꯑꯗꯨꯗ ꯃꯃꯥꯡꯒꯤ ꯇꯔꯝꯒꯤ ꯉꯥꯛꯇꯅꯤ ꯍꯥꯏꯇꯥꯔꯦ꯫ ꯃꯃꯥꯡꯒꯤ ꯇꯔꯝꯒꯤ ꯉꯥꯛꯇꯅꯤ꯫ ꯑꯗꯨꯒ ꯃꯗꯨꯗ ꯑꯩꯈꯣꯏꯒꯤ CF&PDꯒꯤ ꯄꯣꯠ ꯑꯃꯁꯨ ꯌꯥꯎꯕꯅꯤ꯫ ꯍꯥꯏ ꯀꯣꯔꯠ ꯑꯣꯐ ꯃꯅꯤꯄꯨꯔꯗ ꯆꯠꯂꯨꯕꯗꯒꯤ ꯍꯥꯏ ꯀꯣꯔꯠꯅ ꯍꯥꯏꯗꯣꯛꯑꯣꯅ ꯃꯣꯏꯁꯤ ꯃꯇꯝ ꯑꯃ ꯄꯤꯔꯒ ꯑꯃꯨꯛ ꯍꯟꯅ ꯃꯣꯏꯁꯤ ꯍꯥꯏꯁꯤ ꯑꯦꯄꯣꯏꯟꯠꯃꯦꯟ ꯄꯤꯔꯕ, ꯊꯕꯛ ꯀꯥꯍꯜꯂꯨꯔꯕ, ꯊꯥ 2-3 ꯇꯣꯂꯣꯞꯄꯨ ꯄꯤꯔꯨꯔꯕ, ꯑꯗꯨꯒ ꯅꯣꯏꯒꯤ ꯔꯤꯀ꯭ꯔꯨꯠꯃꯦꯟꯗꯨ ꯆꯠꯅꯔꯔꯣꯏꯅ ꯀꯛꯊꯠꯂꯛꯄ꯫ CF&PDꯒꯤ ꯃꯃꯥꯡꯒꯤꯗ꯫ ꯑꯗꯨꯒꯤ ꯄꯣꯠ ꯐꯥꯎꯗ ꯉꯔꯥꯡ ꯅꯍꯥꯟꯗ ꯍꯥꯏ ꯀꯣꯔꯠ ꯑꯣꯐ ꯃꯅꯤꯄꯨꯔꯅ ꯃꯣꯏꯁꯤ ꯑꯃꯨꯛ ꯍꯟꯅ they will be reinstated within such and such ꯍꯥꯏꯅ ꯇꯧꯕꯒꯤ ꯄꯣꯠ ꯂꯩꯕꯅꯦꯕ꯫ ꯑꯗꯨꯅ ꯑꯩꯅ ꯂꯥꯛꯆꯅꯤꯡꯉꯤ ꯄꯣꯏꯟꯗꯤ, ꯃꯅꯤꯄꯨꯔꯒꯤꯁꯤ ꯗꯤꯄꯥꯔꯠꯃꯦꯟꯁꯨ ꯌꯥꯝ ꯌꯥꯝꯕ ꯅꯠꯇꯦ, ꯗꯤꯄꯥꯔꯠꯃꯦꯟ 70-80ꯃꯨꯛ ꯂꯩꯕꯅꯤ꯫ ꯑꯗ ꯔꯤꯀ꯭ꯔꯨꯠꯃꯦꯟꯁꯦ ꯑꯩꯈꯣꯏ ꯃꯅꯤꯄꯨꯔꯗꯗꯤ ꯍꯧꯖꯤꯛꯀꯤꯗꯤ ꯈꯪꯗꯦ, ꯑꯗꯨꯒ ꯑꯩꯈꯣꯏ ꯃꯅꯤꯄꯨꯔꯗꯗꯤ ꯔꯤꯀ꯭ꯔꯨꯠꯃꯦꯟꯁꯤ ꯁꯣꯏ ꯆꯥꯕꯅꯦ꯫ ꯑꯩꯈꯣꯏꯒꯤ ꯉꯥꯒꯤ ꯐꯥꯔꯝꯗ ꯂꯣꯡ ꯈꯣꯟꯕꯒꯨꯝꯕꯅꯦꯕ꯫ ꯔꯤꯀ꯭ꯔꯨꯠꯃꯦꯟ ꯍꯦꯛ ꯍꯦꯛ ꯂꯥꯛꯄꯁꯤꯗ ꯑꯩꯈꯣꯏ ꯄꯥꯠ ꯆꯥꯕ ꯁꯣꯏ ꯆꯥꯕꯒꯤ, ꯑꯩꯈꯣꯏꯒꯤ ꯄꯨꯈ꯭ꯔꯤꯗ ꯅꯨꯄꯥ ꯏꯟ ꯈꯣꯟꯕꯒꯨꯝꯕꯅꯦꯕ꯫ ꯍꯌꯦꯡ ꯃꯗꯨ ꯌꯥꯝ ꯂꯛꯀꯗꯧꯕ꯫ ꯃꯗꯨꯅ ꯃꯔꯝ ꯑꯣꯏꯗꯅ, ꯅꯠꯇ꯭ꯔꯒꯗꯤ ꯑꯩꯈꯣꯏꯅ ꯍꯪꯅꯤꯡꯉꯤꯁꯦ, 2018ꯗ ꯃꯊꯧ ꯇꯥꯏꯅ ꯂꯧꯈꯤꯕ 10, 11 IRBꯁꯦ, ꯃꯁꯤ 2022ꯗ꯫ 2022 ꯐꯥꯎ ꯅꯝꯁꯤꯜꯂꯒ ꯊꯝꯃꯤꯁꯤ ꯖꯨꯟꯗ ꯀꯩꯒꯤꯅꯣ? ꯍꯥꯏꯗꯣꯛꯀꯅꯤ ꯍꯥꯏꯕꯅꯦ ꯑꯗꯨꯁꯨ꯫ 2022 ꯐꯥꯎ ꯅꯝꯁꯤꯜꯂꯒ ꯊꯝꯃꯤꯁꯤ ꯀꯩꯒꯤꯅꯣꯕ? ꯑꯗꯣ ꯂꯧꯕ ꯃꯇꯝꯗꯗꯤ ꯌꯥꯝ ꯃꯥꯟꯈꯤ, ꯔꯥꯖ꯫ ꯌꯥꯝ ꯃꯥꯟꯈꯤꯗꯤ ꯑꯩꯈꯣꯏꯒꯤ CCTV ꯀꯦꯃꯦꯔꯥꯒ ꯇꯧꯗꯅ, ꯚꯤꯗꯤꯑꯣ ꯀꯚꯔꯦꯖ ꯇꯧꯗꯅ, ꯉꯁꯥꯏꯒꯤ ꯃꯣꯏꯒꯤ ꯑꯋꯥꯡꯕ ꯑꯣꯟꯕꯗ, ꯑꯗꯒꯤ ꯐꯤꯖꯤꯀꯦꯜ ꯏꯐꯤꯁꯤꯌꯦꯟꯁꯤ ꯇꯦꯁꯇ ꯌꯥꯝ ꯃꯥꯟꯈꯤ꯫ ꯑꯗꯣ ꯑꯩꯈꯣꯏꯒꯤ ꯕꯣꯝꯅ ꯍꯧꯔꯒ ꯄꯣꯛꯂꯥꯎꯕꯤꯅ ꯂꯣꯏꯁꯤꯟꯕꯒꯤ ꯐꯤꯕꯝꯗ ꯍꯥꯏꯗꯣꯛꯇꯕꯩ ꯋꯥꯅꯦꯕ꯫ ꯑꯇꯣꯞꯄ ꯗꯤꯄꯥꯔꯠꯃꯦꯟꯁꯨ ꯃꯌꯥꯝ ꯂꯩꯔꯤꯑꯕ꯫ ꯑꯗꯣ ꯑꯩꯈꯣꯏꯒꯤꯗꯤ ꯃꯁꯤ ꯁꯣꯏ ꯆꯥꯕꯅꯤ꯫ ꯀꯩꯅꯣ ꯍꯥꯏꯔꯀꯥꯟꯗ, ꯃꯁꯤꯒꯤ ꯆꯞ ꯆꯥꯕ ꯈꯨꯗꯝ ꯍꯥꯏꯕꯨ 2013ꯒꯤ ꯁꯤꯚꯤꯜ ꯄꯨꯂꯤꯁꯀꯤ ꯀꯣꯟꯁꯇꯦꯕꯜ ꯃꯦꯜ, ꯃꯦꯜ ꯁꯤꯚꯤꯜ ꯄꯨꯂꯤꯁ ꯀꯣꯟꯁꯇꯦꯕꯜ ꯂꯧꯕꯒꯤ ꯋꯥꯊꯣꯛ ꯀꯃꯥꯏꯅ ꯇꯧꯈꯤꯒꯦꯕ? ꯂꯩꯕꯥꯛ ꯋꯥꯊꯣꯛ ꯑꯣꯏꯗꯅ ꯍꯥꯏ ꯀꯣꯔꯠ ꯌꯧꯅꯗꯅ, ꯀꯛꯊꯠꯅꯗꯅ, ꯃꯁꯤ ꯏꯟꯀ꯭ꯋꯥꯔꯤ ꯇꯧꯅꯗꯅ, ꯑꯗꯨ ꯍꯥꯞꯆꯤꯜꯂꯝꯃꯦ, ꯑꯗꯨ ꯌꯦꯡꯁꯦ꯫ ꯑꯗꯩ ꯍꯧꯖꯤꯛ ꯑꯩꯈꯣꯏꯒꯤ ꯁ꯭ꯇꯥꯐ ꯁꯦꯂꯦꯛꯁꯟ ꯀꯃꯤꯁꯟꯒꯨꯝꯕ ꯑꯃ ꯑꯩꯈꯣꯏ ꯔꯥꯖ꯭ꯌ SSB ꯑꯃ꯫ ꯌꯦꯁ, ꯌꯦꯁ, ꯑꯗꯨꯝꯕ ꯑꯃ ꯁ꯭ꯇꯥꯐ ꯁꯦꯂꯦꯛꯁꯟ ꯕꯣꯔꯗ ꯄꯟꯕꯤꯕꯗꯣ꯫ ꯑꯃ꯫ ꯃꯗꯨꯗꯒꯤ ꯍꯦꯟꯅ ꯄꯋꯥꯔ ꯂꯩꯕꯅꯤ ꯑꯩꯈꯣꯏꯒꯤ ꯃꯅꯤꯄꯨꯔ ꯄꯕ꯭ꯂꯤꯛ ꯁꯥꯔꯚꯤꯁ ꯀꯃꯤꯁꯟꯁꯦ꯫ ꯍꯣꯏ, ꯑꯗꯨꯃꯛ ꯂꯩꯇ꯭ꯔꯒꯁꯨ ꯑꯗꯨꯒꯨꯝꯕ, ꯑꯗꯨ ꯁ꯭ꯇꯦꯠ ꯑꯃꯒꯤ ꯂꯩꯐꯝ ꯊꯣꯛꯄ ꯂꯩꯗꯅꯀꯣ꯫ ꯃꯁꯤꯃꯛꯇꯗ Manipur Civil Services Combined Competitive Examination 2016. ꯃꯦꯟ ꯑꯦꯛꯖꯥꯝ 2016ꯒꯤ ꯑꯗꯨꯗ ꯇꯧꯈ꯭ꯔꯤꯕ ꯄꯣꯠꯇꯣ ꯑꯃꯨꯛ ꯌꯦꯡꯉꯨ꯫ ꯔꯥꯏꯠ꯫ ꯃꯗꯨꯗꯒꯤ ꯔꯤꯀꯃꯦꯟ ꯇꯧꯔꯛꯄ, ꯄꯥꯁ ꯇꯧꯔꯛꯄꯁꯤꯡꯗꯨꯅ SDC, SDO, MPS, ꯑꯗꯒꯤ MCS ꯑꯣꯏꯔꯛꯀꯗꯧꯅꯦꯕ꯫ ꯃꯗꯨꯗ ꯇꯧꯈ꯭ꯔꯤꯗꯨ ꯃꯥꯔꯛ ꯄꯤꯔꯣꯏꯗꯕꯗ ꯄꯤꯁꯜꯂꯝꯕ, ꯁꯤꯒꯅꯦꯆꯔ ꯌꯥꯎꯔꯝꯗꯕ, ꯑꯗꯒꯤ ꯀꯣꯏꯁꯟ ꯃꯉꯥ ꯍꯪꯕꯗ ꯃꯉꯥ ꯄꯤꯔꯒ ꯑꯍꯨꯝ ꯍꯪꯕꯗ ꯇꯤꯛ ꯑꯍꯨꯝ ꯈꯨꯝꯃꯨ ꯍꯥꯏꯗꯨꯗ ꯃꯉꯥ ꯑꯃꯨꯛ ꯈꯨꯝꯖꯤꯟꯕ, ꯃꯥꯔꯛꯁꯨ ꯑꯗꯨꯝ ꯃꯉꯥꯃꯨꯛ ꯄꯤꯁꯟꯕ, ꯑꯗꯒꯤ ꯑꯦꯛꯖꯥꯃꯤꯅꯔꯒꯤ ꯁꯣ ꯌꯥꯎꯔꯝꯗꯕ, ꯑꯗꯒꯤ ꯑꯩꯈꯣꯏ ꯏꯟꯚꯤꯖꯤꯂꯦꯇꯔꯒꯤ ꯁꯣ ꯌꯥꯎꯔꯝꯗꯕ ꯂꯩꯔꯤꯗꯨꯅꯦꯕ꯫ ꯑꯗꯨꯅꯕꯨ ꯍꯧꯖꯤꯛ ꯍꯧꯖꯤꯛ ꯑꯃꯨꯛ ꯄꯥꯡꯊꯣꯛꯀꯗꯧꯒꯤ, ꯁꯨꯄ꯭ꯔꯤꯝ ꯀꯣꯔꯠ ꯌꯧꯅꯔꯨꯀꯥꯟꯗ ꯍꯌꯦꯡ ꯍꯪꯆꯤꯠ ꯄꯥꯡꯊꯣꯛꯀꯗꯧꯒꯤ, ꯌꯦꯁ, ꯃꯇꯝ ꯂꯦꯞꯅꯗꯅ ꯇꯧꯅꯔꯤꯁꯤꯅꯦꯕ꯫ ꯑꯗꯨꯅ ꯑꯩꯈꯣꯏꯒꯤꯗꯤ ꯃꯁꯤ ꯍꯧꯖꯤꯛ ꯍꯣꯏ, ꯔꯥꯖ ꯑꯣꯏꯔꯛꯄꯗꯤ ꯑꯣꯏꯁꯅꯨ꯫ ꯍꯧꯖꯤꯛꯇꯤ ꯂꯩꯔꯤꯕ ꯒꯚꯔꯟꯃꯦꯟ, ꯑꯅꯧꯕ, ꯈ꯭ꯋꯥꯏꯗꯒꯤ ꯅꯧꯕ ꯒꯚꯔꯟꯃꯦꯟꯁꯤꯅꯁꯨ ꯁꯤꯇꯤꯖꯦꯟ ꯁꯦꯟꯇ꯭ꯔꯤꯛ ꯒꯚꯔꯟꯃꯦꯟꯒ ꯍꯥꯏꯔꯕꯅꯦ꯫ ꯃꯣꯏꯒꯤ ꯆꯤꯟꯗ ꯁꯤꯇꯤꯖꯦꯟ ꯁꯦꯟꯇ꯭ꯔꯤꯛ ꯒꯚꯔꯟꯃꯦꯟꯒ ꯍꯥꯏꯔꯕꯅꯦꯕ꯫ ꯍꯥꯏꯕꯒꯤ ꯃꯇꯨꯡ ꯏꯟꯅ, a man who keeps his word, ꯍꯥꯏꯗꯣꯛꯈꯤꯕ ꯋꯥ ꯉꯥꯛꯅ ꯆꯠꯄꯗꯣ, ꯔꯥꯏꯠ, ꯃꯗꯨ ꯑꯣꯏꯕꯤꯌꯨ꯫ ꯑꯗꯨꯒ ꯍꯧꯈꯤꯕꯁꯤꯡꯁꯤꯗꯤ ꯂꯣꯏꯅ ꯂꯣꯏꯁꯤꯟꯕꯤꯕ ꯌꯥꯔꯦ꯫ ꯍꯧꯈꯤꯕꯁꯤꯡꯁꯤꯗꯤꯅꯦ, ꯍꯧꯈꯤꯕꯁꯤꯡꯁꯤꯗꯤ ꯑꯩꯈꯣꯏꯒꯤ ꯑꯄꯠꯄꯒꯤ ꯃꯍꯨꯠ ꯑꯄꯨꯝꯕꯅ ꯁꯤꯟꯕꯗꯣ, ꯑꯗꯨꯅꯤ ꯂꯩꯈ꯭ꯔꯤ ꯃꯌꯥꯝꯁꯦ꯫ ꯑꯄꯠꯄꯒꯤ ꯄꯠꯂꯦꯟ ꯂꯧꯊꯣꯛꯄ, ꯑꯗꯣ ꯑꯄꯨꯝꯕ ꯑꯃꯅ ꯁꯤꯟꯖꯤꯟꯕ꯫ ꯑꯗꯨꯒꯤ ꯄꯣꯠꯅꯤ ꯂꯩꯈ꯭ꯔꯤꯁꯦ꯫ ꯑꯗꯣ ꯃꯊꯧ ꯇꯥꯔꯦꯅ, 10, 11ꯗ ꯃꯊꯧ ꯇꯥꯔꯦꯅ ꯂꯧꯈꯤꯕ ꯗꯤꯄꯥꯔꯠꯃꯦꯟ ꯃꯌꯥꯝꯒꯤ ꯀꯧꯈꯤꯕ ꯁ꯭ꯇꯥꯐ ꯃꯌꯥꯝꯗꯣ ꯍꯧꯖꯤꯛꯐꯥꯎ ꯍꯥꯏꯗꯣꯛꯇ꯭ꯔꯤꯁꯤꯕꯨ ꯃꯇꯝꯗꯨꯗ ꯃꯊꯧ ꯇꯥꯈꯤꯕꯗꯨ ꯐꯈ꯭ꯔꯕ ꯖꯥꯠꯂꯥ ꯍꯥꯏꯕ? ꯃꯦꯟꯁꯤꯟꯈ꯭ꯔꯕ ꯖꯥꯠꯂꯥ? ꯂꯧꯗ꯭ꯔꯁꯨ ꯍꯥꯡꯅ ꯍꯥꯡꯅ ꯑꯗꯨꯝ ꯊꯝꯕꯁꯨ ꯌꯥꯔꯕ ꯖꯥꯠꯂꯥ? ꯍꯥꯡꯅ ꯍꯥꯡꯅ ꯊꯝꯕꯁꯨ ꯑꯗꯨꯝ ꯌꯥꯕ ꯖꯥꯠꯂꯥ? ꯑꯗꯨ ꯑꯣꯏꯔꯒꯗꯤ ꯗꯤꯄꯥꯔꯠꯃꯦꯟ ꯃꯌꯥꯝ ꯑꯃꯒꯤ ꯑꯍꯥꯡꯕ ꯃꯌꯥꯝ ꯑꯃ ꯂꯧꯕꯒꯤ ꯔꯤꯀ꯭ꯔꯨꯠꯃꯦꯟ ꯄ꯭ꯔꯣꯁꯦꯁꯁꯤ ꯂꯣꯏꯁꯤꯟꯗꯅ ꯂꯩꯕꯗꯣ, ꯃꯗꯨꯅꯗꯤ ꯂꯩꯉꯥꯛꯁꯤꯅ ꯗꯤꯄꯥꯔꯠꯃꯦꯟꯁꯤꯡꯗꯨꯅ ꯃꯤꯌꯥꯝꯒꯤꯅꯦꯅ ꯇꯧꯗꯣꯔꯤꯕ ꯊꯕꯛꯁꯤꯡꯗꯨꯗ ꯀꯌꯥꯝ ꯌꯥꯝꯅ ꯃꯉꯝ ꯁꯥꯅ ꯇꯧꯕ ꯉꯝꯗꯣꯏꯅꯣ? ꯉꯝꯒꯗꯒꯦ? ꯌꯦꯁ꯫ ꯑꯗꯨꯅꯤ꯫ ꯑꯗꯨꯕꯨ ꯄꯨꯝꯅꯃꯛꯁꯤꯒꯤ ꯁꯨꯞꯆꯜꯂꯛꯄꯗ ꯔꯤꯀ꯭ꯔꯨꯠꯃꯦꯟ ꯄ꯭ꯔꯣꯁꯦꯁꯁꯦ ꯃꯅꯤꯄꯨꯔꯗꯗꯤ ꯄꯥꯠ ꯆꯥꯕꯅꯤ, ꯁꯣꯏ ꯆꯥꯕꯅꯤ, ꯄꯨꯈ꯭ꯔꯤꯗ ꯅꯨꯄꯥ ꯏꯟ ꯈꯣꯟꯕ ꯂꯪꯕ ꯑꯗꯨꯒꯤ ꯄꯣꯠꯅꯤ꯫ ꯑꯩꯈꯣꯏ ꯍꯨꯌꯦꯟ ꯂꯥꯟꯄꯥꯎꯗ ꯉꯁꯤ ꯅꯣꯡ ꯅꯤꯅꯤ ꯃꯃꯥꯡꯗ ꯀꯛꯆꯤꯡꯒꯤ ꯅꯨꯄꯥ ꯑꯃꯈꯛꯀꯤ ꯑꯩꯈꯣꯏ ꯏꯟꯇꯔꯚ꯭ꯌꯨ ꯑꯃ ꯐꯣꯡꯖꯩ꯫ ꯃꯥ ꯃꯁꯥꯃꯛ ꯁꯅꯥ ꯁꯨꯕꯅꯤ, ꯁꯅꯥ ꯁꯨꯅ ꯁꯨꯅ ꯃꯥꯅ ꯇꯧꯔꯝꯃꯤꯁꯤ ꯃꯄꯥꯟ ꯂꯝꯗꯒꯤ ꯁꯦꯝ ꯄꯥꯝꯕꯤ, ꯁꯦꯝ ꯆꯥꯔ 2000 ꯆꯦꯜꯂꯒ ꯃꯥ ꯊꯥꯏ꯫ ꯍꯧꯖꯤꯛ ꯃꯥꯒꯤ ꯁꯦꯝꯁꯤ ꯄꯥꯝꯕꯤ ꯑꯃꯗ ꯁꯦꯝ 30ꯗꯒꯤꯅ 200 ꯐꯥꯎ ꯄꯥꯟꯕ ꯍꯧꯔꯦ꯫ ꯑꯗ ꯃꯥꯅ ꯌꯥꯝ ꯐꯖꯕ ꯀꯃꯦꯟ ꯑꯃ ꯍꯥꯏꯔꯛꯏ, "ꯂꯩꯉꯥꯛꯀꯤ ꯊꯕꯛ ꯐꯪꯅꯕꯒꯤꯗꯃꯛꯇ ꯃꯔꯨꯞ ꯃꯄꯥꯡ ꯏꯆꯤꯟ ꯏꯅꯥꯎ ꯃꯌꯥꯝ ꯂꯧ ꯏꯪꯈꯣꯜ ꯌꯣꯟꯕ ꯇꯣꯛꯄꯤꯔꯣ, ꯁꯨꯝꯕ ꯊꯕꯛ ꯇꯧꯁꯤ, ꯁꯤ ꯄꯩꯁꯥ ꯑꯩꯒꯤ ꯐꯪꯅꯤ꯫ ꯁꯦꯝ ꯄꯥꯟꯕ ꯍꯧꯔꯦ, ꯆꯍꯤ 2ꯗ꯫ ꯁꯦꯝ ꯄꯥꯟꯕ ꯍꯧꯔꯦ꯫ ꯑꯗ ꯄꯩꯁꯥ ꯐꯪꯉꯗꯤ ꯆꯞ ꯃꯥꯟꯅꯕ ꯅꯠꯇ꯭ꯔꯥ?" ꯍꯥꯏꯅ ꯃꯥꯅ ꯍꯥꯏꯕ ꯑꯃ ꯂꯩ꯫ ꯃꯥꯅ ꯍꯥꯏꯕ ꯍꯥꯏꯁꯦ, ꯃꯥꯁꯤ ꯃꯤꯌꯥꯝꯅꯤ, ꯃꯤꯌꯥꯝꯅ ꯈꯪꯕꯅꯤ꯫ ꯃꯤꯌꯥꯝꯗꯣ ꯀꯥꯏꯗ ꯂꯩꯕꯅꯣ? ꯃꯅꯤꯄꯨꯔꯒꯤ ꯃꯅꯨꯡꯗ ꯂꯩꯕꯅꯤ꯫ ꯑꯗꯨꯅ ꯑꯄꯠꯄꯒꯤ ꯃꯍꯨꯠꯇ ꯑꯄꯨꯝꯕꯅ ꯁꯤꯟꯕꯗꯨ ꯇꯣꯛꯄꯤꯔꯣ, ꯁꯣꯏ ꯆꯥꯕꯒꯤ ꯊꯕꯛ ꯇꯣꯛꯄꯤꯔꯣ꯫ ꯍꯧꯖꯤꯛ ꯑꯗꯨꯅ ꯔꯤꯀ꯭ꯔꯨꯠꯃꯦꯟꯗ ꯃꯦꯔꯤꯠꯇ ꯂꯧꯔꯅꯤ, ꯑꯗꯒꯤ ꯁꯦꯟꯖꯥ ꯊꯨꯝꯖꯥ ꯇꯧꯔꯔꯣꯏ ꯍꯥꯏꯕꯗꯣ, ꯑꯗꯨꯁꯨ ꯊꯕꯛꯅ ꯎꯠꯄꯤꯔꯣ꯫ ꯑꯣꯀꯦ, ꯊꯕꯛꯅ ꯎꯠꯄꯤꯔꯣ꯫ ꯑꯗꯨꯒ 2017ꯗꯒꯤꯅ 2022 ꯐꯥꯎꯗ ꯂꯩꯈꯤꯕ ꯑꯩꯈꯣꯏꯒꯤ BJPꯅ ꯂꯨꯆꯤꯡꯕ ꯂꯩꯉꯥꯛ ꯍꯥꯏꯕ ꯇꯥꯔꯦ, BJP 1.0ꯒꯤ ꯃꯇꯝꯗ ꯂꯧꯈꯤꯕ ꯔꯤꯀ꯭ꯔꯨꯠꯃꯦꯟ ꯉꯥꯛꯇꯅꯤ ꯍꯥꯏꯕ ꯇꯥꯔꯦ꯫ ꯃꯁꯤ ꯃꯗꯨꯒꯤ ꯇꯔꯝ ꯃꯅꯨꯡꯗꯨꯗ ꯍꯥꯏꯗꯣꯛꯄ ꯉꯝꯈꯤꯗ꯭ꯔꯦ꯫ ꯄ꯭ꯔꯣꯕꯦꯕ꯭ꯂꯤ ꯀꯣꯚꯤꯗ-19ꯒꯤ ꯋꯥꯐꯝꯁꯦ ꯑꯗꯨꯝ ꯄꯜꯂꯛꯀꯅꯤ ꯍꯥꯏꯕ ꯇꯥꯔꯦ꯫ ꯀꯣꯚꯤꯗ-19ꯅ ꯃꯔꯛꯁꯤꯗ ꯈꯔꯗꯤ ꯌꯦꯞꯈ꯭ꯔꯦ꯫ ꯑꯗꯨꯕꯨ ꯉꯁꯥꯏ ꯑꯩꯈꯣꯏ ꯑꯣꯖꯥ ꯁꯣꯅꯥꯃꯅꯤꯁꯨ ꯊꯝꯕꯤꯈ꯭ꯔꯦ, ꯁꯤꯗꯤ ꯀꯣꯚꯤꯗ-19ꯒꯤ ꯋꯥꯔꯤ ꯅꯠꯇꯦ, ꯋꯤꯗꯤꯟ 2 ꯗꯦꯖꯇ ꯍꯥꯏꯗꯣꯛꯀꯦ ꯍꯥꯏꯔꯗꯤ ꯍꯥꯏꯗꯣꯛꯄ ꯑꯗꯨꯝ ꯌꯥꯕ ꯉꯥꯛꯇꯅꯤ꯫ ꯃꯗꯨꯒꯤꯗꯃꯛꯇ will ꯑꯃ, ꯄ꯭ꯔꯥꯏꯌꯣꯔꯤꯇꯤ ꯑꯃ, ꯁꯤ ꯍꯥꯏꯗꯣꯛꯇꯕ ꯌꯥꯗꯦ ꯍꯥꯏꯕꯒꯤ ꯄ꯭ꯔꯥꯏꯌꯣꯔꯤꯇꯤ ꯑꯃ ꯌꯥꯎꯗꯕꯅꯤꯅ, ꯑꯦꯅꯤ ꯇꯥꯏꯝ ꯃꯨꯟꯅ ꯌꯦꯡꯁꯤꯜꯂꯒ ꯍꯥꯏꯗꯣꯛꯁꯤ ꯍꯥꯏꯕꯒꯤ ꯋꯥꯈꯜꯂꯣꯟ ꯑꯃ꯫ ꯊꯥꯈ꯭ꯔꯤꯕ ꯃꯤꯁꯤꯡꯗꯣ ꯔꯤꯖꯜ ꯈꯪꯗꯣꯛꯄ꯫ ꯌꯦꯁ꯫ ꯃꯁꯤ ꯃꯣꯏ ꯐꯟꯗꯥꯃꯦꯟꯇꯦꯜ ꯈꯜꯂꯛꯇ꯭ꯔꯒꯁꯨ, ꯊꯕꯛ ꯈꯜꯂꯛꯇ꯭ꯔꯁꯨ ꯌꯥꯏ, ꯑꯗꯨꯕꯨ ꯑꯩ ꯈꯜꯂꯛꯇ꯭ꯔꯦ ꯅꯠꯇ꯭ꯔꯒ ꯈꯜꯂꯛꯑꯦ ꯍꯥꯏꯕꯗꯨꯒꯤ ꯀꯟꯐꯔꯃꯦꯁꯟ ꯑꯃ ꯃꯈꯣꯏꯗ ꯄꯤꯕꯤꯕ ꯍꯥꯏꯕꯁꯦ ꯃꯥꯒꯤ ꯔꯥꯏꯠ ꯇꯨ ꯏꯟꯐꯣꯔꯃꯦꯁꯟꯅꯤ ꯍꯥꯏꯕ ꯇꯥꯔꯦ꯫ ꯃꯥꯅꯤ, ꯌꯦꯁ꯫ ꯌꯥꯝ ꯆꯥꯎꯕ ꯔꯥꯏꯠ ꯍꯥꯏꯕ ꯇꯥꯔꯦ, ꯔꯥꯏꯠ ꯑꯃ ꯆꯥꯎꯅ for the last 3 to 4 yearsꯁꯦ ꯃꯠꯂꯒ ꯑꯗꯨꯝ ꯂꯩꯕꯤꯔꯦ꯫ ꯑꯣꯖꯥ ꯖꯣꯏꯀꯨꯃꯥꯔ, MPSC ꯂꯩ, MPSCꯗꯁꯨ ꯍꯥꯏꯔꯤꯕ, ꯍꯥꯏꯗꯤ ꯃꯥꯜꯄ꯭ꯔꯦꯛꯇꯤꯁ ꯂꯩꯔꯝꯕꯒꯤ ꯋꯥꯐꯝ ꯂꯩꯔꯦ, ꯑꯗꯨꯕꯨ SSB ꯑꯃ ꯂꯥꯛꯇꯥꯔꯒꯗꯤ ꯍꯧꯖꯤꯛ ꯁꯨꯃꯥꯏꯅ ꯄꯦꯟꯗꯤꯡ ꯂꯩꯔꯤ ꯃꯌꯥꯝꯒꯁꯦ ꯋꯤꯗꯤꯟ 2 ꯗꯦꯖ, 3 ꯗꯦꯖꯇꯒ ꯂꯣꯏꯁꯤꯟꯕ ꯉꯝꯒꯗ꯭ꯔꯥ ꯍꯥꯏꯕꯒꯤ ꯋꯥꯍꯪ ꯑꯃꯗꯤ ꯑꯗꯨꯃꯛ ꯂꯩꯗꯣꯔꯤ꯫ ꯑꯗꯨꯕꯨ ꯑꯩꯈꯣꯏ ꯃꯅꯤꯄꯨꯔꯗ ꯂꯤꯁꯥꯡꯁꯤꯠꯅ ꯅꯣꯠ ꯑꯣꯟꯂꯤ BJPꯅ ꯂꯨꯆꯤꯡꯕ ꯂꯩꯉꯥꯛꯀꯤ ꯃꯇꯝ ꯈꯛ ꯅꯠꯇꯅ ꯃꯗꯨꯒꯤ ꯃꯃꯥꯡꯒꯤ ꯀꯣꯡꯒ꯭ꯔꯦꯁ ꯃꯇꯝꯒꯤ ꯃꯌꯥꯝꯅ ꯈꯪꯅꯔꯕ ꯃꯦꯔꯥꯊꯟ ꯔꯤꯀ꯭ꯔꯨꯠꯃꯦꯟ ꯍꯥꯏꯗꯅ 2013ꯒꯤ ꯀꯟꯁꯇꯦꯕꯜ ꯂꯧꯕꯒꯤꯗꯣ 2018ꯗ ꯑꯅꯧꯕ ꯂꯩꯉꯥꯛ ꯂꯥꯛꯀꯥꯟꯗ ꯍꯥꯏꯗꯣꯛꯈꯤ ꯍꯥꯏꯇꯥꯔꯦ꯫ ꯌꯥꯝ ꯁꯥꯡꯅ ꯃꯇꯝ ꯆꯪꯈꯤ, ꯆꯍꯤ 5 ꯆꯪꯈꯤ꯫ ꯃꯗꯨꯒꯤ ꯐꯤꯕꯝꯗꯅ ꯍꯧꯖꯤꯛ ꯂꯥꯛꯏ ꯆꯍꯤ 3 ꯍꯦꯜꯂꯛꯄ, 4 ꯐꯥꯖꯤꯜꯂꯛꯄ ꯃꯌꯥꯝ ꯑꯃ꯫ ꯑꯗꯨꯅ ꯁꯤꯒꯤ ꯑꯅꯥꯕꯁꯤ ꯉꯁꯥꯏ ꯑꯣꯖꯥꯅꯁꯨ ꯊꯝꯕꯤꯈꯤꯕ, ꯑꯣꯖꯥꯅꯤꯃꯛꯅ ꯑꯩꯈꯣꯏ ꯃꯁꯤ ꯃꯅꯤꯄꯨꯔꯒꯤ ꯑꯣꯏꯕ ꯄꯦꯀꯨꯂꯤꯌꯔ ꯄ꯭ꯔꯣꯕ꯭ꯂꯦꯝ ꯑꯃ ꯑꯣꯏꯗꯣꯔꯤꯕ꯭ꯔꯥ, ꯃꯁꯤꯗꯒꯤ ꯑꯩꯈꯣꯏ ꯊꯣꯛꯂꯛꯄ ꯉꯝꯃꯣꯏꯗꯕꯒꯤ ꯃꯃꯤ ꯇꯥꯕꯤꯕ꯭ꯔꯥ, ꯀꯃꯥꯏꯅ ꯊꯝꯕꯤꯕ ꯌꯥꯏ? ꯌꯦꯁ, ꯃꯁꯤ ꯃꯅꯤꯄꯨꯔꯒꯤ ꯑꯣꯏꯕ ꯄꯦꯀꯨꯂꯤꯌꯔ ꯄ꯭ꯔꯣꯕ꯭ꯂꯦꯝ ꯑꯃꯅꯤ꯫ ꯃꯁꯤ ꯉꯁꯤ ꯉꯔꯥꯡꯒꯤ ꯅꯠꯇꯦ꯫ ꯀꯣꯡꯒ꯭ꯔꯦꯁ ꯍꯥꯏꯕ ꯂꯩꯇꯦ, BJP ꯍꯥꯏꯕ ꯂꯩꯇꯦ꯫ ꯑꯩꯈꯣꯏꯁꯤ ꯔꯤꯀ꯭ꯔꯨꯠꯃꯦꯟꯗ ꯍꯦꯛ ꯍꯦꯛ ꯄꯨꯊꯕ꯫ ꯖꯨꯒꯣꯠ ꯆꯥꯗꯕ ꯇꯧꯔꯤꯁꯤ ꯀꯔꯤꯅꯣ? ꯑꯩ ꯃꯁꯤꯒꯤ ꯒꯚꯔꯟꯃꯦꯟꯁꯤ ꯐꯖꯕꯤꯔꯣꯟꯗꯥꯗ ꯀꯃꯥꯏꯅ ꯆꯩꯒꯗꯕꯅꯣ ꯈꯪꯗ꯭ꯔꯦ꯫ ꯑꯗꯨꯒ ꯃꯆꯤꯟꯗꯤ ꯐꯖꯅ ꯊꯤꯔꯦ, ꯋꯥꯖꯥꯎꯗꯤ ꯐꯖꯅ ꯉꯥꯡꯉꯦ꯫ ꯁꯤ ꯑꯍꯥꯟꯕꯒꯤ ꯃꯣꯏꯒꯤ ꯇꯥꯔꯝꯗꯨꯗ ꯃꯣꯏꯅ ꯁꯦ ꯀꯣꯡꯒ꯭ꯔꯦꯁꯅ ꯁꯣꯏꯔꯝꯕ ꯃꯌꯥꯝ ꯑꯃ ꯃꯣꯏ SIT ꯃꯌꯥꯝ ꯑꯃ ꯁꯦꯝꯈꯤꯕ꯫ ꯊꯕꯛ ꯂꯧꯕꯒꯤ ꯔꯤꯀ꯭ꯔꯨꯠꯃꯦꯟꯗ ꯖꯦꯅꯤꯝꯁꯀꯤ ꯌꯥꯎꯔꯤꯕꯅꯦꯕ꯫ ꯖꯦꯅꯤꯝꯁꯀꯤꯁꯤ ꯀꯃꯥꯏꯅ ꯇꯧꯒꯦꯗ, ꯃꯁꯤꯁꯦ ꯋꯥꯔꯤꯁꯦ ꯑꯩꯅ RTI ꯊꯥꯕꯅꯤ꯫ ꯖꯦꯅꯤꯝꯁꯀꯤ 303ꯁꯦ꯫ ꯑꯩꯅ ꯍꯧꯖꯤꯛ SSB ꯁꯦꯝꯕ ꯌꯥꯔꯣꯏꯗꯤ ꯃꯟꯇ꯭ꯔꯤꯁꯤꯅ ꯃꯥꯏ ꯃꯥꯏ ꯗꯤꯄꯥꯔꯠꯃꯦꯟꯒꯤ ꯊꯕꯛ ꯂꯣꯏꯅꯃꯛ ꯂꯧꯅꯤꯡꯒꯅꯦꯕ꯫ SSBꯗ ꯃꯣꯏ ꯊꯥꯅꯤꯡꯉꯣꯏꯕ꯫ ꯃꯔꯝꯗꯨꯗꯤ ꯑꯗꯨꯝ ꯁ꯭ꯋꯥꯏꯗ ꯑꯗꯨꯝ ꯃꯌꯥꯝ ꯑꯗꯨꯝ ꯈꯪꯅꯔꯁꯤ꯫ ꯉꯁꯥꯏꯒꯤ ꯂꯨ ꯊꯨꯝꯕꯒꯤ ꯄꯣꯠ, ꯁꯣꯏ ꯆꯥꯕꯒꯤ ꯄꯣꯠꯇꯣ ꯑꯗꯨꯋꯥꯏꯗ ꯑꯗꯨꯝ ꯂꯩꯔꯕꯅꯤ꯫ ꯑꯗꯨꯅ ꯀꯩꯅꯣ, 2016ꯗ ꯀꯪꯒ꯭ꯔꯦꯁꯀꯤ ꯁꯔꯀꯥꯔꯅ ꯖꯦꯅꯤꯝꯁꯇ ꯁ꯭ꯇꯥꯐꯁꯦ ꯑꯩꯈꯣꯏꯒꯤ ꯒ꯭ꯔꯦꯗ 4ꯒꯤ ꯁ꯭ꯇꯥꯐ ꯍꯥꯏꯇꯥꯔꯦꯅꯦ, 303, 303ꯁꯦ ꯄꯥꯔꯃꯤꯅꯦꯟ ꯇꯥꯔꯝꯃꯦꯕ, ꯋꯤꯗꯥꯎꯠ DPC, without notification. ꯑꯗꯩꯗ ꯌꯥꯝ ꯅꯨꯡꯉꯥꯏꯔꯤꯁꯦ, ꯑꯩꯅ RTI ꯊꯥꯕ ꯀꯥꯟꯗ ꯃꯣꯏꯁꯦ ꯊꯕꯛ ꯇꯧꯖꯒꯦ ꯍꯥꯏꯕꯒꯤ ꯑꯦꯄ꯭ꯂꯤꯀꯦꯁꯟ ꯊꯥꯔꯝꯕ꯭ꯔꯥ, ꯑꯦꯄ꯭ꯂꯤꯀꯦꯁꯟꯁꯤꯡꯗꯨ ꯄꯤꯌꯣ ꯁꯤꯅꯦꯕ꯫ ꯑꯣꯟꯂꯤ ꯑꯦꯄ꯭ꯂꯤꯀꯦꯁꯟ 12 ꯄꯤꯔꯛꯑꯦꯕ ꯑꯩꯈꯣꯏꯗ꯫ ꯑꯦꯄ꯭ꯂꯤꯀꯦꯁꯟ 12 ꯄꯤꯔꯦꯕ꯫ ꯑꯇꯩꯗꯤ ꯑꯣꯐꯤꯁ ꯁꯤꯐ ꯇꯧꯕꯗ ꯃꯥꯡꯈ꯭ꯔꯦ, ꯑꯗꯨ ꯇꯧꯈ꯭ꯔꯦ, ꯑꯝꯇ ꯂꯩꯇꯦꯕ꯫ ꯖꯦꯅꯤꯝꯁꯇ ꯊꯕꯛ ꯇꯧꯕ ꯃꯤ ꯑꯃꯒꯤ ꯃꯣꯏꯒꯤ ꯃꯔꯤ ꯃꯇꯥꯁꯦ ꯊꯤꯕ ꯀꯥꯟꯗ ꯃꯣꯏ 14, 15ꯒ ꯍꯥꯞꯄꯦꯕ꯫ ꯃꯥꯏ ꯃꯔꯤ ꯃꯇꯥ ꯃꯇꯥ ꯊꯤꯔꯛꯄ ꯀꯥꯟꯗ꯫ ꯑꯗꯨꯒꯤ ꯄꯣꯠꯇꯨ ꯆꯤꯐ ꯃꯤꯅꯤꯁꯇꯔꯅ SIT ꯁꯦꯝꯈ꯭ꯔꯤꯕꯅꯤꯅꯦ꯫ ꯍꯧꯖꯤꯛ ꯑꯣꯏꯔꯤꯕ ꯆꯤꯐ ꯃꯤꯅꯤꯁꯇꯔ, ꯃꯃꯥꯡꯗ ꯃꯥ ꯆꯤꯐ ꯃꯤꯅꯤꯁꯇꯔ ꯑꯣꯏꯕꯗ SIT ꯁꯦꯝꯈ꯭ꯔꯤꯕꯅꯤ꯫ ꯑꯗꯨ 2000 ꯀꯩꯅꯣꯒꯤ 18ꯒꯤ ꯃꯦꯒꯤ ꯇꯥꯡ 18ꯗ ꯑꯩꯈꯣꯏꯅ ꯃꯉꯣꯟꯗ ꯃꯦꯃꯣꯔꯦꯟꯗꯝ ꯄꯤꯌꯦꯕ꯫ ꯁꯤ ꯁꯣꯏꯔꯦ, ꯁꯨꯃꯥꯏꯅ ꯇꯧꯔꯦ, ꯁꯨꯃꯥꯏꯅ ꯇꯧꯔꯦ, DVC ꯌꯥꯎ ꯈꯣꯠꯇꯦ ꯇꯧꯕꯤꯌꯨ ꯍꯥꯏꯅ꯫ Nothing happen. ꯑꯇꯣꯞꯄ ꯑꯃꯅ ꯑꯃꯨꯛ ꯍꯧꯖꯤꯛꯀꯤ ꯒꯣꯔꯃꯦꯟꯁꯤꯗ ꯃꯃꯥꯡꯒꯤ ꯃꯣꯏꯒꯤ BJPꯒꯤ ꯒꯣꯔꯃꯦꯟ ꯃꯇꯝꯁꯤꯗ ꯀꯩꯅꯣ ꯇꯥꯔꯦ, ꯑꯩꯈꯣꯏꯒꯤ ꯍꯥꯟꯅꯒꯤ ꯁ꯭ꯄꯤꯀꯔ ꯑꯣꯏꯔꯝꯕꯁꯦ, ꯁꯤꯅ ꯀꯃꯥꯏꯅ ꯇꯧꯏ? ꯍꯨꯌꯦꯟ ꯄꯥꯎꯗ ꯐꯣꯡꯈꯤꯕꯅꯤ, 2017ꯒꯤ ꯖꯨꯟꯒꯤ ꯇꯥꯡ 9ꯗ꯫ ꯍꯥꯏꯗꯤ ꯑꯦꯁꯦꯝꯕ꯭ꯂꯤꯗ ꯁ꯭ꯇꯥꯐ 218 ꯂꯥꯟꯅ ꯂꯧꯔꯝꯕꯗꯨ ꯏꯟꯀ꯭ꯋꯥꯏꯔꯤ ꯀꯃꯤꯇꯤ ꯑꯃ ꯁꯦꯝꯃꯦ, ꯊꯤꯒꯠꯀꯅꯦꯅ꯫ RTI ꯊꯥꯕꯗ ꯈꯨꯝꯕ ꯉꯝꯗ꯭ꯔꯦ ꯀꯩꯅꯣ꯫ ꯑꯗꯣ ꯉꯁꯥꯏꯒꯤ ꯑꯗꯨꯗ ꯂꯩꯔꯤꯕ ꯍꯥꯟꯅꯒꯤ ꯁ꯭ꯄꯤꯀꯔꯒꯤ ꯅꯨꯄꯤ, ꯍꯥꯏꯇꯥꯔꯦ, ꯀꯣꯡꯒ꯭ꯔꯦꯁ ꯃꯇꯝꯒꯤ ꯁ꯭ꯄꯤꯀꯔꯒꯤ ꯅꯨꯄꯤꯒꯤ OBCꯒꯤꯗꯨ ꯊꯤꯒꯠꯀꯅꯤ ꯍꯥꯏꯒꯅꯦꯕ꯫ ꯋꯥꯖꯥꯎ ꯉꯥꯛꯇꯅꯦꯕ ꯉꯥꯡꯉꯤꯁꯦ꯫ ꯑꯗꯨꯅ ꯍꯧꯖꯤꯛ ꯑꯩꯈꯣꯏꯅ ꯎꯔꯛꯏꯁꯤꯗꯤ ꯀꯪꯒ꯭ꯔꯦꯁ ꯍꯥꯏꯕ ꯂꯩꯇꯦ, ꯃꯅꯤꯄꯨꯔꯗꯤ BJP ꯍꯥꯏꯕ ꯂꯩꯇꯦꯕ, ꯃꯤ ꯆꯞ ꯃꯥꯟꯅꯩꯕ, ꯄꯥꯔꯇꯤ ꯃꯃꯤꯡ ꯍꯣꯡꯕꯒꯤ ꯋꯥꯅꯦꯕ꯫ ꯁ꯭ꯋꯥꯏꯗ BJP ꯃꯤ ꯈꯔꯅ ꯀꯪꯒ꯭ꯔꯦꯁꯀꯤ ꯃꯤ ꯂꯧꯁꯤꯜꯂꯒ ꯒꯪꯒꯥ ꯖꯣꯡꯅ ꯈꯤꯛꯑꯦ ꯀꯥꯏꯗꯨ ꯌꯥꯕꯖꯥꯠ ꯅꯠꯇꯦ꯫ ꯑꯩꯈꯣꯏ ꯃꯅꯤꯄꯨꯔꯒꯤꯗꯤ ꯃꯁꯤ ꯈꯨꯗꯝ ꯍꯥꯏꯕꯨ ꯍꯧꯖꯤꯛꯀꯤ ꯔꯤꯀ꯭ꯔꯨꯠꯃꯦꯟ ꯃꯌꯥꯝ ꯅꯝꯃꯤꯁꯤꯅꯤ꯫ ꯅꯝꯃꯤꯁꯤ꯫ ꯀꯣꯡꯒ꯭ꯔꯦꯁꯇ ꯑꯗꯨꯝ ꯇꯧꯔꯝꯃꯤ, ꯃꯣꯏꯁꯨ ꯑꯗꯨꯝ ꯇꯧꯔꯤꯁꯤꯅꯦꯕ꯫ ꯑꯗꯨꯅ ꯁ꯭ꯇꯥꯐ ꯁꯦꯂꯦꯛꯁꯟ ꯕꯣꯔꯗꯁꯤ ꯇꯧꯅꯤꯡꯉꯣꯏ꯫ ꯑꯗꯨꯒ ꯃꯁꯤꯃꯁꯨ ꯉꯁꯤ ꯑꯩ ꯍꯥꯏꯗꯣꯛꯆꯔꯝꯃꯒꯦ꯫ MPSCꯒꯤ ꯃꯇꯥꯡꯗ ꯍꯧꯖꯤꯛ ꯃꯅꯤꯄꯨꯔꯗ MPSCꯗꯒꯤ ꯄꯩꯈꯥ ꯐꯥꯎꯈꯤꯕꯁꯤꯡꯁꯦ, ꯁꯤꯒꯤ ꯃꯣꯏꯒꯤ ꯁꯥꯔꯀꯜ ꯑꯃ ꯁꯨꯝ ꯃꯔꯤ ꯃꯇꯥꯁꯤ ꯊꯤꯒꯠꯄ ꯃꯇꯝꯗꯀꯣ, ꯃꯔꯤ ꯃꯇꯥ ꯉꯥꯏꯁꯦ ꯅꯍꯥꯟ ꯑꯣꯏꯕꯒꯤ ꯄꯣꯠ ꯑꯃ ꯌꯥꯝ ꯆꯥꯎꯅ ꯂꯩꯔꯤꯕ꯫ ꯑꯗꯨꯅ ꯃꯁꯤ ꯀꯃꯥꯏꯅ ꯇꯧꯒꯗꯕꯅꯣ? ꯑꯩꯈꯣꯏꯁꯤ, ꯑꯩꯈꯣꯏ ꯃꯅꯤꯄꯨꯔꯗ ꯂꯩꯕ ꯑꯩꯈꯣꯏꯒꯤ ꯃꯤꯁꯤꯡꯁꯤ ꯁꯤꯟꯁꯔ ꯑꯣꯏꯅ ꯊꯕꯛ ꯇꯧꯕ, ꯑꯗꯨꯒ ꯍꯥꯏꯗꯣꯛꯈꯤꯕ ꯋꯥ ꯉꯥꯛꯄ, ꯑꯗꯨꯒ ꯀꯔꯞꯁꯟ ꯍꯟꯊꯕ ꯍꯥꯏꯕꯁꯦ, ꯀꯔꯞꯁꯟꯒꯤ ꯃꯇꯥꯡꯗꯁꯨ ꯌꯥꯝ ꯅꯣꯛꯅꯤꯡꯈ꯭ꯔꯖꯥꯠꯅꯤ꯫ ꯍꯧꯖꯤꯛ ꯆꯤꯐ ꯃꯤꯅꯤꯁꯇꯔꯅ ꯍꯥꯏꯔꯤꯁꯦ ꯀꯩꯅꯣꯗ, ꯁꯦꯜ ꯄꯤꯕ ꯂꯧꯕꯗꯣ ꯄꯥꯎ ꯄꯤꯕꯤꯔꯛꯎ, ꯑꯩ ꯑꯦꯛꯁꯟ, ꯑꯩ ꯂꯦꯝꯅ ꯊꯥꯔꯣꯏ ꯍꯥꯏꯕꯅꯦ ꯃꯥ ꯍꯥꯏꯁꯦ꯫ ꯕ꯭ꯔꯥꯏꯕꯔꯤ ꯈꯛꯇꯅꯦꯕ ꯀꯔꯞꯁꯟꯗ ꯍꯥꯏꯔꯤꯁꯦ, ꯑꯣꯟꯂꯤ ꯕ꯭ꯔꯥꯏꯕꯔꯤ꯫ ꯑꯗꯨ ꯍꯧꯖꯤꯛ ꯍꯥꯏꯗꯣꯏꯁꯤ, ꯅꯣꯏꯅ ꯄꯩꯁꯥ ꯄꯤꯕꯁꯨ ꯄꯥꯎ ꯄꯤꯔꯛꯇ꯭ꯔꯦ, ꯂꯧꯕꯁꯨ ꯄꯥꯎ ꯄꯤꯔꯛꯇꯦꯕꯅ ꯑꯩꯗꯤ ꯊꯤꯡꯒꯦ ꯍꯥꯏꯕꯅꯤ, ꯗꯟꯗꯤ ꯄꯤꯒꯦ ꯍꯥꯏꯕꯅꯤ, ꯑꯩꯗꯤ ꯇꯧꯒꯦ ꯍꯥꯏꯕꯅꯤ, ꯁꯤꯗ ꯇꯧꯗꯣꯔꯤꯕꯀꯣ꯫ ꯑꯗꯨꯒ ꯀꯔꯞꯁꯟ ꯍꯥꯏꯔꯒ ꯃꯤꯁꯑꯦꯄ꯭ꯔꯣꯄ꯭ꯔꯤꯌꯦꯁꯟ ꯑꯣꯐ ꯐꯟ꯫ ꯐꯟ꯫ ꯑꯗꯨꯒ ꯃꯤꯁꯌꯨꯁ ꯑꯣꯐ ꯄꯕ꯭ꯂꯤꯛ ꯐꯟꯒꯤ ꯃꯇꯥꯡꯗꯗꯤ ꯃꯣꯏ ꯀꯅꯥ ꯊꯤꯒꯠꯇꯣꯔꯤ? ꯄꯟꯗꯦꯕ꯫ ꯍꯧꯖꯤꯛꯀꯤ ꯃꯣꯏꯒꯤ ꯁꯤꯗ MLA ꯀꯥꯔꯛꯄꯗ ꯑꯃ ꯌꯥꯎꯔꯤꯕꯅꯦꯕ, ꯀꯩꯅꯣꯒꯤ, ꯇꯃꯦꯡꯂꯣꯡꯒꯤ꯫ ꯑꯗꯨ ꯂꯣꯛ ꯑꯌꯨꯛꯇꯅ ꯃꯥ FIR ꯄꯥꯜꯂꯣ ꯍꯥꯏꯕꯅꯦꯕ, ꯄꯥꯟꯗꯦ, MLAꯕꯨ ꯀꯥꯁꯜꯂꯛꯑꯦ꯫ ꯑꯗ ꯉꯔꯥꯡ ꯅꯍꯥꯟ LCTꯒꯤ ꯍꯥꯟꯅꯒꯤ ꯆꯤꯐ ꯏꯟꯖꯤꯅꯤꯌꯥꯔ ꯑꯗꯨ ꯂꯣꯛ ꯑꯌꯨꯛꯇꯅ FIR ꯄꯥꯜꯂꯣ ꯍꯥꯏꯕꯅꯤ, ꯍꯥꯏ ꯀꯣꯔꯠꯇ ꯀꯩꯅꯣ ꯐꯣꯡꯉꯦ, ꯀꯩꯅꯣꯗ, ꯃꯗꯨꯒꯤꯗꯨ, ꯀꯩꯅꯣ, ꯂꯣꯛ ꯑꯌꯨꯛꯇꯅ ꯃꯅꯤꯄꯨꯔ ꯁꯔꯀꯥꯔꯗ ꯄ꯭ꯔꯦꯁꯔ ꯇꯧꯕ ꯌꯥꯔꯣꯏꯅ꯫ ꯂꯣꯛ ꯑꯥꯌꯨꯛꯇꯁꯦ ꯍꯧꯖꯤꯛ ꯂꯩꯔꯤꯕ BJP ꯒꯣꯔꯃꯦꯟꯁꯤꯅ ꯀꯔꯞꯁꯟ ꯃꯨꯊꯠꯀꯅꯦꯅ ꯃꯣꯏꯅ ꯂꯤꯡꯈꯠꯈꯤꯕꯅꯦꯕ꯫ ꯀꯣꯡꯒ꯭ꯔꯦꯁꯀꯤ ꯃꯇꯝꯗ ꯇꯧꯔꯝꯗꯕꯅꯦꯕ꯫ ꯑꯗꯨꯅ ꯁ꯭ꯋꯥꯏꯗꯗꯤ BJPꯅ ꯇꯧꯔꯤꯁꯤ ꯀꯩꯝ ꯅꯠꯇꯦꯕ, ꯀꯪꯒ꯭ꯔꯦꯁꯇ ꯁꯨꯝ ꯇꯥꯏꯅꯕ, ꯁꯨꯝ ꯇꯥꯏꯅꯕ, ꯕ꯭ꯂꯦꯝ ꯁꯨꯝ ꯇꯧꯕ, ꯁꯨꯝ ꯕ꯭ꯂꯦꯝ ꯇꯧꯕ꯫ ꯑꯗꯨꯒ ꯀꯣꯡꯒ꯭ꯔꯦꯁꯅ ꯇꯧꯔꯝꯕ ꯊꯕꯛꯇꯣ ꯑꯗꯨꯗꯤ ꯆꯨꯝꯊꯣꯛꯅꯕ ꯍꯣꯠꯅꯗꯕ, ꯃꯣꯏꯁꯨ ꯑꯗꯨ ꯑꯗꯨꯝ ꯇꯧꯕ꯫ ꯑꯦꯛꯖꯥꯝꯄꯜ, ꯍꯧꯖꯤꯛ ꯃꯅꯤꯄꯨꯔꯒꯤꯁꯤ ꯊꯕꯛꯁꯤ ꯃꯌꯥꯝ ꯑꯃ ꯍꯥꯡꯉꯦ, ꯑꯅꯧꯕ ꯔꯤꯀ꯭ꯔꯨꯠꯃꯦꯟ ꯇꯧꯒꯗꯕ ꯇꯧꯈꯤꯕ ꯃꯌꯥꯝ ꯂꯩꯔꯦ, ꯍꯥꯏꯗꯣꯛꯇꯦ, ꯑꯅꯧꯕ ꯔꯤꯀ꯭ꯔꯨꯠꯃꯦꯟꯁꯨ ꯇꯧꯗꯦꯗꯅ꯫ ꯑꯗꯨꯒ ꯍꯥꯟꯅꯒꯤ ꯀꯣꯡꯒ꯭ꯔꯦꯁꯅ ꯇꯧꯔꯝꯕ ꯁꯥꯔꯚꯤꯁ ꯑꯦꯛꯁꯇꯦꯟꯁꯟ ꯇꯧꯕꯒꯤ ꯄꯣꯠꯁꯦ, ꯁꯤꯃꯗꯤ ꯍꯧꯖꯤꯛꯁꯨ BJPꯅ ꯑꯗꯨꯝ ꯀꯥꯏꯗꯅ ꯇꯧꯔꯤꯕ꯫ ꯁ꯭ꯋꯥꯏꯗꯅ ꯑꯩꯈꯣꯏꯅ ꯃꯅꯤꯄꯨꯔꯗꯗꯤ BJP ꯍꯥꯏꯕ ꯀꯪꯒ꯭ꯔꯦꯁ ꯍꯥꯏꯕ ꯂꯩꯇꯦ, ꯄꯥꯔꯇꯤꯒꯤ ꯋꯥꯐꯝ ꯂꯩꯇꯦ꯫ ꯃꯁꯤ ꯑꯩꯈꯣꯏꯒꯤ ꯁꯤꯁꯇꯦꯝꯁꯤꯗ, ꯑꯩꯈꯣꯏꯒꯤ ꯃꯤꯁꯤꯡꯁꯤꯗ, ꯑꯩꯈꯣꯏꯒꯤ ꯔꯥꯖꯅꯤꯇꯤ ꯇꯧꯔꯤꯕ ꯃꯤꯁꯤꯡꯁꯤꯗꯩꯗ, ꯃꯁꯤꯗ ꯑꯗꯨꯝ ꯃꯣꯏꯒꯤ ꯃꯀꯣꯛꯇ ꯁꯤ ꯑꯗꯨꯝ ꯀꯩꯅꯣ, ꯑꯗꯨꯝ ꯀꯩꯅꯣ ꯁꯥꯔꯀꯨꯂꯦꯠ ꯇꯧꯔꯒ ꯑꯗꯨꯝ ꯂꯩꯕ ꯄꯣꯠꯅꯦꯕ꯫ ꯍꯧꯖꯤꯛꯇ ꯃꯣꯏꯅ ꯁꯤꯗꯩꯗ ꯋꯥ ꯆꯥꯎꯅ ꯆꯥꯎꯅ ꯊꯕꯛ ꯇꯧꯅꯤ ꯍꯥꯏꯕꯁꯤꯡꯗꯤ ꯄꯩꯁꯥ ꯆꯪꯕ ꯊꯕꯛ ꯑꯝꯇ ꯅꯠꯇꯦꯕ꯫ ꯔꯤꯀ꯭ꯔꯨꯠꯃꯦꯟꯗꯤ ꯄꯩꯁꯥ ꯆꯪꯉꯤꯗꯅ꯫ ꯍꯧꯖꯤꯛ ꯌꯦꯡꯁꯦꯕꯀꯣ, ꯍꯧꯖꯤꯛ ꯌꯦꯡꯁꯦꯗꯤ ꯀꯩꯅꯣ ꯍꯥꯏꯀꯥꯟꯗ ꯄꯦꯟꯁꯅꯔꯒꯤ ꯄꯦꯟꯁꯟ ꯄꯤꯕ ꯉꯝꯗ꯭ꯔꯦ, ꯏꯝꯄ꯭ꯂꯣꯌꯤꯒꯤ ꯊꯥꯒꯤ ꯇꯣꯂꯣꯞ ꯄꯤꯕ ꯉꯝꯗ꯭ꯔꯦ, ꯗꯕꯜ ꯏꯟꯖꯤꯟꯒꯤ ꯒꯣꯔꯃꯦꯟꯗꯨ ꯏꯟꯖꯤꯟ ꯃꯀꯣꯛꯇꯨ ꯀꯃꯥꯏꯅ ꯇꯧꯈ꯭ꯔꯕꯅꯣ ꯈꯪꯗꯦ, ꯏꯟꯖꯤꯟ ꯃꯃꯩꯗꯤ ꯐꯔꯛ ꯌꯥꯝ ꯊꯤ ꯇꯥꯔꯦꯕ꯫ ꯍꯧꯖꯤꯛ ꯏꯟꯖꯤꯟ ꯃꯃꯩꯁꯤꯗꯤ ꯃꯌꯥꯝꯅ ꯌꯥꯝ ꯊꯤꯅ ꯍꯧꯖꯤꯛ ꯏꯝꯄ꯭ꯂꯣꯌꯤ ꯃꯌꯥꯝꯅ ꯄꯦꯟꯅꯗ꯭ꯔꯦ꯫ ꯉꯔꯥꯡꯅ ꯁꯦꯀ꯭ꯔꯦꯇꯔꯤꯒꯤ ꯁ꯭ꯇ꯭ꯔꯥꯏꯛ ꯇꯧꯅꯤ ꯍꯥꯏ ꯀꯥꯟꯗ ꯁꯦꯀ꯭ꯔꯦꯇꯔꯤꯒꯤ ꯍꯥꯟꯅ ꯇꯣꯂꯣꯞ ꯄꯤ ꯍꯥꯏꯁꯤꯅꯤ꯫ ꯑꯗꯣ ꯃꯤꯒꯤ ꯉꯁꯥꯏꯒꯤ ꯇꯣꯂꯣꯞꯇꯨ ꯐꯪꯉꯀꯥꯟꯗ, ꯑꯗꯒꯤ ꯍꯧꯖꯤꯛꯀꯤ ꯔꯤꯀ꯭ꯔꯨꯠꯃꯦꯟꯒꯤ ꯃꯇꯥꯡ ꯂꯥꯛꯄ ꯃꯇꯝꯗ ꯔꯤꯀ꯭ꯔꯨꯠꯃꯦꯟꯗ ꯌꯥꯎꯔꯦꯕ, ꯃꯣꯏꯅꯗꯤ ꯍꯥꯏꯔꯤꯕꯀꯣ, ꯑꯁ, ꯇꯥꯕꯗ ꯌꯥꯝ ꯆꯨꯝꯕ ꯌꯥꯝ ꯃꯥꯟꯕ, ꯑꯁ, ꯋꯥꯏꯠ ꯀꯂꯔ ꯖꯣꯕ ꯄꯥꯝꯕ ꯃꯅꯤꯄꯨꯔ ꯁꯔꯀꯥꯔꯒꯤ ꯊꯕꯛꯇ ꯊꯕꯛ ꯅꯠꯇꯦ, ꯑꯇꯣꯞꯄ ꯊꯕꯛ ꯇꯧꯕꯤꯌꯨ ꯀꯥꯏꯅ꯫ ꯌꯦꯁ, ꯔꯥꯏꯠ꯫ ꯁꯔꯀꯥꯔꯒꯤ ꯊꯕꯛ ꯐꯪꯍꯧꯗ꯭ꯔꯒꯁꯨ ꯑꯩꯈꯣꯏ ꯍꯤꯡꯅꯕ ꯍꯣꯠꯅꯔꯤ, ꯊꯕꯛ ꯁꯨꯔꯤꯕ꯫ ꯇꯧꯕꯇꯕꯨ ꯍꯥꯏꯔꯤꯕ ꯔꯤꯀ꯭ꯔꯨꯠꯃꯦꯟꯁꯤꯡꯗꯨꯗ ꯃꯣꯏꯅ ꯂꯧꯔꯤꯕ ꯑꯍꯥꯡꯕ ꯚꯦꯀꯦꯟꯁꯤꯁꯤꯗꯤ ꯑꯍꯥꯡꯕ ꯚꯦꯀꯦꯟꯁꯤꯁꯤꯡꯗ ꯑꯗꯨ ꯑꯩꯈꯣꯏ ꯌꯥꯎꯅꯕꯒꯤ, ꯑꯩꯈꯣꯏ ꯃꯤ ꯈꯨꯗꯤꯡꯃꯛꯀꯤ, ꯃꯗꯨꯒꯤ ꯑꯦꯂꯤꯖꯤꯕꯜ ꯑꯣꯏꯕ ꯃꯤ ꯈꯨꯗꯤꯡꯃꯛꯀꯤ ꯔꯥꯏꯠ ꯂꯩꯅ, ꯑꯣꯄꯣꯔꯆꯨꯅꯤꯇꯤ ꯂꯩꯗꯅ, ꯑꯗ ꯌꯥꯎꯔꯀꯥꯟꯗ ꯃꯣꯏꯅ ꯃꯗꯩꯗ ꯈꯜꯂꯦ ꯍꯥꯏꯔꯒꯁꯨ, ꯑꯣꯀꯦ, ꯈꯟꯗꯦ ꯍꯥꯏꯔꯒꯁꯨ ꯅꯣ ꯄ꯭ꯔꯣꯕ꯭ꯂꯦꯝ꯫ ꯑꯗꯨꯒꯤ ꯑꯃꯗꯤ ꯈꯪꯍꯟꯕꯤꯌꯣꯕ꯫ ꯃꯗꯨ ꯉꯁꯥꯏꯒꯤ ꯂꯤꯡꯒꯔꯤꯡ ꯇꯧꯗꯅ ꯃꯤꯁꯦ ꯊꯔꯥꯛ ꯊꯔꯥꯛ ꯌꯥꯜꯂꯒ ꯏꯟꯇꯔꯚ꯭ꯌꯨ ꯌꯥꯎꯒꯅꯤ, ꯈꯜꯂꯛꯀꯗ꯭ꯔꯥ ꯈꯜꯂꯣꯏꯗ꯭ꯔꯥ ꯍꯥꯏꯅ ꯇꯧꯕꯒꯤ ꯄꯣꯠꯇꯣ ꯁꯨꯝ ꯊꯝꯃꯒꯗꯤ, ꯑꯗ ꯄꯩꯁꯥ ꯄꯤꯍꯧꯗꯕ ꯈꯔ ꯃꯦꯔꯤꯠ ꯂꯩꯕ ꯀꯥꯡꯕꯨꯅ ꯈꯜꯂꯤꯃꯤꯀꯣ, ꯑꯁ, ꯑꯩꯈꯣꯏꯗꯤ ꯃꯣꯏꯅ ꯉꯁꯥꯏꯒꯤ ꯁꯔꯀꯥꯔꯅ ꯀꯔꯞꯁꯟ ꯐ꯭ꯔꯤ ꯑꯣꯏꯗꯣꯏ ꯑꯩꯈꯣꯏꯗꯤ ꯁꯣꯏ ꯈꯜꯂꯅꯦꯅ ꯈꯜꯂꯤꯃꯦꯕꯀꯣ꯫ ꯃꯗꯨꯒꯤ ꯄꯣꯠꯇꯨꯗꯗꯤ ꯃꯣꯏ ꯌꯦꯡꯅꯤꯡꯉꯤꯕꯅꯦꯕ ꯍꯧꯖꯤꯛꯁꯤ ꯃꯣꯏꯁꯨ꯫ ꯑꯗꯨꯅ ꯑꯩꯅ ꯔꯤꯀ꯭ꯔꯨꯠꯃꯦꯟ ꯑꯃꯗ ꯑꯩꯅ ꯌꯥꯎ ꯇꯥꯔꯒꯗꯤ ꯃꯗꯨꯒꯤ ꯑꯩꯒꯤ ꯑꯣꯄꯣꯔꯆꯨꯅꯤꯇꯤ ꯑꯃ ꯂꯩꯕꯒꯤ ꯌꯥꯎꯕꯅꯦꯕ꯫ ꯃꯗꯨ ꯌꯥꯎꯗ꯭ꯔꯀꯥꯟꯗ ꯑꯩꯈꯣꯏ ꯊꯕꯛ ꯐꯪꯗꯕꯒꯤ ꯄꯣꯠ ꯂꯩꯇꯦꯕ꯫ ꯑꯗꯨ ꯑꯃꯗ ꯁꯔꯀꯥꯔ ꯊꯕꯛ ꯂꯣꯏ ꯄꯤꯗ꯭ꯔꯒꯗꯤ ꯌꯨꯠ ꯃꯌꯥꯝꯁꯦ ꯑꯦꯝꯄ꯭ꯂꯣꯏꯃꯦꯟ ꯄꯤꯅꯕ, ꯑꯦꯝꯄ꯭ꯂꯣꯏꯃꯦꯟ ꯖꯦꯅꯦꯔꯦꯁꯟ ꯇꯧꯅꯕꯁꯦ ꯁꯔꯀꯥꯔꯒꯤ ꯁꯤꯒꯤꯁꯦ ꯃꯥꯒꯤ ꯔꯦꯁꯄꯣꯟꯁꯤꯕꯤꯂꯤꯇꯤꯅꯦꯕ ꯒꯚꯔꯟꯃꯦꯟ ꯑꯃ ꯑꯣꯏꯕꯒꯤ꯫ ꯑꯇꯣꯞꯄ ꯀꯟꯇ꯭ꯔꯤꯁꯤꯡꯗ, ꯑꯇꯣꯞꯄ ꯗꯦꯃꯣꯀ꯭ꯔꯦꯇꯤꯛ ꯀꯟꯇ꯭ꯔꯤꯁꯤꯡꯗ ꯃꯣꯏꯒꯤ ꯂꯩꯕ ꯒꯚꯔꯟꯃꯦꯟꯁꯤꯡꯗꯨꯅ ꯂꯩꯔꯤꯕ ꯑꯟꯑꯦꯝꯄ꯭ꯂꯣꯏꯃꯦꯟ ꯌꯨꯠꯁꯤꯡꯗ ꯀꯃꯥꯏꯅ ꯊꯕꯛ ꯄꯤꯒꯗꯒꯦ ꯍꯥꯏꯕ ꯄꯣꯠꯇꯣ꯫ ꯍꯣꯏ, ꯉꯔꯥꯡ ꯅꯍꯥꯟ ꯑꯩ ꯅꯦꯠꯇ ꯎꯏ, ꯆꯤꯐ ꯃꯤꯅꯤꯁꯇꯔꯅ ꯇꯧꯔꯀꯥꯟꯗ 12 ꯄꯥꯁ ꯇꯧꯕ ꯀꯥꯡꯕꯨꯒꯤ, ꯃꯦꯊꯃꯦꯇꯤꯛꯁ ꯂꯧꯕ ꯀꯥꯡꯕꯨꯒꯤ ꯃꯣꯏ ꯇꯧꯅꯦꯅ ꯇꯧꯔꯤ꯫ ꯑꯁꯤꯗ ꯀꯌꯥꯝ ꯚꯥꯏꯕꯜ ꯑꯣꯏꯗꯣꯏꯅꯣ ꯈꯪꯗꯦ꯫ ꯑꯗꯨꯅ ꯁꯤꯒꯤ BJPꯒꯤ ꯒꯣꯔꯃꯦꯟꯁꯤꯅ ꯋꯥꯁꯦ ꯆꯥꯎꯅ ꯆꯥꯎꯅ ꯉꯥꯡꯉꯝꯕ, ꯑꯁ, ꯑꯩꯈꯣꯏꯁꯨ ꯌꯥꯝ ꯊꯥꯖꯔꯨꯏꯕꯀꯣ꯫ ꯀꯪꯒ꯭ꯔꯦꯁꯀꯤ ꯆꯍꯤ 15ꯒꯤ ꯁꯥꯁꯟꯗꯣ ꯑꯩꯈꯣꯏꯁꯨ ꯄꯦꯟꯗꯅ ꯈꯣꯠꯇꯅ, ꯑꯁ, BJPꯒꯤ ꯁꯔꯀꯥꯔ ꯂꯩ, ꯃꯁꯤꯗꯤ ꯈꯔ ꯇꯧꯔꯗ꯭ꯔꯥ ꯀꯥꯏꯅ ꯑꯩꯈꯣꯏ ꯈꯟꯖꯔꯨꯕ ꯍꯥꯏꯇꯥꯔꯦꯀꯣ꯫ ꯑꯗꯨꯒ ꯍꯥꯃꯨ ꯍꯥꯃꯨ, ꯑꯃꯨꯛꯀꯁꯨ ꯍꯥꯏꯖꯒꯦ, ꯍꯥꯃꯨ ꯍꯥꯃꯨ꯫ ꯑꯗꯨꯅꯅꯤ ꯍꯧꯖꯤꯛ ꯔꯤꯀ꯭ꯔꯨꯠꯃꯦꯟꯁꯦ ꯃꯣꯏꯅ ꯍꯥꯏꯗꯣꯛꯄ ꯉꯝꯗ꯭ꯔꯤꯁꯦ꯫ ꯑꯗꯣ ꯍꯧꯖꯤꯛ ꯁ꯭ꯇꯥꯐ ꯁꯦꯂꯦꯛꯁꯟ ꯕꯣꯔꯗ ꯑꯃꯒꯗꯤ ꯃꯣꯏ ꯁꯦꯝꯅꯤꯡꯉꯣꯏꯕ꯫ ꯂꯩꯔꯤꯕ ꯃꯟꯇ꯭ꯔꯤ ꯃꯌꯥꯝꯁꯦ ꯃꯥꯏ ꯃꯥꯒꯤ ꯊꯕꯛꯇꯣ ꯃꯥꯏ ꯃꯥꯏ ꯗꯤꯄꯥꯔꯠꯃꯦꯟꯇ ꯃꯥ ꯂꯧꯅꯤꯡꯅꯦꯕ꯫ ꯃꯃꯥꯡꯒꯤ ꯁꯔꯀꯥꯔꯗ ꯑꯅꯧꯕ ꯃꯟꯇ꯭ꯔꯤ ꯑꯃꯅ ꯍꯧꯖꯤꯛꯇꯤ ꯀꯥꯈꯤꯗꯦ ꯍꯥꯏꯔꯤꯗꯨꯗꯤ, ꯑꯩꯈꯣꯏ ꯀꯦꯟꯗ꯭ꯔꯒꯤ ꯃꯤ ꯄꯪꯍꯥꯞꯇ ꯍꯥꯞꯄꯅꯤ, ꯄꯪꯍꯥꯞꯇ ꯍꯥꯞꯄꯅꯤ ꯚꯥꯏꯔꯦꯜ ꯑꯣꯏꯔꯤꯗꯨꯗꯤ꯫ ꯁꯨꯃꯥꯏꯅ ꯇꯧꯗꯅ ꯑꯩꯈꯣꯏꯒꯤꯁꯦ ꯔꯤꯀ꯭ꯔꯨꯠꯃꯦꯟ ꯂꯧꯕꯗ ꯌꯥꯝꯅ ꯏꯂꯤꯖꯤꯕꯜ ꯑꯣꯏꯕ, ꯌꯥꯝꯅ ꯏꯐꯤꯁꯤꯌꯦꯟꯁꯤ ꯂꯩꯕ ꯁ꯭ꯇꯥꯐ ꯈꯜꯍꯧꯗꯕꯗꯒꯤ ꯊꯕꯛ ꯏꯝꯄ꯭ꯂꯤꯃꯦꯟꯇꯦꯁꯟ ꯃꯌꯥꯝ ꯑꯃ ꯁꯣꯏꯔꯦ꯫ ꯑꯗꯨꯅ ꯍꯧꯖꯤꯛꯇꯤ UC ꯊꯥꯕ ꯉꯝꯗꯗꯅ ꯁꯦꯟꯇꯔꯗꯒꯤ ꯐꯟ ꯄꯤꯔꯛꯇꯕꯒꯤ ꯄ꯭ꯔꯣꯕ꯭ꯂꯦꯝ ꯑꯣꯏꯔꯤꯁꯦ ꯏꯐꯤꯁꯤꯌꯦꯟꯁꯤ ꯋꯥꯠꯄꯅꯅꯦ꯫ ꯑꯩ ꯃꯁꯛ ꯃꯃꯤꯡ ꯄꯟꯖꯔꯣꯏ, ꯑꯩ ꯃꯔꯨꯞ ꯑꯃ MCS ꯐꯥꯎꯈꯤꯕ ꯃꯥꯅ ꯍꯥꯏꯌꯦꯕ, "ꯑꯁ ꯚꯥꯏ, ꯀꯃꯥꯏꯅ ꯇꯧꯗꯣꯏꯅꯣ ꯈꯪꯗ꯭ꯔꯦ, ꯃꯈꯥꯗꯒꯤ ꯊꯕꯛ ꯁꯨꯕꯁꯦ ꯑꯩꯅ ꯁꯨꯔꯨꯒꯗ꯭ꯔꯥ ꯈꯪꯗꯦ" ꯍꯥꯏꯔꯦꯕ꯫ ꯃꯈꯥꯗꯒꯤ ꯊꯕꯛ ꯁꯨꯒꯠꯄ ꯍꯩꯔꯛꯇ꯭ꯔꯦꯕ꯫ ꯍꯩꯔꯛꯇ꯭ꯔꯦ꯫ ꯑꯗꯒꯤ ꯑꯩꯈꯣꯏ ꯐꯥꯎꯕ ꯅꯧꯅ ꯂꯥꯛꯄꯒꯤ ꯑꯩꯈꯣꯏ ꯐꯥꯎꯗ ꯁꯤꯗ ꯀꯟꯅ ꯍꯣꯠꯅ ꯂꯩꯔꯦ, ꯑꯗꯨꯒ ꯃꯈꯥꯗꯤ ꯍꯩꯔꯛꯇ꯭ꯔꯒꯗꯤ ꯊꯕꯛꯁꯦ ꯑꯩꯅ ꯂꯣꯏꯅꯃꯛ ꯇꯧꯔꯨꯒꯗꯕꯒꯤ ꯋꯥꯐꯝ ꯑꯃꯗ ꯂꯥꯛꯈ꯭ꯔꯦ, ꯅꯠꯇ꯭ꯔꯒꯗꯤ ꯁꯔꯀꯥꯔ ꯆꯂꯥꯏꯕ ꯌꯥꯔꯣꯏꯗꯣꯔꯦ ꯍꯥꯏꯌꯦꯕ꯫ ꯑꯗꯨꯅ ꯑꯩꯈꯣꯏ ꯌꯥꯝ ꯊꯤꯅꯁꯨ ꯍꯥꯏꯖꯔꯣꯏ꯫ ꯍꯥꯟꯅ ꯀꯪꯒ꯭ꯔꯦꯁꯀꯤ ꯆꯍꯤ 15ꯒꯤ ꯁꯥꯁꯟꯗ ꯃꯌꯥꯝꯅ ꯄꯦꯟꯈꯤꯕ, ꯁꯥꯞ ꯇꯧꯈꯤꯕꯗꯣ, ꯍꯧꯖꯤꯛꯀꯤ ꯂꯩꯔꯤꯕ ꯁꯔꯀꯥꯔꯁꯤꯡꯁꯨ ꯆꯍꯤ 10ꯒꯤ ꯁꯥꯁꯟ ꯂꯩꯗꯅ ꯆꯍꯤ 10ꯒꯤ ꯃꯇꯨꯡꯗ ꯁꯣꯏꯗꯅ ꯆꯩꯔꯛꯀꯅꯤ꯫ ꯑꯗꯨ ꯔꯤꯀ꯭ꯔꯨꯠꯃꯦꯟ ꯍꯥꯏꯕꯁꯦ ꯃꯇꯝ ꯌꯥꯝꯅ ꯂꯧꯔꯒꯗꯤ ꯀꯔꯞꯁꯟ ꯇꯧꯔꯦ ꯍꯥꯏꯕꯁꯤꯃꯗꯤ, ꯃꯁꯤꯃꯗꯤ ꯃꯗꯨꯒꯤ ꯏꯟꯗꯤꯀꯦꯇꯔ ꯑꯃꯅꯦꯕ꯫ ꯁꯤꯃꯗꯤ ꯀꯧꯕꯤꯒꯅꯨ꯫ ꯅꯣꯏꯅ ꯀꯔꯞꯁꯟ ꯐ꯭ꯔꯤ ꯑꯣꯏꯕ ꯇꯥꯔꯒꯗꯤ ꯔꯤꯀ꯭ꯔꯨꯠꯃꯦꯟ ꯇꯧꯈꯤꯕꯗꯣ ꯊꯨꯅ ꯊꯨꯅ ꯐꯠ ꯐꯠ ꯍꯥꯏꯗꯣꯛꯄꯤꯌꯨ꯫ ꯑꯣꯀꯦ, ꯔꯤꯀ꯭ꯔꯨꯠꯃꯦꯟ ꯇꯧꯈꯤꯕ ꯃꯌꯥꯝꯁꯤ, ꯄꯦꯟꯗꯤꯡ ꯊꯝꯕꯤ ꯃꯌꯥꯝꯁꯤ ꯂꯣꯏꯅ ꯍꯥꯏꯗꯣꯛꯄꯤꯔꯣ ꯍꯥꯏꯕꯒꯤ ꯋꯥꯐꯝꯗꯨꯅꯤ꯫ ꯑꯦꯖꯨꯀꯦꯁꯟ ꯗꯤꯄꯥꯔꯠꯃꯦꯟꯠꯀꯤ ꯑꯣꯏꯕ ꯌꯥꯏ, MSPCL, MSPDCLꯒꯤ ꯑꯣꯏꯕ ꯌꯥꯏ, PHEDꯒꯤ ꯑꯣꯏꯕ ꯌꯥꯏ, ꯇ꯭ꯔꯥꯟꯁꯄꯣꯔꯠꯀꯤ ꯑꯣꯏꯕ ꯌꯥꯏ, DIPRꯒꯤ ꯑꯣꯏꯕ ꯌꯥꯏ, ꯋꯥꯇꯔ ꯔꯤꯁꯣꯔꯁꯦꯁ ꯗꯤꯄꯥꯔꯠꯃꯦꯟꯠꯀꯤ ꯑꯣꯏꯕ ꯌꯥꯏ, ꯍꯣꯝ ꯗꯤꯄꯥꯔꯠꯃꯦꯟꯠꯀꯤ ꯑꯣꯏꯕ ꯌꯥꯏ, GADꯒꯤ ꯑꯣꯏꯕ ꯌꯥꯏ, ꯄꯔꯁꯅꯦꯜ ꯗꯤꯕꯤꯖꯟꯒꯤ ꯑꯣꯏꯕ ꯌꯥꯏ, ꯖꯦꯅꯤꯝꯁꯀꯤ ꯑꯣꯏꯕ ꯌꯥꯏ, ꯕꯣꯁꯦꯝꯒꯤ ꯑꯣꯏꯕ ꯌꯥꯏ ꯍꯥꯏꯔꯤꯕ ꯃꯌꯥꯝꯁꯤ ꯂꯣꯏ ꯄꯦꯟꯗꯤꯡꯗ ꯂꯩꯔꯦ꯫ ꯌꯥꯝ ꯊꯨꯅ ꯂꯣꯏꯁꯤꯟꯕꯤꯔꯣ꯫ ꯀꯩꯅꯣꯗ ꯂꯣꯏꯁꯤꯟꯗꯕ ꯍꯥꯏꯕꯁꯤ ꯀꯔꯞꯁꯟ ꯇꯧꯔꯕ꯭ꯔꯥ ꯍꯥꯏꯕꯒꯤ ꯌꯥꯝ ꯆꯥꯎꯕ ꯋꯥꯍꯪꯗꯨꯅꯤ, ꯑꯗꯨꯒ ꯃꯗꯨꯒꯤ ꯏꯟꯗꯤꯀꯦꯇꯔ ꯑꯃꯁꯨ ꯑꯣꯏꯒꯅꯤ ꯍꯥꯏꯕꯅꯤ꯫ ꯑꯗꯨꯒ ꯃꯌꯥꯝꯅ ꯒꯚꯔꯟꯃꯦꯟꯠꯀꯤ ꯋꯥꯏꯠ ꯀꯣꯂꯔ ꯖꯣꯕ ꯉꯥꯏꯕꯒꯤ ꯃꯍꯨꯠꯇ ꯏꯁꯥ ꯏꯁꯥꯅ ꯑꯣꯟꯇꯔꯄ꯭ꯔꯦꯅꯔ ꯑꯃ ꯑꯣꯏꯔꯒ ꯊꯕꯛ ꯄꯥꯏꯈꯠꯄ ꯍꯥꯏꯕꯁꯤ ꯌꯥꯏ꯫ ꯃꯗꯨꯁꯨ ꯇꯧꯅꯤꯡꯕ, ꯇꯧꯕ ꯉꯝꯕ ꯃꯌꯥꯝ ꯑꯃ ꯇꯧꯔꯛꯇꯣꯏꯅꯤ꯫ ꯑꯗꯨꯕꯨ ꯂꯣꯏꯅꯃꯛꯇꯤ ꯑꯣꯟꯇꯔꯄ꯭ꯔꯦꯅꯔ ꯑꯣꯏꯌꯨ ꯍꯥꯏꯕꯗꯤ ꯌꯥꯔꯣꯏ, ꯂꯣꯏꯅꯃꯛꯇꯤ ꯐꯥꯔꯃꯔ ꯑꯣꯏꯌꯨ ꯍꯥꯏꯕꯗꯤ ꯌꯥꯔꯣꯏ꯫ ꯑꯗꯨꯒ government should be the biggest employer, ꯒꯚꯔꯟꯃꯦꯟꯠꯁꯤꯅ ꯈ꯭ꯋꯥꯏꯗꯒꯤ ꯆꯥꯎꯕ ꯊꯕꯛ ꯄꯤꯕ ꯑꯗꯨꯒꯨꯝꯂꯕ ꯑꯦꯖꯦꯟꯁꯤ ꯑꯃ ꯑꯣꯏꯒꯗꯕꯅꯤ꯫ ꯕꯤꯒꯦꯁ ꯑꯦꯝꯄ꯭ꯂꯣꯌꯔ ꯂꯩꯕꯥꯛ ꯈꯨꯗꯤꯡꯃꯛꯇ, ꯁ꯭ꯇꯦꯠ ꯈꯨꯗꯤꯡꯃꯛꯇ ꯑꯣꯏꯅꯔꯤꯕꯅꯤ, ꯃꯅꯤꯄꯨꯔꯗꯁꯨ ꯑꯣꯏꯐꯝ ꯊꯣꯛꯏ꯫ ꯃꯔꯝ ꯑꯗꯨꯅ ꯃꯗꯨꯒꯤ ꯌꯥꯝ ꯆꯥꯎꯕ ꯔꯦꯁꯄꯣꯟꯁꯤꯕꯤꯂꯤꯇꯤ ꯒꯚꯔꯟꯃꯦꯟꯠꯅ ꯂꯧꯕꯤꯔꯒ ꯃꯃꯥꯡꯒꯤ ꯇꯔꯝꯗ ꯄꯦꯟꯗꯤꯡ ꯂꯩꯈꯤꯕ ꯃꯌꯥꯝꯁꯤ ꯍꯟꯗꯛꯀꯤ ꯇꯔꯝꯁꯤꯒꯤ ꯍꯧꯔꯛꯄꯁꯤꯗ ꯋꯤꯗꯤꯟ 100 ꯗꯦꯖꯀꯤ, 100 ꯗꯦꯖꯀꯤ ꯄ꯭ꯂꯥꯟꯗ ꯌꯥꯎꯗ꯭ꯔꯤꯕꯁꯦ ꯀꯩꯅꯣꯅ ꯃꯃꯥꯡꯗꯁꯨ ꯈꯟꯅꯖꯈ꯭ꯔꯦ, ꯍꯧꯖꯤꯛꯁꯨ ꯑꯃꯨꯛ ꯃꯈꯥ ꯇꯥꯅ ꯍꯥꯏꯖꯔꯤ꯫ ꯋꯤꯗꯤꯟ 100 ꯗꯦꯖꯀꯤ ꯃꯅꯨꯡꯁꯤꯗ ꯑꯦꯕ꯭ꯔꯤ ꯗꯤꯄꯥꯔꯠꯃꯦꯟꯠꯀꯤ ꯄꯦꯟꯗꯤꯡ ꯃꯌꯥꯝꯁꯦ ꯍꯥꯏꯗꯣꯛꯄꯤ ꯇꯥꯔꯒꯗꯤ ꯁꯣꯏꯗꯅ ꯃꯤꯌꯥꯝꯅ ꯒꯚꯔꯟꯃꯦꯟꯠꯁꯤꯗ ꯑꯃꯨꯛꯀ ꯍꯟꯅ ꯊꯥꯖꯕ ꯂꯥꯛꯀꯅꯤ ꯍꯥꯏꯕꯒꯤ ꯅꯣꯠꯁꯤꯗ ꯕ꯭ꯔꯦꯛ ꯑꯃꯇ ꯂꯧꯖꯒꯦ꯫ ꯕ꯭ꯔꯦꯛ ꯌꯥꯝ ꯇꯣꯟꯖꯔꯛꯀꯦ꯫ ꯏꯝꯄꯦꯛ ꯅ꯭ꯌꯨꯁ ꯃꯤꯡ ꯇꯥꯗꯨꯅ ꯂꯩꯕꯤꯌꯨ꯫ ꯕꯥꯕꯣꯛ, ꯉꯁꯤ ꯏꯅꯦ ꯊꯣꯏꯒꯤ ꯂꯨꯍꯣꯡꯕꯗꯣ ꯑꯎꯟꯄꯣꯠ ꯃꯌꯥꯝ ꯌꯥꯝꯃꯦ ꯍꯥꯏꯌꯦꯕ꯫ ꯑꯗꯣ ꯑꯩꯒꯤ ꯂꯨꯍꯣꯡꯕꯗꯗꯤ ꯀꯩ ꯀꯩ ꯍꯥꯞꯄꯤꯗꯣꯏꯅꯣ? ꯀꯥꯔ ꯎꯜꯂꯨꯔꯥ? ꯑꯩꯒꯤꯗꯤ ꯂꯧ ꯑꯣꯏꯅ ꯎꯟꯕꯤꯌꯣꯕ꯫ ꯍꯥ? ꯂꯧ ꯑꯣꯏꯅ? ꯒꯨꯗ! ꯋꯥꯔꯛ ꯀꯜꯆꯔ ꯌꯥꯎꯔꯦꯗꯅ ꯏꯆꯥꯗ꯫ ꯏꯆꯥꯁꯥ, ꯏꯄꯥꯅ ꯅꯣꯏꯗ ꯍꯥꯏꯒꯗꯕꯗꯤꯅꯦ, ꯍꯨꯃꯥꯡ ꯃꯅꯝꯕꯨꯅꯦ ꯂꯩ ꯃꯅꯝꯗꯧꯅ ꯅꯨꯡꯁꯤꯌꯨꯀꯣ꯫ ꯑꯗꯨ ꯈꯛꯇꯗ ꯇꯤꯟꯖꯦꯟ ꯂꯥꯏꯆꯦꯟꯗꯕ ꯍꯛꯆꯥꯡ ꯍꯥꯏꯗꯣ ꯅꯣꯏ ꯑꯣꯏꯗꯣꯔꯤꯅꯤꯀꯣ꯫ ꯕꯥꯕꯣꯛ, ꯑꯩꯒꯤꯗꯤ ꯂꯧ ꯎꯟꯕꯤꯅꯨ꯫ ꯅꯪꯗꯤ ꯈꯪꯉꯦ, ꯏꯊꯛ ꯏꯔꯥꯡꯒꯤ ꯃꯤꯅꯤꯅ ꯀꯥꯔ ꯎꯜꯂꯣ ꯍꯥꯏꯕ ꯑꯣꯏꯔꯤꯅꯤꯅꯦ꯫ ꯑꯗꯨꯕꯨꯔꯣ, ꯍꯌꯦꯡꯋꯥꯏ ꯆꯥꯔꯣꯟ ꯁꯨꯔꯣꯟ ꯐꯥꯎꯕꯗ ꯅꯤꯡꯈꯥꯏꯔꯣꯏꯗꯕ ꯇꯥꯇꯥ ꯇꯤꯁꯀꯣꯟꯒꯤ ꯌꯣꯠꯅ ꯁꯥꯕ ꯌꯨꯝ ꯑꯣꯏꯅ ꯎꯟꯕꯤꯌꯣꯕ꯫ ꯍꯥ? ꯇꯥꯇꯥ ꯇꯤꯁꯀꯣꯟ? ꯌꯦꯁ, ꯄꯄꯥ꯫ ꯏꯆꯥꯅ ꯂꯧ ꯄꯥꯝꯃꯕꯅꯤꯅ ꯅꯪ ꯒꯨꯗ꯫ ꯑꯩꯅ ꯅꯣꯏꯕꯨ ꯄꯣꯛꯏꯕ ꯅꯄꯥ ꯑꯣꯏꯕꯅꯤꯅ ꯑꯩꯅ ꯒꯨꯗꯔ꯫ ꯇꯥꯇꯥ ꯇꯤꯁꯀꯣꯟꯒꯤ ꯌꯨꯝ ꯁꯥꯕ ꯄꯥꯝꯃꯤꯕ ꯏꯆꯥꯅꯨꯄꯤꯁꯤꯅ ꯒꯨꯗꯦꯁ꯫ ꯒꯨꯗ, ꯒꯨꯗꯔ, ꯒꯨꯗꯦꯁ꯫ Admission open. Triangle Tutorial Center, TTC. Motto: Career Path Start Here. Sangaipou ꯃꯃꯥꯡ ꯂꯩꯀꯥꯏ, near Little Flower Schoolꯗ ꯀꯣꯁꯦꯝꯅ ꯂꯧꯕ ꯀ꯭ꯂꯥꯁ 11 ꯑꯃꯗꯤ 12 ꯁꯥꯏꯟꯁꯀꯤ ꯐꯥꯎꯟꯗꯦꯁꯟ ꯀꯣꯔꯁ ꯖꯨꯟ 15, 2022ꯗꯒꯤ ꯍꯧꯖꯔꯒꯅꯤ꯫ ꯑꯦꯛꯁꯄꯤꯔꯤꯌꯦꯟꯁ ꯂꯩꯔꯕ ꯑꯣꯖꯥ ꯀꯌꯥꯅ ꯐꯤꯖꯤꯛꯁ, ꯀꯦꯃꯤꯁꯇ꯭ꯔꯤ, ꯕꯥꯏꯑꯣꯂꯣꯖꯤ ꯑꯃꯗꯤ ꯃꯦꯊꯁ ꯇꯥꯛꯄꯤ ꯇꯝꯕꯤꯒꯅꯤ꯫ Form available from 20th May 2022. ꯑꯀꯨꯞꯄ ꯃꯔꯣꯜꯒꯤꯗꯃꯛ 8837291003 ꯅꯠꯇ꯭ꯔꯒ 7421818857꯫ ꯒꯨꯁꯇꯣ ꯄꯔꯁꯅꯦꯂꯥꯏꯖ ꯋꯟꯗꯔꯁ ꯏꯝꯐꯥꯜꯗ ꯅꯧꯅ ꯍꯥꯡꯗꯣꯛꯆꯔꯦ꯫ ꯍꯥꯏꯔꯤꯕ ꯑꯁꯤꯗ personalized gifts, corporate gifts, awards and mementos, home decor, office rubber stampꯅꯆꯤꯡꯕ ꯄꯣꯠꯂꯝꯁꯤꯡ ꯃꯐꯝ ꯑꯁꯤꯗ ꯐꯪꯕꯤꯒꯅꯤ꯫ ꯉꯁꯤꯃꯛ ꯂꯦꯡꯁꯤꯟꯕꯤꯔꯛꯎ, ꯇꯤꯂꯛ ꯔꯥꯖ ꯑꯦꯟꯇꯔꯄ꯭ꯔꯥꯏꯖꯦꯁ, ꯄ꯭ꯔꯦꯁꯇꯣ, ꯊꯪꯒꯥꯜ ꯕꯖꯥꯔ, ꯅꯤꯌꯔ ꯀꯁꯇꯨꯔꯤꯊꯣꯡ, ꯏꯝꯐꯥꯜ꯫ Contact number 03852449025 ꯅꯠꯇ꯭ꯔꯒ 9862100456꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕꯁꯤ ꯃꯅꯤꯄꯨꯔ ꯒꯚꯔꯟꯃꯦꯟꯠꯅ ꯆꯍꯤ 3 ꯐꯥꯔꯛꯑꯕ ꯑꯗꯨꯝꯂꯕ 10ꯁꯨꯕ ꯑꯃꯗꯤ 11ꯁꯨꯕ IRBꯒꯤ ꯔꯤꯀ꯭ꯔꯨꯠꯃꯦꯟꯠ ꯍꯥꯏꯕ ꯇꯥꯔꯦ꯫ ꯃꯁꯤꯒꯤ ꯔꯤꯀ꯭ꯔꯨꯠꯃꯦꯟꯠꯁꯤ ꯂꯥꯛꯂꯤꯕ ꯃꯊꯪꯒꯤ ꯊꯥ ꯖꯨꯟ 2022ꯒꯤ ꯖꯨꯟ ꯊꯥ ꯂꯣꯏꯗ꯭ꯔꯤꯉꯩ ꯃꯔꯛꯁꯤꯗ, ꯊꯥ ꯐꯥꯎꯁꯤ ꯃꯅꯨꯡꯁꯤꯗ ꯍꯥꯏꯕ ꯇꯥꯔꯦ, ꯃꯁꯤ ꯍꯥꯏꯗꯣꯛꯑꯒꯅꯤ ꯍꯥꯏꯗꯨꯅ ꯆꯤꯐ ꯃꯤꯅꯤꯁꯇꯔꯅ ꯍꯧꯈꯤꯕ ꯁꯒꯣꯜꯁꯦꯟ ꯅꯨꯃꯤꯠ, ꯍꯥꯏꯕꯗꯤ ꯉꯁꯤꯗꯒꯤ ꯅꯨꯃꯤꯠ ꯅꯤꯅꯤ ꯃꯃꯥꯡꯗ ꯃꯦꯒꯤ ꯇꯥꯡ 17ꯁꯤꯗ ꯂꯥꯎꯊꯣꯛꯈ꯭ꯔꯦ꯫ ꯃꯦꯒꯤ ꯇꯥꯡ 19ꯁꯤꯗ ꯂꯥꯎꯊꯣꯛꯈ꯭ꯔꯦ, ꯁꯒꯣꯜꯁꯦꯟ ꯅꯨꯃꯤꯠꯁꯤꯗ꯫ ꯉꯁꯤ ꯃꯦꯒꯤ ꯇꯥꯡ 21ꯅꯤ꯫ ꯑꯗꯨꯅ ꯂꯥꯎꯊꯣꯛꯈ꯭ꯔ ꯃꯇꯨꯡ ꯑꯁꯤꯗ ꯅꯨꯃꯤꯠ ꯑꯗꯨꯒꯤ ꯅꯨꯃꯤꯗꯥꯡ ꯋꯥꯏꯔꯝꯗꯒꯤ ꯍꯧꯔꯒ ꯍꯥꯏꯕ ꯇꯥꯔꯦ, ꯇꯣꯉꯥꯟ ꯇꯣꯉꯥꯟꯕ ꯗꯤꯄꯥꯔꯠꯃꯦꯟꯠꯁꯤꯡ, PHEDꯒꯤ ꯑꯣꯏꯕ ꯌꯥꯏ, ꯁꯣꯁꯤꯌꯦꯜ ꯋꯦꯜꯐꯤꯌꯔ ꯗꯤꯄꯥꯔꯠꯃꯦꯟꯠꯇ ꯑꯣꯏꯕ ꯌꯥꯏ, ꯑꯦꯖꯨꯀꯦꯁꯟ ꯗꯤꯄꯥꯔꯠꯃꯦꯟꯠꯇ ꯑꯣꯏꯕ ꯌꯥꯏ, ꯏꯂꯦꯛꯇ꯭ꯔꯤꯁꯤꯇꯤ ꯍꯥꯏꯕꯗꯤ MSPCL, MSPDCLꯗ ꯑꯣꯏꯕ ꯌꯥꯏ, ꯑꯦꯖꯨꯀꯦꯁꯟ ꯗꯤꯄꯥꯔꯠꯃꯦꯟꯠꯇ ꯑꯣꯏꯕ ꯌꯥꯏ, ꯃꯁꯤꯗ ꯇꯣꯉꯥꯟ ꯇꯣꯉꯥꯟꯕ ꯑꯩꯈꯣꯏꯒꯤ ꯒ꯭ꯔꯨꯞ C ꯑꯃꯗꯤ Dꯒꯤ ꯊꯕꯛꯀꯤꯗꯃꯛꯇ ꯔꯤꯀ꯭ꯔꯨꯠꯃꯦꯟꯠ ꯌꯥꯎꯈꯤꯕ, ꯑꯦꯛꯖꯥꯝ ꯊꯥꯈꯤꯕ, ꯚꯥꯏꯚꯥ ꯄꯤꯈꯤꯕ ꯃꯌꯥꯝꯁꯤꯅ ꯑꯩꯈꯣꯏꯒꯤ ꯐꯤꯗꯕꯦꯛ ꯂꯥꯛꯄ ꯍꯥꯏꯕ ꯇꯥꯔꯦ꯫ ꯑꯩꯈꯣꯏꯒꯤꯗꯤ ꯀꯃꯥꯏꯅ ꯇꯧꯕ, IRBꯒꯤꯗꯤ ꯍꯥꯏꯗꯣꯛꯑꯅꯤ ꯍꯥꯏꯔꯦ, ꯑꯩꯈꯣꯏꯗꯤ ꯀꯃꯥꯏꯅ ꯇꯧꯕ? ꯑꯗꯨꯕꯨ IRBꯒꯤꯁꯨ ꯍꯥꯏꯗꯣꯛꯈꯤꯗ꯭ꯔꯥ ꯍꯥꯏꯗꯣꯛꯑꯣꯏꯗ꯭ꯔꯥꯗꯤ ꯈꯪꯄꯣꯠꯇ꯭ꯔꯤ꯫ ꯍꯥꯏꯗꯣꯛꯑꯅꯤ ꯍꯥꯏꯕꯒꯤ ꯊꯥꯖꯕ ꯑꯃ ꯄꯤꯕ ꯋꯥꯅꯤ, ꯍꯥꯏꯗꯣꯛꯇꯧꯗꯤ ꯃꯥꯜꯂꯤ꯫ ꯒꯣꯔꯃꯦꯟꯠ, ꯍꯥꯏꯗꯤ ꯆꯤꯐ ꯃꯤꯅꯤꯁꯇꯔꯅ ꯃꯃꯥꯡꯗꯁꯨ ꯏꯂꯦꯛꯁꯟꯒꯤ ꯀꯦꯝꯄꯦꯟꯒꯤ ꯃꯇꯝꯗ ꯏꯝꯄꯦꯛ ꯅ꯭ꯌꯨꯁꯇ ꯐꯣꯡꯗꯣꯛꯈꯤꯕꯁꯤ ꯒꯚꯔꯟꯃꯦꯟꯠꯀꯤ ꯈ꯭ꯋꯥꯏ ꯑꯍꯥꯟꯕ ꯊꯕꯛꯁꯤ IRB ꯍꯥꯏꯗꯣꯛꯄꯁꯤ ꯑꯣꯏꯒꯅꯤꯅ ꯍꯥꯏꯕꯅꯤ꯫ ꯑꯗꯨꯅ ꯍꯥꯏꯗꯣꯛꯇꯧꯗꯤ ꯃꯥꯜꯂꯤ, ꯑꯗꯨꯕꯨ ꯍꯥꯏꯗꯣꯛꯄꯗꯤ ꯅꯠꯇ꯭ꯔꯤ꯫ ꯍꯥꯏꯗꯣꯛꯇ꯭ꯔꯤꯉꯩꯁꯤꯗ ꯍꯥꯏꯗꯣꯛꯑꯅꯤ ꯍꯥꯏꯕꯒꯤ ꯄꯥꯎ ꯂꯥꯛꯄ ꯃꯇꯝꯁꯤꯗ ꯑꯇꯣꯞꯄ ꯗꯤꯄꯥꯔꯠꯃꯦꯟꯠ ꯃꯌꯥꯝꯒꯤ ꯔꯤꯀ꯭ꯔꯨꯠꯃꯦꯟꯠ ꯄ꯭ꯔꯣꯁꯦꯁ ꯂꯣꯏꯈ꯭ꯔꯒ ꯍꯥꯏꯗꯣꯛꯇꯅ ꯂꯩꯕ ꯃꯌꯥꯝꯁꯤꯅ ꯑꯩꯈꯣꯏꯒꯤꯗꯤ, ꯑꯩꯈꯣꯏꯒꯤꯗꯤ, ꯑꯩꯈꯣꯏꯒꯤꯅ ꯀꯃꯥꯏꯅ ꯇꯧꯕ? ꯃꯣꯏꯗꯒꯤ ꯍꯥꯟꯈꯤꯕ ꯑꯦꯖꯨꯀꯦꯁꯟ ꯗꯤꯄꯥꯔꯠꯃꯦꯟꯠꯀꯤ MTSꯀꯤꯅ ꯀꯃꯥꯏꯅ ꯇꯧꯕ? ꯃꯈꯣꯏꯒꯤꯁꯨ ꯑꯗꯨꯝ ꯍꯥꯏꯔꯞ ꯃꯥꯟꯅꯈꯤꯕ, ꯑꯇꯣꯞꯄ ꯗꯤꯄꯥꯔꯠꯃꯦꯟ PHEDꯒꯤꯅ ꯀꯃꯥꯏꯅ ꯇꯧꯕ ꯍꯥꯏꯕꯒꯤ ꯋꯥꯍꯪꯁꯦ ꯂꯣꯏ ꯍꯪꯅꯔꯤ꯫ MSPDCLꯒꯤꯁꯨ ꯃꯃꯥꯡꯗ ꯈꯣꯡꯖꯪ ꯂꯣꯏ ꯆꯪꯁꯤꯟꯈ꯭ꯔꯤꯕꯅꯦ ꯍꯥꯏꯕ ꯇꯥꯔꯦ, ꯑꯩꯈꯣꯏꯒꯤ ꯍꯥꯏꯗꯣꯛꯄꯤꯌꯨ ꯍꯥꯏꯗꯅ꯫ ꯑꯗꯨꯅ ꯑꯣꯖꯥ ꯁꯅꯥꯃꯅꯤ, ꯁꯤꯒꯤ ꯄꯦꯟꯗꯤꯡ ꯃꯌꯥꯝꯁꯤ ꯁꯠ ꯂꯥꯎ ꯂꯣꯏꯁꯤꯟꯕꯤꯔꯕ, ꯑꯗꯨꯕꯨ ꯁꯠ ꯂꯥꯎ ꯂꯣꯏꯁꯤꯟꯕ ꯉꯝꯃꯣꯏꯗꯣꯏ ꯖꯥꯠꯂꯥ, ꯀꯩꯅꯣꯗ ꯃꯁꯤ ꯌꯦꯡꯁꯤꯟꯕ ꯑꯃ ꯆꯪꯅꯤ ꯍꯥꯏꯕꯒꯤ ꯋꯥꯐꯝꯒꯁꯨ ꯍꯦꯛ ꯍꯦꯛ ꯂꯩꯉꯥꯛꯀꯤ ꯃꯥꯏꯀꯩꯗꯤ ꯐꯣꯡꯗꯣꯛꯏ ꯍꯥꯏꯇꯥꯔꯦ꯫ ꯑꯣꯖꯥꯗꯤ ꯉꯁꯥꯏ ꯅꯨꯃꯤꯠ ꯋꯤꯗꯤꯟ 2 ꯗꯦꯖꯇ ꯀꯟꯅ ꯍꯣꯠꯅꯔꯒ ꯅꯨꯡꯗꯥꯡꯒꯁꯦ ꯇꯨꯝꯗꯒꯩ ꯃꯁꯤ ꯇꯥꯏꯞ ꯇꯧꯔꯒ ꯅꯣꯡꯉꯥꯜꯂꯒ ꯊꯦꯠꯄꯒꯤ, ꯌꯦꯁ, ꯍꯣꯠꯅꯕ ꯑꯃ ꯆꯪꯉꯦ꯫ ꯑꯗꯨꯕꯨ ꯁꯤ ꯑꯩꯈꯣꯏ ꯌꯦꯡꯁꯤꯟꯕ ꯑꯃꯗ ꯊꯥ ꯑꯃ ꯑꯅꯤ ꯁꯨꯝ ꯆꯪꯍꯟ ꯂꯩ ꯇꯥꯔꯒꯗꯤ ꯅꯍꯥ ꯃꯌꯥꯝꯁꯤꯡꯒꯤ ꯔꯥꯏꯠꯁꯤ ꯃꯠꯄꯤꯕ ꯍꯥꯏꯕ ꯇꯥꯔꯦ, ꯑꯗꯨꯒ ꯁꯥꯏꯀꯣꯂꯣꯖꯤꯀꯦꯜꯂꯤ ꯌꯥꯝ ꯆꯥꯎꯅ ꯃꯦꯟꯇꯦꯜꯂꯤ ꯃꯈꯣꯏꯗ ꯑꯋꯥꯕ ꯄꯤꯕ ꯄ꯭ꯔꯦꯁꯔꯅꯦ ꯂꯩꯗꯣꯏꯁꯦ꯫ ꯑꯗꯨꯅ ꯁꯤꯒꯤ ꯆꯩꯔꯛꯁꯤꯗ ꯃꯁꯤꯁꯦ ꯀ꯭ꯂꯤꯟ ꯇꯧꯊꯣꯛꯑꯒ ꯑꯩꯈꯣꯏꯅ SSB ꯑꯃꯒ ꯏꯟꯁꯇꯤꯇ꯭ꯌꯨꯠ ꯇꯧꯔꯒ, ꯁ꯭ꯇꯥꯐ ꯁꯦꯂꯦꯛꯁꯟ ꯕꯣꯔꯗ ꯑꯃ, ꯀꯃꯤꯁꯟ ꯑꯃꯒ ꯊꯝꯃꯒ, ꯁꯨꯝꯕ ꯒ꯭ꯔꯨꯞ CDꯒꯤ ꯔꯤꯀ꯭ꯔꯨꯠꯃꯦꯟꯁꯦ ꯌꯥꯝ ꯀ꯭ꯂꯤꯟ ꯑꯣꯏꯅꯒ ꯋꯤꯗꯤꯟ 2 ꯗꯦꯖ, 3 ꯗꯦꯖꯇꯒ ꯉꯝꯒꯗꯧꯔꯤꯕ꯭ꯔꯥ ꯍꯥꯏꯕꯒꯤ ꯋꯥꯍꯪꯅꯤ꯫ ꯑꯗꯨꯒ ꯃꯅꯤꯄꯨꯔꯒꯤ ꯑꯣꯏꯅꯗꯤ ꯆꯠꯅꯕꯤ ꯑꯃ ꯍꯥꯏꯒꯗ꯭ꯔꯥ, ꯁꯤꯁꯇꯦꯝ ꯑꯃ ꯂꯩꯔꯤꯁꯦ, ꯁꯤꯒꯤ ꯁꯤꯁꯇꯦꯝꯁꯦ ꯑꯩꯈꯣꯏꯅ ꯃꯤꯌꯥꯝꯁꯨ, are we also responsible ꯍꯥꯏꯕꯒꯤ ꯋꯥꯍꯪ ꯑꯃꯁꯨ ꯍꯥꯏꯐꯦꯠ ꯑꯗꯥꯏꯗꯣ ꯂꯥꯛꯄ ꯃꯥꯜꯂꯦ꯫ ꯀꯃꯥꯏꯅ ꯊꯝꯕꯤꯅꯤꯡꯉꯤ? ꯆꯨꯝꯃꯦ, ꯑꯩꯈꯣꯏ ꯂꯣꯏꯅ ꯏꯟꯚꯣꯜꯚ ꯇꯧꯔꯕꯅꯦ꯫ ꯔꯥꯏꯠ꯫ ꯀꯔꯞꯁꯟ ꯍꯥꯏꯕꯁꯦ ꯃꯁꯤ ꯁꯤꯁꯇꯦꯝꯁꯦ ꯑꯩꯈꯣꯏ ꯆꯠꯅꯕꯤꯅꯤ ꯍꯥꯏꯅ ꯑꯩꯈꯣꯏ ꯂꯣꯏꯅ ꯑꯦꯛꯁꯦꯞ ꯇꯧꯔꯦ꯫ ꯌꯦꯡꯕꯤꯌꯨ, ꯈꯟꯅ ꯌꯦꯡꯕꯤꯌꯨ, ꯒꯚꯔꯟꯃꯦꯟꯠꯅ ꯀꯔꯤꯒꯨꯝꯕ ꯃꯈꯣꯏꯅ ꯈꯜꯂꯕ ꯂꯩꯉꯥꯛꯅ ꯃꯁꯤ ꯇꯧꯗꯕ ꯌꯥꯗꯦ꯫ ꯉꯁꯥꯏꯒꯤ ꯃꯌꯥꯝ ꯈꯟꯅ ꯅꯩꯅꯕꯗ ꯄꯣꯁ ꯃꯌꯥꯝ ꯑꯦꯗꯚꯔꯇꯥꯏꯁ ꯇꯧꯕꯁꯤ ꯀꯔꯤꯒꯤꯗꯃꯛꯇꯅꯣ? ꯃꯊꯧ ꯂꯩꯇꯅ, ꯗꯔꯀꯥꯔ ꯂꯩꯇꯅ ꯃꯔꯝ ꯇꯧꯒꯗꯕꯅꯤ꯫ ꯗꯔꯀꯥꯔ ꯂꯩꯕꯁꯤꯒꯅ ꯑꯩꯒꯤ ꯌꯨꯝꯗ ꯍꯧꯖꯤꯛ ꯑꯩꯅ ꯏꯟꯖꯥꯡꯁꯦ ꯊꯨꯝ ꯊꯥꯛꯅꯤꯡꯉꯥꯏ ꯂꯩꯇ꯭ꯔꯦ ꯍꯥꯏꯗꯤ, ꯍꯧꯖꯤꯛ ꯆꯠꯂꯒꯁꯨ ꯃꯤ ꯊꯥꯔꯨꯅꯤ, ꯃꯔꯝꯗꯤ ꯏꯟꯖꯥꯡꯗꯣ ꯊꯥꯡꯊꯔꯒ ꯃꯥ ꯂꯥꯛꯇ꯭ꯔꯤꯐꯥꯎꯗꯤ ꯑꯩ ꯉꯥꯏꯕ ꯇꯥꯏ꯫ ꯉꯥꯏꯔꯒ ꯑꯩꯈꯣꯏꯒꯤ ꯂꯥꯛꯑꯒ ꯊꯨꯝ ꯊꯥꯛꯑꯒ ꯏꯟꯖꯥꯡꯗꯣ ꯆꯥꯒꯗꯧꯔꯤꯕꯅꯤ꯫ ꯃꯁꯤ ꯂꯩꯉꯥꯛꯅ ꯇꯧꯔꯤꯁꯤꯗꯤ ꯗꯦꯂꯤꯕꯔꯦꯠ ꯑꯦꯟ ꯄꯔꯄꯁꯂꯤ, ꯋꯤꯜꯐꯨꯜꯂꯤ ꯃꯤꯕꯨ ꯂꯥꯏꯐꯁꯦ ꯔꯦꯟꯁꯝꯗ, ꯃꯤꯕꯨ ꯃꯈꯣꯏ हम जीने भी नहीं देगा और मरने भी नहीं देगा ꯍꯥꯏꯗꯣ꯫ ꯑꯗꯨ ꯐꯥꯁꯤ ꯇꯧ ꯇꯥꯔꯁꯨ ꯅꯪ ꯉꯥꯏꯈꯣ, ꯇꯪꯈꯥꯏ ꯑꯃ ꯊꯥꯡꯒꯠꯂ, ꯇꯪꯈꯥꯏ ꯑꯃ ꯊꯥꯡꯒꯠꯂ ꯇꯧꯕꯗꯣ꯫ ꯑꯗꯨꯒꯤ ꯚꯥꯞꯅ ꯇꯧꯔꯤꯁꯦ꯫ Government, what authority you have and what right you have? ꯀꯔꯤ ꯔꯥꯏꯠ ꯂꯩꯒꯦꯕ ꯁꯨꯃꯥꯏꯅ ꯇꯧꯍꯟꯕꯁꯦ? ꯒꯚꯔꯟꯃꯦꯟꯠ ꯑꯁꯦ ꯂꯩꯉꯥꯛꯀꯤ ꯃꯃꯥ ꯃꯄꯥꯅꯤ, ꯑꯐ ꯐꯠꯇ ꯂꯣꯏꯅ ꯃꯣꯏꯅ ꯇꯧꯕꯤꯒꯗꯕꯅꯤ꯫ ꯉꯁꯤ they are the ꯑꯩꯈꯣꯏꯒꯤ ꯁꯔꯚꯦꯟꯠ ꯑꯣꯐ ꯄꯤꯄꯜꯅꯤ꯫ ꯒꯚꯔꯟꯃꯦꯟꯠ ꯁꯔꯚꯦꯟꯠꯅ, they are government servant, whatever bureaucrats or police, ꯂꯣꯏꯅ ꯒꯚꯔꯟꯃꯦꯟꯠ ꯁꯔꯚꯦꯟꯠꯅꯤ ꯑꯣꯔ ꯄꯕ꯭ꯂꯤꯛ ꯁꯔꯚꯦꯟꯠ꯫ ꯃꯣꯏꯅ ꯄꯕ꯭ꯂꯤꯛ ꯁꯔꯚꯦꯟꯠ ꯑꯩꯈꯣꯏꯒꯤꯗꯃꯛꯇꯅꯤ ꯃꯣꯏꯅ ꯌꯦꯡꯕꯤꯗꯣꯔꯤꯁꯦ꯫ ꯑꯩꯈꯣꯏꯅ ꯊꯥꯒꯠꯈꯤꯕꯅꯤ꯫ ꯑꯁꯨ ꯍꯞꯇꯥ ꯑꯃ ꯅꯨꯃꯤꯠ 10ꯅꯤ ꯆꯪꯕ ꯈꯣꯠꯄ ꯍꯥꯏꯁꯤꯗꯤ ꯗ꯭ꯌꯨ ꯇꯨ ꯁꯦꯚꯔꯦꯜ ꯔꯤꯖꯟ ꯃꯁꯤ ꯑꯣꯏꯔꯝꯕꯁꯨ ꯌꯥꯏꯀꯣ꯫ ꯊꯥ 5, 6, ꯆꯍꯤ 4, 5 ꯁꯨꯖꯜꯂꯛꯄ ꯈꯣꯠꯄ ꯍꯥꯏꯁꯤꯗꯤ ꯃꯁꯤꯗꯤ ꯄꯨꯟꯁꯤ, ꯃꯁꯤꯗꯤ it's a crime on humanity, crime on those people. ꯃꯈꯣꯏ ꯄꯨꯟꯁꯤꯁꯨ ꯃꯥꯡꯍꯟꯕ, ꯃꯁꯤꯅ ꯑꯩꯈꯣꯏꯗ ꯍꯦꯗꯦꯛ ꯑꯃꯁꯨ, ꯉꯁꯤ ꯑꯩꯈꯣꯏꯅ ꯇꯧꯔꯤꯁꯤ ꯍꯦꯗꯦꯛꯅꯦ ꯑꯩꯈꯣꯏꯁꯨ꯫ ꯀꯔꯤ ꯗꯔꯀꯥꯔ ꯂꯩꯒꯦ ꯂꯩꯉꯥꯛꯀꯤꯗꯃꯛꯇ? ꯅꯣꯏꯅ ꯑꯦꯛꯖꯥꯝ ꯀꯟꯗꯛ ꯇꯧꯔꯒ ꯐ꯭ꯔꯤ ꯐꯦꯌꯔꯗ ꯏꯂꯦꯛꯁꯟ ꯑꯩꯈꯣꯏꯗ ꯃꯦꯔꯤꯠ ꯑꯣꯏꯅ ꯇꯧꯕꯤ ꯇꯥꯔꯗꯤ ꯁꯤ ꯑꯩꯈꯣꯏ ꯀꯔꯤ ꯀꯥꯟꯅꯕ ꯐꯪꯒꯦ? ꯑꯩꯈꯣꯏꯁꯨ ꯀꯣꯛ ꯆꯤꯛꯏꯕꯅꯤ, ꯅꯨꯡꯉꯥꯏꯇꯦ ꯇꯥꯕꯗ꯫ ꯃꯁꯤ ꯊꯨꯅ ꯇꯧꯕꯤꯌꯨ꯫ ꯃꯁꯤꯒꯨꯝꯕ ꯁꯤꯁꯇꯦꯝꯁꯦ ꯇꯨꯡꯗ ꯇꯧꯕꯤꯒꯅꯨ, ꯅꯝꯕꯔ 1꯫ ꯅꯝꯕꯔ 2, ꯒꯣꯔꯃꯦꯟꯅ ꯇꯧꯔꯤꯁꯨ ꯃꯤꯅ ꯋꯥꯍꯪ ꯑꯃ ꯍꯪꯒꯠꯂꯛꯏꯁꯤꯡꯁꯦ ꯌꯥꯝꯅ ꯁꯦꯡꯕ ꯒꯣꯔꯃꯦꯟ ꯑꯩꯈꯣꯏ ꯊꯥꯖꯩ꯫ ꯊꯕꯛꯇꯤ ꯈꯔꯗꯤ ꯇꯧꯏ, ꯐꯖꯩ, ꯑꯗꯨꯅ ꯄ꯭ꯔꯖꯥꯅꯁꯨ ꯊꯥꯒꯠꯂꯤ꯫ ꯑꯃꯨꯛꯇꯪ ꯀ꯭ꯂꯤꯟꯁꯤꯡ ꯍꯥꯏꯕꯁꯦ ꯀꯔꯤ SSB ꯀꯔꯤ ꯇꯧꯔꯤꯗꯣꯏꯅꯣꯅꯦ? ꯃꯁꯤ ꯌꯨꯅꯤꯌꯟ ꯄꯕ꯭ꯂꯤꯛ ꯁꯔꯚꯤꯁ ꯀꯃꯤꯁꯟ ꯃꯤ ꯂꯥꯈ 12 UPSCꯒꯤ ꯁꯦ 920 ꯄꯣꯁ ꯑꯣꯔ ꯍꯧꯖꯤꯛꯇꯤ 1020ꯒꯨꯝꯕ ꯌꯧꯔꯦ꯫ 1020 ꯄꯣꯁ ꯃꯤ ꯂꯥꯈ 12ꯒꯤ ꯑꯦꯛꯖꯥꯝꯁꯤꯒꯤ ꯇꯧꯕ ꯇꯥꯟꯖꯥꯗ ꯃꯣꯏꯒꯤ ꯐꯥꯏꯅꯦꯜꯗ ꯚꯥꯏꯚꯥ ꯚꯣꯁꯤꯗ ꯊꯥ 4 ꯐꯥꯎ ꯆꯪꯗꯦꯅꯦ꯫ ꯁꯦ ꯑꯦꯛꯖꯥꯝꯄꯜ, ꯑꯩꯈꯣꯏꯒꯤ ꯇꯈꯦꯜ ꯂꯩꯀꯥꯏ ꯂꯩꯕ ꯑꯩꯈꯣꯏ ꯑꯣꯖꯥ DJ Bimol, ꯃꯍꯥꯛꯁꯦ ꯅꯣꯡꯃ UPSCꯒꯤ ꯑꯣꯅꯔꯦꯕꯜ ꯃꯦꯝꯕꯔ ꯑꯣꯏꯅ ꯗꯦꯜꯂꯤꯗ ꯀꯧꯔꯦ꯫ ꯆꯪꯈꯤꯕ ꯅꯨꯃꯤꯠꯇ ꯃꯥ ꯑꯦꯌꯥꯔꯄꯣꯔꯠꯇ ꯆꯪꯉꯒ ꯃꯥ ꯑꯩꯈꯣꯏ UPSCꯒꯤ ꯃꯐꯝꯗꯨ ꯃꯥ ꯂꯩꯈ꯭ꯔꯦ꯫ ꯅꯪ ꯁꯤ ꯃꯄꯥꯟꯁꯨ ꯊꯣꯛꯄ ꯌꯥꯗꯦ, ꯃꯣꯕꯥꯏꯜꯗꯁꯨ ꯋꯥꯔꯤ ꯁꯥꯕ ꯌꯥꯗꯦ꯫ He was kept and confined within that. ꯃꯁꯤ ꯍꯥꯏꯕ ꯑꯔꯊꯗꯤ ꯂꯣꯏꯁꯤꯟꯗꯕ ꯌꯥꯗꯦ within the stipulated time. ꯗꯔꯀꯥꯔ ꯂꯩꯗꯨꯅ ꯄꯣꯁ ꯑꯦꯗꯚꯔꯇꯥꯏꯁ ꯇꯧꯔꯕꯅꯤ, ꯑꯗꯨꯗꯤ ꯗꯔꯀꯥꯔ ꯂꯩꯇ ꯍꯥꯞꯄꯤꯔꯣ, ꯀꯩꯗꯧꯒꯦ? ꯑꯩꯈꯣꯏ ꯁꯤꯗꯥ ꯊꯤꯟꯕꯗꯨꯗꯤ ꯑꯩꯈꯣꯏ ꯑꯊꯤꯟ ꯄꯣꯠꯇꯨꯗꯤ ꯁꯣꯏꯗꯅ ꯊꯤꯜꯂꯝꯒꯅꯤ꯫ ꯀꯅꯥ ꯈꯪꯅꯤ, ꯑꯗꯨ ꯃꯌꯥꯝ ꯄꯨꯝꯅꯃꯛꯇꯨ ꯂꯣꯏꯅ ꯐꯤꯛꯁ ꯗꯤꯄꯣꯖꯤꯠꯇ ꯍꯥꯞꯆꯤꯟꯈ꯭ꯔ ꯆꯍꯤ 5 ꯂꯣꯏꯔꯒ ꯁꯨꯔꯦ, ꯃꯗꯨ ꯗꯕꯜ ꯉꯥꯏꯔꯤꯔ ꯀꯩꯅꯣ ꯈꯪꯗ꯭ꯔꯦ꯫ ꯃꯁꯤ ꯃꯤ ꯍꯥꯏꯅꯕꯒꯤ ꯋꯥ ꯑꯩꯈꯣꯏꯗꯤ ꯈꯪꯗꯦ꯫ ꯑꯗꯨ ꯀꯔꯤ ꯆꯨꯝꯃꯤ ꯀꯩꯗꯧꯒꯦ? ꯔꯤꯖꯜ ꯄꯔꯤꯈꯥ ꯊꯥꯈ꯭ꯔꯦ, ꯐꯦꯜ ꯑꯣꯏꯕꯅ ꯐꯦꯜ ꯑꯣꯏꯔꯦ, ꯄꯥꯁ ꯇꯧꯕꯅ ꯄꯥꯁ ꯑꯣꯏꯕ꯭ꯔꯥ ꯍꯥꯏꯗꯣꯛꯄꯤꯔꯣ ꯀꯩꯗꯧꯒꯦ? ꯃꯥꯏ ꯆꯍꯤ ꯃꯥꯡꯉꯦ, ꯃꯇꯝ ꯃꯥꯡꯉꯦ, ꯏꯃꯨꯡ ꯃꯅꯨꯡ ꯃꯥꯡꯉꯦ, ꯑꯇꯩꯗ ꯍꯣꯠꯅꯕꯁꯨ ꯍꯣꯠꯅꯔꯁꯨ ꯌꯥꯍꯧꯗ ꯑꯁꯤꯕꯨ ꯆꯠꯅꯕꯤꯔꯦ ꯍꯥꯏꯕ꯫ ꯁꯦ ꯑꯁꯥꯝꯗ ꯑꯦꯛꯖꯥꯝꯄꯜ ꯑꯃ ꯄꯤꯖꯒꯦ꯫ ꯆꯍꯤ 2-3 ꯃꯃꯥꯡꯗ ꯑꯦꯖꯨꯀꯦꯁꯟ ꯁ꯭ꯀꯨꯜꯒꯤ ꯃꯤꯅꯤꯁꯇꯔ ꯑꯣꯏꯔꯝꯕ ꯍꯤꯃꯟꯇ ꯕꯤꯁ꯭ꯋꯥ ꯁꯔꯃꯥꯅ, ꯁꯔꯕꯥꯅꯟꯗ ꯁꯣꯅꯣꯋꯥꯜꯅ ꯃꯥꯅ ꯆꯤꯐ ꯃꯤꯅꯤꯁꯇꯔ ꯑꯣꯏꯕꯗ 77,000ꯒꯤ ꯑꯣꯖꯥꯒꯤ ꯁ꯭ꯀꯨꯜꯒꯤ ꯑꯦꯝꯄ꯭ꯂꯣꯏꯃꯦꯟꯠꯁꯀꯤ ꯑꯩꯈꯣꯏ ꯃꯥꯅ ꯂꯧꯊꯣꯛꯑꯦꯕ꯫ ꯃꯌꯥꯝꯁꯦ ꯃꯤꯁꯤ ꯌꯥꯝꯃꯟꯈ꯭ꯔꯗꯅ ꯅꯣꯏ ꯄꯨꯟꯅ ꯒ꯭ꯔꯥꯎꯟꯗ ꯂꯥꯛꯎ, ꯐꯨꯠꯕꯣꯜ ꯒ꯭ꯔꯥꯎꯟꯗ ꯂꯣꯏꯅ ꯂꯥꯛꯎ ꯍꯥꯏꯅ꯫ ꯃꯤꯇꯩ ꯃꯆꯥ ꯌꯥꯝꯗ꯭ꯔꯦ, ꯕꯔꯥꯛ ꯚꯦꯂꯤꯗꯒꯤ ꯃꯤ 100, 150ꯃꯨꯛ ꯐꯪꯍꯧꯔꯦ꯫ ꯃꯄꯨꯟꯁꯤꯗ ꯃꯪꯁꯨ ꯃꯪꯗꯕ, ꯈꯪꯁꯨ ꯈꯪꯗꯕ꯫ ꯐ꯭ꯔꯤ, ꯐꯦꯌꯔ, 99%, 1% ꯏꯙꯔ ꯎꯙꯔ ꯈꯔꯗꯤ ꯀꯔꯤ ꯇꯧꯔꯝꯃꯣꯏꯗꯕ ꯇꯧꯐꯝ ꯊꯣꯛꯏ꯫ 77,000ꯒꯤ ꯃꯣꯏꯒꯤ ꯑꯦꯝꯄ꯭ꯂꯣꯏꯃꯦꯟ ꯂꯦꯇꯔꯗ ꯄꯤꯅꯕ ꯆꯤꯐ ꯃꯤꯅꯤꯁꯇꯔ ꯁꯨꯝ ꯂꯦꯞꯄꯁꯦ ꯋꯥꯔꯛꯇꯅ ꯃꯈꯣꯏꯗ ꯄꯤ ꯉꯝꯃꯛꯇꯅ ꯑꯃꯅ ꯑꯃꯨꯛ ꯄꯤꯍꯟ, ꯑꯃꯅ ꯑꯃꯨꯛ ꯄꯤꯍꯟ, ꯂꯥꯏꯟ ꯂꯥꯏꯟ ꯆꯠꯂꯤ꯫ Such a wonderful way. ꯍꯥꯏꯕ ꯑꯔꯊꯗꯤ will to do, ꯂꯩꯉꯥꯛꯀꯤ ꯃꯀꯣꯛ, ꯂꯩꯉꯥꯛ ꯑꯣꯏꯕꯤꯔꯤꯕ ꯃꯌꯥꯝ, ꯑꯗꯣꯝꯒꯤ ꯊꯃꯣꯏ ꯁꯦꯡꯉꯕ, ꯆꯨꯝꯃꯤ, ꯆꯍꯤ ꯀꯌꯥꯗꯤ ꯑꯃꯣꯠꯄ ꯃꯁꯤ ꯌꯥꯝ ꯂꯥꯛꯄꯗ ꯕꯨꯜꯗꯣꯖꯔꯅ ꯏꯟꯊꯣꯛꯄꯒꯤ ꯌꯥꯝꯅ ꯗꯔꯀꯥꯔ, ꯗꯤꯜꯂꯤ ꯁꯦꯡꯗꯣꯛꯐꯝ ꯊꯣꯛꯏ꯫ ꯑꯩꯅ ꯍꯥꯏꯖꯩ ꯇꯠꯇꯅ, ꯑꯗꯣꯝꯅ ꯐꯕ ꯊꯕꯛ ꯇꯧꯔꯕꯗ ꯑꯗꯣꯝꯒꯤ ꯒ꯭ꯔꯦꯇꯦꯁ, ꯑꯩꯈꯣꯏ ꯑꯣꯄꯣꯖꯤꯁꯟꯁꯨ ꯑꯣꯄꯣꯅꯦꯟ ꯀꯅꯥꯅꯣ ꯍꯥꯏꯗꯤ ꯑꯗꯣꯝꯒꯤ ꯀꯦꯕꯤꯅꯦꯠ ꯃꯤꯅꯤꯁꯇꯔ, ꯁꯦꯀꯦꯟꯂꯤ MLAs ꯃꯌꯥꯝꯅꯤ꯫ ꯑꯩꯈꯣꯏ ꯑꯣꯖꯥꯁꯦ ꯑꯩꯈꯣꯏ ꯃꯌꯥꯝ ꯑꯐ ꯊꯕꯛ ꯇꯧꯕꯗ ꯈꯨꯠ ꯊꯤꯡꯖꯤꯜꯂꯤ ꯍꯥꯏꯗꯅ, ꯋꯥꯠꯑꯦꯚꯔ ꯃꯦ ꯕꯤ ꯔꯤꯖꯜ, ꯍꯟꯗꯛꯇꯤ ꯑꯩꯈꯣꯏ ꯃꯦꯖꯣꯔꯤꯇꯤ ꯐꯪꯉꯤꯕꯅꯤ꯫ ꯑꯐꯕ ꯊꯕꯛ ꯇꯧꯕꯗ ꯄ꯭ꯔꯖꯥ ꯃꯌꯥꯝ ꯑꯗꯣꯝꯒꯤꯗꯃꯛꯇ ꯂꯦꯞꯄꯤ꯫ Be fair and be free and don't fear ꯍꯥꯏꯕ꯫ ꯃꯗꯨ ꯇꯧꯕꯤꯌꯨ, ꯍꯥꯏꯗꯣꯛꯄꯤꯌꯨ ꯔꯤꯖꯜꯁꯦ꯫ ꯊꯨꯅ ꯊꯨꯅ ꯍꯥꯏꯗꯣꯛꯄꯤꯌꯨ꯫ ꯍꯥꯏꯗꯣꯛꯄꯤꯔꯒ ꯃꯤ ꯃꯌꯥꯝꯁꯦ ꯃꯅꯤꯄꯨꯔꯁꯦ ꯑꯅꯧꯕ ꯐꯖꯕ ꯑꯩꯈꯣꯏ ꯊꯝꯕꯥꯜ ꯑꯃ ꯁꯥꯠꯍꯟꯕꯤꯌꯨ ꯍꯥꯏꯕꯒꯤ ꯋꯥꯅꯦꯕ꯫ ꯄ꯭ꯔꯖꯥ ꯃꯌꯥꯝꯅ ꯌꯥꯝꯅ ꯋꯥꯅ ꯂꯧꯋꯤ꯫ ꯁꯦ ꯃꯅꯤꯄꯨꯔꯒꯤ ꯄꯕ꯭ꯂꯤꯛ ꯁꯔꯚꯤꯁ ꯀꯃꯤꯁꯟ 2016, ꯑꯩꯁꯨ ꯗꯦꯂꯤꯕꯔꯦꯁꯟ ꯀꯌꯥꯝ ꯌꯥꯎꯖꯈ꯭ꯔꯦ꯫ ꯑꯩ ꯃꯗꯨꯒꯤ ꯑꯩꯈꯣꯏꯒꯤ ꯁꯨꯔꯆꯟꯗ꯭ꯔ ꯀꯧꯕ꯭ꯔꯥ ꯀꯩꯅꯣ, ꯑꯩꯈꯣꯏ ꯔꯤꯇꯥꯌꯔ ꯁꯦꯁꯟ ꯖꯖ ꯑꯃ ꯂꯩꯔꯝꯕ꯭ꯔꯥ ꯀꯩꯅꯣ, ꯃꯥꯅ ꯏꯟꯀ꯭ꯋꯥꯔꯤ ꯀꯃꯤꯁꯟꯒꯤ ꯆꯤꯌꯔꯃꯦꯟ ꯑꯣꯏꯕꯅꯦ꯫ ꯑꯩ ꯃꯗꯨꯒꯤ ꯕꯨꯛꯇꯨꯁꯨ ꯑꯩꯉꯣꯟꯗ ꯊꯥꯔꯤ, ꯑꯩꯁꯨ ꯄꯥꯖꯔꯦ꯫ ꯏꯚꯟ ꯃꯅꯤꯄꯨꯔ ꯁꯔꯚꯤꯁ ꯀꯃꯤꯁꯟꯁꯦ ꯑꯩꯈꯣꯏꯅ ꯏꯁꯣꯔꯅꯦꯅ ꯈꯜꯂꯤꯕꯁꯦ, ꯃꯣꯏꯅ ꯇꯧꯔꯝꯃꯤꯕꯁꯤꯕꯨ ꯑꯩꯈꯣꯏ ꯑꯦꯛꯖꯥꯃꯤꯅꯦꯁꯟ ꯄꯦꯄꯔ ꯄꯨꯝꯅꯃꯛꯁꯦ ꯂꯣꯏꯅ ꯃꯄꯥꯟꯗ ꯂꯣꯏꯅ ꯊꯥꯗꯣꯛꯑꯦ, ꯃꯅꯤꯄꯨꯔ ꯃꯄꯥꯟꯗ ꯊꯥꯗꯣꯛꯑꯒ 9 ꯐꯪꯕꯗꯨꯅ 19 ꯄꯤꯔꯝꯃꯦ, 5 ꯄꯤꯔꯝꯕꯗꯨꯅ ꯑꯩꯈꯣꯏꯒꯤ 5 ꯇꯤ ꯃꯁꯣꯟꯗ 1 ꯍꯥꯞꯆꯤꯜꯂꯝꯃꯤ꯫ ꯃꯐꯝ ꯃꯔꯥꯡ ꯑꯃꯠꯇ ꯈꯪꯗꯅ ꯄꯨꯡꯂꯣꯏ ꯂꯣꯏꯗꯅ ꯑꯩꯈꯣꯏꯅ ꯏꯁꯣꯔꯅꯦꯅ ꯈꯟꯖꯕ ꯃꯅꯤꯄꯨꯔ ꯁꯔꯚꯤꯁ ꯀꯃꯤꯁꯟꯗꯣ ꯏꯁꯣꯔ ꯅꯠꯂꯝꯗ꯭ꯔꯦ꯫ ꯁꯤꯗꯤ ꯄꯨꯔꯥ ꯑꯩꯈꯣꯏꯒꯤ ꯀꯔꯤ ꯍꯥꯏꯅꯤ, ꯃꯐꯝ ꯃꯔꯥꯡ ꯈꯪꯗꯕ ꯏꯟꯁꯇꯤꯇ꯭ꯌꯨꯠ ꯑꯣꯏꯔꯝꯃꯦ꯫ ꯑꯩ ꯏꯁꯥꯃꯛ ꯎꯖꯔꯤ, 84 or 82 ꯃꯣꯏ ꯑꯣꯐꯤꯁꯔꯁ ꯑꯦꯟ ꯑꯗꯔ ꯁ꯭ꯇꯥꯐꯀꯤꯗꯃꯛꯇ ꯀꯝꯄ꯭ꯂꯤꯠ ꯅꯜ ꯑꯦꯟ ꯚꯣꯏꯗ ꯑꯣꯏ꯫ ꯍꯥꯏ ꯀꯣꯔꯠꯁꯨ ꯈꯪꯗꯦ꯫ We are not the finger point on the High Court and the Chief, ꯑꯩꯈꯣꯏꯒꯤ ꯁꯨꯄ꯭ꯔꯤꯝ ꯀꯣꯔꯠꯇ꯫ But your verdict has really burdened us. ꯀꯅꯥꯅ ꯂꯥꯜꯂꯤ ꯆꯨꯝꯃꯤꯗꯨ ꯃꯗꯨ ꯄꯅꯤꯁꯃꯦꯟ ꯄꯤꯌꯨꯗꯅ꯫ ꯀꯦ ꯍꯤꯃꯥꯂꯣ ꯂꯦꯐꯇꯤꯅꯦꯟꯠ ꯖꯦꯅꯔꯦꯜ ꯃꯥꯅ ꯆꯤꯌꯔꯃꯦꯟ ꯑꯣꯏꯔꯝꯃꯤ, he simply resigned. Is that over? Who is the real ꯑꯩꯈꯣꯏ ꯄꯅꯤꯁꯃꯦꯟ ꯄꯤꯒꯗꯣꯔꯤꯁꯦ? ꯑꯗꯨ ꯑꯃꯨꯛ ꯑꯃꯨꯛ ꯍꯟꯖꯤꯜꯂꯒ ꯑꯃꯨꯛ ꯑꯃꯨꯛ ꯄꯔꯤꯈꯥ ꯊꯥꯎ꯫ ꯑꯗꯨꯗꯤ your, ꯀꯔꯤ ꯍꯥꯏꯅꯤ, ꯑꯩꯈꯣꯏꯒꯤ your permission is not required. ꯑꯩ ꯄꯔꯤꯈꯥ 10ꯔꯛꯁꯨ ꯊꯥꯕ ꯌꯥꯏꯅꯦ꯫ ꯑꯩꯈꯣꯏꯅ ꯄꯥꯝꯃꯤꯕꯅ ꯖꯁꯇꯤꯁ ꯄꯥꯝꯕꯩ ꯋꯥꯅꯦꯕ꯫ ꯑꯗꯨ ꯍꯥꯏ ꯀꯣꯔꯠꯅꯁꯨ ꯑꯗꯨꯝ ꯆꯞ ꯃꯥꯟꯅꯅ, ꯆꯞ ꯃꯥꯟꯅꯅ, ꯌꯦꯁ, ꯑꯔꯥꯟꯕ ꯇꯧꯔꯤꯕ ꯃꯌꯥꯝꯗꯨꯗꯤ ꯀꯔꯤꯝ ꯇꯧꯕꯤꯗ꯭ꯔꯦ꯫ ꯌꯦꯁ, ꯄꯨꯊꯣꯛꯑꯝꯃꯒ ꯃꯈꯣꯏ ꯃꯈꯣꯏꯁꯤꯅꯤ ꯑꯔꯥꯟꯕ ꯇꯧꯔꯝꯃꯤꯁꯦ, ꯑꯦꯟ ꯗꯦꯌꯔꯐꯣꯔ ꯁꯤꯒꯤ ꯄꯅꯤꯁꯃꯦꯟꯁꯦ ꯃꯈꯣꯏꯗ ꯁꯔꯚ ꯇꯧꯔꯦ, ꯄꯤꯔꯦ ꯍꯥꯏꯕꯗꯨꯃ ꯂꯥꯎꯊꯣꯛꯄꯤꯔꯝ ꯇꯥꯔꯒꯗꯤ꯫ ꯑꯗꯨꯒꯤꯗꯃꯛꯇꯕꯨ ꯑꯩꯈꯣꯏꯅ ꯍꯥꯏ ꯀꯣꯔꯠ ꯆꯠꯂꯤ ꯅꯠꯇ꯭ꯔꯣ? ꯁꯨꯄ꯭ꯔꯤꯝ ꯀꯣꯔꯠꯁꯤꯅ ꯁꯦꯝꯃꯤꯅ, ꯑꯩ ꯑꯉꯛꯄꯅꯤ ꯁꯨꯄ꯭ꯔꯤꯝ ꯀꯣꯔꯠꯁꯤꯁꯨ꯫ ꯀꯔꯝꯍꯥꯏꯅ ꯇꯧꯔ ꯑꯃꯨꯛ they are, however, they are allowed to appear. That is, supreme ꯀꯣꯔꯠꯀꯤ ꯑꯣꯔꯗꯔ ꯂꯧꯅꯕ ꯗꯔꯀꯥꯔ ꯂꯩꯇꯦ, ꯄꯔꯤꯈꯥ ꯑꯩ ꯊꯥꯅꯤꯡꯕꯁꯦ, ꯊꯥꯅꯤꯡꯗꯕꯁꯦ꯫ ꯑꯗꯣ ꯆꯍꯤ 6, 7, 7, 8 ꯃꯃꯥꯡꯗ ꯂꯩꯔꯝꯕ ꯑꯩꯒꯤ ꯄꯣꯇꯦꯟꯁꯤꯌꯦꯂꯤꯇꯤ ꯑꯣꯔ ꯑꯩꯒꯤ ꯕ꯭ꯔꯦꯟ, ꯑꯩꯒꯤ ꯑꯦꯅꯔꯖꯤ, ꯍꯧꯖꯤꯛꯅ ꯐꯨꯜ ꯇꯦꯟꯁꯟꯗ ꯂꯩꯔꯤꯕ, ꯑꯩ ꯀꯃꯤꯁꯟ ꯑꯣꯐꯤꯁꯔ ꯑꯣꯏꯔꯨꯔꯒ ꯑꯩꯕꯨ ꯂꯧꯊꯣꯛꯄꯤꯔꯒ, ꯁ꯭ꯇꯥꯔ ꯂꯧꯊꯣꯛꯄꯤꯔꯒ, ꯍꯧꯖꯤꯛꯅ ꯈꯣꯡ ꯃꯌꯥꯝ ꯃꯃꯥꯡꯗ ꯑꯩꯕꯨ ꯈꯣꯡꯒꯥꯎꯅꯔꯤꯕ ꯃꯌꯥꯝꯁꯤꯡꯒꯤ ꯃꯥꯏ ꯃꯀꯣꯛꯇ ꯂꯩꯔꯝꯒꯗꯕ perjury to the brain ꯍꯥꯏꯕꯗꯣ ꯄꯨꯔꯥ ꯃꯥꯡꯍꯜꯂ ꯄꯨꯝꯅꯃꯛꯁꯨ can the Chief, can the Supreme Court, can the High Court, can you substantiate? ꯅꯣꯏ ꯇꯧꯕ ꯉꯝꯕ꯭ꯔꯅꯦ? ꯄꯔꯤꯈꯥ ꯊꯥꯕꯩꯗꯤ ꯑꯃꯨꯛ ꯊꯥꯎ, ꯀꯔꯤ ꯋꯥꯇꯥꯅꯣ ꯁꯤꯕꯨ? ꯑꯃꯨꯛ ꯊꯥꯕ ꯌꯥꯏꯌꯦ꯫ Your permission not required ꯑꯃꯨꯛ ꯊꯥꯕꯒꯤꯗꯤ꯫ However, ꯑꯗꯨꯅ ꯍꯪꯕꯤꯔꯤ ꯑꯗꯨꯃꯥꯏꯅ ꯃꯅꯤꯄꯨꯔ ꯄ꯭ꯔꯖꯥ ꯃꯌꯥꯝ ꯑꯩꯈꯣꯏ ꯍꯦꯟꯒꯠꯆꯒꯦ, ꯄ꯭ꯔꯖꯥꯒꯤ ꯇꯔꯞꯇꯩꯁꯨ ꯃꯣꯏꯁꯨ ꯋꯥꯔꯝꯒꯅꯤ꯫ ꯔꯤꯖꯜꯇ ꯊꯨꯅ ꯍꯥꯏꯗꯣꯛꯄꯤꯌꯨ꯫ ꯄꯣꯁꯤꯕꯜ ꯑꯩꯈꯣꯏ ꯔꯤꯀ꯭ꯋꯦꯁ ꯇꯧꯖꯔꯤ꯫ ꯑꯩꯈꯣꯏ ꯃꯅꯤꯄꯨꯔꯗ ꯃꯥꯡꯕ ꯇꯥꯕꯁꯨ ꯃꯥꯡꯕ ꯌꯥꯕ ꯃꯥꯡꯈ꯭ꯔꯦ꯫ ꯍꯥꯟꯅꯩ ꯑꯗꯨꯃꯥꯏꯅ ꯄꯨꯔꯥ ꯂꯨꯞꯁꯦ ꯍꯥꯏꯔꯗꯤ BJP ꯑꯃꯨꯛ ꯑꯃꯨꯛ ꯂꯨꯞꯍꯜꯂꯣ, ꯁꯤꯒꯩ ꯍꯦꯟꯅ ꯇꯧꯕꯤꯔꯣ꯫ But we don't think that ꯍꯧꯖꯤꯛꯀꯤ ꯒꯚꯔꯟꯃꯦꯟꯠ ꯑꯗꯨ ꯇꯧꯕꯤꯔꯣꯏ ꯍꯥꯏꯗꯣ꯫ ꯀꯅꯥ ꯈꯪꯅꯤ ꯂꯩꯉꯥꯛꯀꯤ ꯃꯀꯣꯛ ꯂꯩꯉꯥꯛꯇ ꯑꯔꯥꯟ ꯑꯔꯥꯟꯕ ꯄꯥꯎꯁꯦ ꯃꯈꯟ ꯃꯈꯟꯒꯤ ꯍꯥꯟꯅꯒꯤ ꯂꯩꯔꯝꯕ ꯑꯆꯧ ꯑꯆꯧꯕ ꯑꯩꯈꯣꯏꯒꯤ ꯃꯥꯏꯆꯧ ꯃꯌꯥꯝ ꯄꯩꯁꯥ ꯈꯣꯝꯕꯗ ꯌꯥꯝꯅ ꯑꯩꯈꯣꯏꯒꯤ ꯔꯦꯁꯄꯣꯟꯁꯤꯕꯤꯂꯤꯇꯤ ꯌꯥꯝ ꯂꯩꯕ ꯃꯌꯥꯝꯁꯤꯡꯅ ꯂꯥꯟꯅ ꯂꯥꯟꯅ ꯄꯤꯁꯤꯟꯗꯅ ꯁꯤ ꯇꯧꯔꯗꯤ ꯁꯤ ꯇꯧꯔ ꯈꯔ ꯐꯒꯅꯤ, ꯈꯔ ꯅꯦꯝꯊꯁꯤ ꯈꯣꯠꯊꯁꯤ꯫ ꯉꯁꯥꯏ ꯑꯩꯈꯣꯏ ꯁꯥꯍꯦꯕ ꯑꯃꯅꯁꯨ, ꯑꯣꯖꯥ ꯑꯃꯅꯁꯨ ꯍꯥꯏꯕꯤꯈ꯭ꯔꯦ, ꯃꯥꯏ ꯃꯥꯏ ꯃꯤꯡ, ꯃꯥꯏ ꯃꯥꯏ ꯃꯤ ꯃꯅꯤꯡ ꯊꯨꯡꯕ ꯃꯤꯑꯣꯏꯁꯤꯡꯗꯣ ꯂꯥꯛꯇ꯭ꯔꯤ ꯐꯥꯎ ꯃꯁꯤ ꯈꯔ ꯌꯩꯊꯅ ꯈꯔ ꯊꯝꯕꯗ ꯐꯒꯗ꯭ꯔꯥ ꯍꯥꯏꯕ꯫ ꯑꯁꯤ ꯀꯜꯆꯔ ꯑꯣꯏꯔꯗꯤ, ꯅꯣ, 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 ꯅꯣ꯫ ꯂꯩꯉꯥꯛ, ꯅꯣ, ꯅꯣꯏꯅ ꯄꯨꯔꯤꯁꯤ ꯅꯣꯏ ꯃꯅꯤꯄꯨꯔꯒꯤ ꯅꯠꯇꯦ, ꯅꯣꯏ ꯅꯁꯥꯒꯤ ꯏꯟꯗꯤꯕꯤꯖꯨꯋꯦꯜ ꯈꯜꯂ ꯑꯣꯏꯔꯝꯃꯣꯏꯅ ꯈꯜꯂꯤ, ꯑꯣꯏꯗꯕꯁꯨ ꯑꯣꯀꯦ, ꯑꯣꯏꯔꯝꯃꯣꯏꯅ ꯈꯜꯂꯤ, ꯑꯣꯏꯗꯕ ꯇꯥꯔꯒꯗꯤ, ꯑꯣꯏꯗꯕ ꯇꯥꯔꯕꯗꯤ, if there is no corruption, if there is no hypocrisy, then ꯔꯤꯖꯜꯠꯁꯤ ꯈꯨꯗꯛꯇ ꯍꯥꯏꯗꯣꯛꯄꯤꯒꯗꯧꯕꯅꯤ꯫ ꯍꯥꯏꯗꯣꯛꯄꯤꯔꯣ꯫ ꯍꯥꯏꯗꯣꯛꯄꯤꯔꯒꯗꯤ ꯑꯩꯈꯣꯏꯒꯤ ꯍꯤꯟꯗꯤꯗ ꯍꯥꯏꯕ "दूध का दूध, पानी का पानी" ꯍꯥꯏꯗꯣ꯫ ꯁꯪꯒꯣꯝ ꯇꯣꯉꯥꯟꯅ ꯇꯥꯔꯅꯤ, ꯏꯁꯤꯡ ꯇꯣꯉꯥꯟꯅ ꯇꯥꯔꯅꯤ꯫ ꯍꯥꯏꯗꯤ ꯐꯦꯜ ꯑꯣꯏꯕ ꯀꯅꯥꯅꯣ, ꯄꯥꯁ ꯇꯧꯔꯤꯁꯤ ꯀꯅꯥꯅꯣ, ꯑꯐꯕ ꯇꯧꯔꯤꯁꯤ ꯀꯅꯥꯅꯣ, ꯑꯔꯥꯟꯕ ꯇꯧꯔꯤꯕ ꯀꯅꯥꯅꯣ ꯍꯥꯏꯕꯁꯨ ꯊꯣꯛꯂꯛꯇꯧ ꯃꯥꯜꯂꯦ꯫ ꯅꯪꯅ ꯒꯣꯔꯃꯦꯟꯅꯦ꯫ ꯋꯥꯡꯈꯣꯏꯗ ꯄꯔꯤꯈꯥ ꯊꯥꯈ꯭ꯔꯗꯤ ꯑꯩꯕꯨ ꯐꯦꯜ ꯄꯥꯁ ꯍꯥꯏꯁꯤꯕꯨ ꯑꯩꯕꯨ ꯁ꯭ꯀꯨꯜ ꯀꯣꯂꯦꯖꯁꯦ ꯑꯩ ꯃꯁꯤ ꯔꯤꯖꯜ ꯑꯩ ꯈꯪꯐꯝ ꯊꯣꯛꯇ꯭ꯔꯕꯅꯦ꯫ This is my fundamental right. Government, you cannot stop. Yes, fundamental ꯔꯥꯏꯠꯅꯤ꯫ ꯑꯩ ꯐꯦꯜ ꯑꯣꯏꯔꯕ꯭ꯔꯥ, ꯈꯜꯂꯕ꯭ꯔꯥ ꯈꯟꯗ꯭ꯔꯤꯕ꯭ꯔꯥ, ꯑꯩ ꯈꯜꯂꯕ꯭ꯔꯥ ꯈꯟꯗ꯭ꯔꯤꯕ꯭ꯔꯥ ꯍꯥꯏꯕꯁꯦ ꯈꯪꯖꯕꯒꯤ ꯍꯥꯏꯌꯨ ꯍꯥꯏꯕꯅꯤ꯫ ꯔꯥꯏꯠꯅꯤ, ꯃꯗꯨ ꯐꯪꯍꯟꯕꯤꯌꯨ ꯍꯥꯏꯕꯅꯤ꯫ ꯌꯦꯁ, ꯉꯁꯥꯏ ꯍꯥꯏꯖꯈꯤꯕ ꯃꯁꯤ ꯔꯥꯏꯠꯁꯨ, ꯃꯤꯑꯣꯏꯕ ꯑꯃꯒꯤ ꯔꯥꯏꯠꯁꯨ ꯃꯠꯄ ꯃꯥꯜꯂꯤ꯫ ꯃꯔꯝ ꯑꯗꯨꯅ ꯃꯗꯨ ꯌꯥꯝ ꯊꯨꯅ ꯐꯪꯍꯟꯕ꯫ ꯑꯩ ꯑꯣꯖꯥ ꯙꯅꯕꯤꯗ ꯂꯥꯛꯆꯧ꯫ ꯑꯣꯖꯥ ꯙꯅꯕꯤ, ꯊꯨꯅ ꯍꯥꯏꯗꯣꯛ ꯇꯥꯔꯒꯗꯤ ꯀꯨꯏꯗꯤ ꯌꯥꯝ ꯀꯨꯏꯔꯗꯤ ꯆꯍꯤ 2-3 ꯂꯣꯏ ꯄꯜꯂꯕ ꯉꯥꯛꯇꯅꯤ꯫ ꯁꯤꯗ ꯑꯃꯨꯛ ꯊꯨꯕ ꯍꯥꯏꯕꯁꯤ ꯌꯥꯝꯅ ꯀꯩ ꯍꯥꯏꯇꯥꯔꯦ, ꯑꯣꯛꯁꯤꯃꯣꯔꯣꯟ ꯑꯣꯏꯕ ꯍꯥꯏꯗꯤ ꯑꯣꯟꯅ ꯇꯩꯅꯕ ꯋꯥꯐꯝꯗꯤ ꯑꯣꯏꯔꯅꯤ꯫ ꯌꯥꯝ ꯊꯨꯅ ꯊꯦꯡꯕ ꯍꯥꯏꯕ ꯇꯥꯔꯦ, ꯌꯥꯝ ꯊꯦꯡꯅ ꯊꯨꯕ ꯑꯗꯨ ꯃꯈꯜꯗꯤ ꯑꯣꯏꯔꯅꯤ ꯍꯥꯏꯇꯥꯔꯦ꯫ ꯑꯗꯨꯕꯨ ꯍꯧꯖꯤꯛ ꯂꯩꯔꯤꯕ ꯀꯨꯏꯅ ꯂꯩꯔꯛꯑꯕꯅꯤꯅ ꯁꯠ ꯂꯥꯎ ꯍꯥꯏꯗꯣꯛꯄꯗꯤ ꯑꯗꯨꯝ ꯌꯥꯔꯕꯅꯤ꯫ ꯁꯠ ꯂꯥꯎ ꯍꯥꯏꯗꯣꯛ ꯇꯥꯔꯒꯗꯤ ꯃꯁꯤꯗ ꯑꯁꯣꯏꯕ ꯃꯌꯥꯝ ꯑꯃꯁꯨ ꯄꯕ꯭ꯂꯤꯛ ꯗꯣꯃꯦꯟꯗ ꯊꯣꯛꯂꯛꯄ, ꯀꯅꯥ ꯀꯅꯥ ꯁꯦꯜ ꯆꯥꯔꯝꯃꯤ ꯆꯥꯔꯝꯗꯦ, ꯅꯠꯇ꯭ꯔꯒ ꯃꯁꯤ ꯀ꯭ꯂꯤꯟ ꯑꯣꯏ ꯑꯣꯏꯗꯦꯁꯨ ꯂꯣꯏ ꯊꯣꯛꯂꯛꯄ ꯑꯗꯨꯝ ꯌꯥꯕꯒꯤ ꯇꯥꯟꯖꯥꯗꯤ ꯐꯪꯗꯣꯏꯅꯤ ꯍꯥꯏꯇꯥꯔꯦ꯫ ꯊꯣꯛꯂꯛꯈꯤꯅꯤ, ꯊꯣꯛꯂꯛꯈꯤꯅꯤ꯫ ꯀꯃꯥꯏ ꯊꯝꯍꯟꯅꯤꯡꯉꯤ? ꯈꯨꯗꯛꯇ ꯁꯠ ꯂꯥꯎꯅ ꯍꯥꯏꯗꯣꯛꯄꯤ ꯇꯥꯔꯒꯗꯤ ꯍꯥꯏꯗꯣꯛꯄ ꯉꯝꯕꯒꯤ ꯒꯚꯔꯟꯃꯦꯟꯗ ꯃꯗꯨꯒꯤ ꯀꯦꯄꯥꯁꯤꯇꯤ ꯅꯠꯇ꯭ꯔꯒ ꯋꯤꯂꯤꯡꯅꯦꯁ ꯂꯩꯒꯅꯤꯅ ꯈꯟꯕꯤꯕ꯭ꯔꯥ? ꯀꯃꯥꯏ ꯊꯝꯕꯤꯅꯤꯡꯉꯤ? ꯁꯤꯗ ꯑꯩꯈꯣꯏꯒꯤ ꯂꯩꯉꯥꯛꯀꯤ ꯁꯦꯟ ꯊꯨꯝꯒꯤ ꯐꯤꯕꯝꯁꯨ ꯌꯦꯡꯉꯒ ꯍꯥꯏꯗꯣꯛꯄ ꯉꯝꯗꯕꯅꯤ ꯍꯥꯏꯕꯤꯗꯣꯔꯤꯕ꯭ꯔꯥ? ꯑꯗꯔꯋꯥꯏꯁ ꯍꯥꯏꯔꯤꯁꯤꯗꯤ ꯚꯦꯀꯦꯟꯁꯤ ꯂꯩꯕꯒꯤ ꯀꯧꯈꯤꯕ ꯔꯤꯀ꯭ꯔꯨꯠꯃꯦꯟ ꯉꯥꯛꯇꯅꯤ, ꯁꯦꯜ ꯊꯨꯝ ꯃꯔꯥꯡ ꯀꯥꯏꯗꯕꯗꯒꯤ ꯑꯩꯈꯣꯏ ꯂꯣꯏꯁꯤꯟꯕ ꯉꯝꯗꯕꯅꯤ ꯍꯥꯏꯕꯁꯨ ꯌꯥꯗꯧꯗꯤ ꯃꯥꯟꯗꯦ꯫ ꯀꯃꯥꯏꯅ ꯊꯝꯕꯤꯅꯤ ꯑꯣꯖꯥ? ꯍꯧꯖꯤꯛꯀꯤꯗꯣ ꯁꯦꯜ ꯊꯨꯝ ꯃꯔꯥꯡ ꯀꯥꯏꯗꯕꯗꯒꯤ, ꯍꯥꯏꯗꯤ ꯐꯥꯏꯅꯥꯟꯁꯤꯌꯦꯜ ꯀ꯭ꯔꯟꯆ ꯑꯃ, ꯑꯗꯩ ꯐꯥꯏꯅꯥꯟꯁꯤꯌꯦꯜ ꯁꯥꯎꯟ ꯑꯣꯏꯗꯕꯗꯒꯤ ꯑꯩꯈꯣꯏ ꯇꯣꯂꯣꯞ ꯄꯤꯕ ꯉꯝꯗꯕꯒꯤ ꯄ꯭ꯔꯣꯕ꯭ꯂꯦꯝ ꯑꯃ ꯊꯦꯡꯅꯔꯤꯕꯅꯤꯅ꯫ ꯑꯗꯨꯗꯒꯤꯅꯤ ꯍꯥꯏꯕꯗꯨꯃ ꯅꯝꯕꯔ 1 ꯌꯥꯔꯔꯣꯏ꯫ ꯑꯣꯀꯦ꯫ ꯃꯔꯝꯗꯤ ꯔꯤꯀ꯭ꯔꯨꯠꯃꯦꯟ ꯇꯧꯅꯕꯒꯤ ꯄꯣꯁ ꯑꯁꯨꯛ ꯂꯧꯒꯗꯕꯅꯤ, ꯁꯨꯝ ꯁꯨꯝꯕ ꯔꯦꯡꯛꯇ ꯂꯧꯒꯗꯕꯅꯤ ꯍꯥꯏꯕꯁꯦ ꯃꯣꯏ ꯃꯣꯏꯗ ꯑꯦꯟꯇꯥꯏꯇꯜ ꯇꯧꯒꯗꯕ ꯑꯦꯃꯥꯎꯟꯇꯣ ꯂꯩꯔꯀꯥꯟꯗ ꯀꯧꯕꯅꯦꯕ꯫ ꯔꯥꯏꯠ꯫ ꯂꯩꯔꯀꯥꯟꯗ ꯀꯧꯕꯅꯦꯕ꯫ ꯆꯦꯡ ꯌꯥꯎꯗꯅ ꯆꯥꯛ ꯊꯣꯡꯕ ꯌꯥꯔꯣꯏꯕ꯫ ꯆꯦꯡ, ꯏꯟꯖꯥꯡ ꯅꯥꯄꯤ ꯂꯩꯔꯀꯥꯟꯗ ꯆꯥꯛꯈꯨꯝ ꯆꯪꯗꯣꯏꯅꯦꯕ꯫ ꯆꯥꯛ ꯃꯩ ꯊꯥꯒꯠꯇꯣꯏꯅꯦꯕ꯫ ꯆꯦꯡ ꯂꯩꯇ꯭ꯔꯤꯉꯩꯗ ꯒ꯭ꯌꯥꯁ ꯊꯥꯒꯠꯄ ꯌꯨꯝꯒꯤ ꯃꯧ ꯂꯩꯗꯧ ꯃꯥꯟꯗꯦ꯫ ꯆꯦꯡ ꯆꯥꯝꯃꯀꯥꯟꯗ, ꯁꯨꯒꯗꯕ ꯆꯦꯡ ꯂꯩꯔꯀꯥꯟꯗ, ꯍꯤꯟꯖꯥꯡ ꯂꯩꯔꯀꯥꯟꯗ, 11 ꯑꯃꯁꯨꯡ 10 ARB ꯑꯣꯏꯔꯣ, ꯄꯟꯕꯤꯔꯤꯕ ꯁꯤꯚꯤꯜ ꯗꯤꯄꯥꯔꯠꯃꯦꯟ ꯃꯌꯥꯝ ꯑꯣꯏꯔꯣ, ꯃꯣꯏꯅ ꯂꯧꯈ꯭ꯔꯤꯕ, ꯃꯣꯏꯅ ꯀꯧꯈ꯭ꯔꯤꯕ, ꯄꯥꯡꯊꯣꯛꯈ꯭ꯔꯤꯕ ꯔꯤꯀ꯭ꯔꯨꯠꯃꯦꯟꯁꯤꯡꯗꯣ, ꯃꯗꯨꯗ ꯇꯣꯉꯥꯟ ꯇꯣꯉꯥꯟꯕ ꯔꯦꯡꯛ ꯑꯦꯟ ꯐꯥꯏꯜꯗ, ꯗꯤꯖꯤꯒꯅꯦꯁꯟꯗ, ꯑꯩꯈꯣꯏꯒꯤ ꯀ꯭ꯂꯥꯁ 1 ꯈꯪꯗꯦ, 2 ꯈꯪꯗꯦ, 3, 4 ꯂꯩꯔꯤꯕ ꯀꯦꯇꯦꯒꯣꯔꯤ ꯃꯌꯥꯝꯁꯤꯗ ꯀꯧꯔꯤꯁꯤꯡꯗꯣ ꯃꯊꯧ ꯇꯥꯔꯦꯅ ꯂꯧꯈꯤꯕꯅꯦꯕ꯫ ꯃꯣꯏꯁꯦ ꯈꯜꯂꯀꯥꯟꯗ, ꯃꯣꯏꯁꯦ ꯔꯤꯀ꯭ꯔꯨꯠ ꯇꯧꯗꯅ ꯈꯜꯂꯀꯥꯟꯗ, ꯃꯣꯏꯗ ꯄꯤꯐꯝ ꯊꯣꯛꯄ ꯄꯩꯁꯥ, ꯃꯣꯏꯒꯤ ꯈꯨꯠꯁꯨꯃꯟ, ꯇꯣꯂꯣꯞ, or honorarium, or any stipend, or any ꯒꯚꯔꯟꯃꯦꯟꯠꯀꯤ ꯁꯥꯏꯠꯇꯒꯤ ꯑꯦꯝꯄ꯭ꯂꯣꯌꯤ ꯑꯃ ꯑꯣꯏꯅ ꯃꯣꯏꯗ ꯄꯤꯐꯝ ꯊꯣꯛꯄ ꯂꯩꯔꯦ ꯍꯥꯏꯔꯀꯥꯟꯗ, ꯃꯗꯨ ꯂꯣꯏꯅ ꯐꯥꯏꯅꯥꯟꯁ ꯗꯤꯄꯥꯔꯠꯃꯦꯟꯠꯇꯒꯤ ꯑꯌꯥꯕ ꯂꯧꯔꯒ, ꯀꯟꯁꯔꯟ ꯗꯤꯄꯥꯔꯠꯃꯦꯟꯠꯅ ꯏꯅꯤꯁꯤꯌꯦꯠ ꯇꯧꯔꯅꯤ, ꯐꯥꯏꯅꯥꯟꯁ ꯗꯤꯄꯥꯔꯠꯃꯦꯟꯠꯇꯒꯤ ꯑꯌꯥꯕ ꯂꯧꯔꯒ, ꯁ꯭ꯇꯦꯠ ꯀꯦꯕꯤꯅꯦꯠꯅ ꯀꯔꯤꯅ, ꯂꯣꯏꯅ ꯑꯦꯄ꯭ꯔꯨꯚꯦꯜ ꯄꯤꯔ ꯂꯧꯈꯤꯕꯅꯤ, ꯄꯩꯁꯥ ꯂꯩꯇꯦ ꯍꯥꯏꯕ ꯑꯗꯨꯝ ꯌꯥꯔꯔꯣꯏ꯫ ꯌꯥꯔꯔꯣꯏ꯫ Then number 2, 19ꯗ ꯁꯦꯃꯤꯁꯇꯔ ꯍꯥꯏꯕꯅꯤ, ꯖꯨꯟꯗ ꯍꯥꯏꯗꯣꯛꯑꯅꯦꯅ꯫ ꯆꯍꯤ 3ꯒꯤ ꯃꯇꯨꯡꯗ, 19, ꯍꯥꯏꯗꯤ 19 ꯃꯦꯗ ꯍꯥꯏꯕ꯫ 19, ꯉꯁꯤ ꯇꯥꯡ 21꯫ 19, 20, 21꯫ ꯆꯍꯤ 3 ꯐꯥꯔꯦ꯫ ꯆꯍꯤ 3ꯒꯤ ꯊꯕꯛꯇꯨ 19, ꯆꯍꯤ 3ꯒꯤ ꯃꯇꯨꯡꯗ ꯍꯥꯏꯗꯣꯛꯑꯅꯤ ꯍꯥꯏꯕꯅꯤ꯫ ꯀꯩꯗꯧꯕꯩ ꯖꯨꯟ ꯑꯃꯨꯛ ꯉꯥꯏꯗꯣꯏꯅꯣ? ꯖꯨꯟ ꯑꯃꯨꯛ ꯉꯥꯏꯗꯣꯏꯅꯣ? 19ꯗ ꯁꯦꯃꯤꯁꯇꯔꯅ ꯂꯥꯎꯊꯣꯛꯑꯦ, ꯅꯨꯡꯗꯥꯡꯗ ꯑꯗꯨꯝ ꯍꯥꯏꯗꯣꯛꯄꯤꯌꯨꯅ꯫ ꯑꯣꯔ ꯅꯣꯡꯉꯥꯜꯂꯒ ꯉꯔꯥꯡ ꯇꯥꯔꯤꯛ 20ꯗ ꯍꯥꯏꯗꯣꯛꯄꯤꯌꯨꯅ꯫ ꯑꯗꯨ ꯑꯣꯏꯔꯒꯗꯤ ꯑꯩꯈꯣꯏꯅ ꯍꯧꯖꯤꯛ ꯍꯪꯗꯣꯏꯁꯤ, ꯂꯩꯉꯥꯛꯁꯤꯅ, ꯍꯧꯖꯤꯛ ꯂꯩꯔꯤꯕ ꯂꯩꯉꯥꯛꯁꯤꯅ ꯁꯤꯇꯤꯖꯦꯟ ꯁꯦꯟꯇ꯭ꯔꯤꯛ, ꯇ꯭ꯔꯥꯟꯁꯄꯔꯦꯟꯁꯤ, ꯑꯗꯒꯤ ꯑꯩꯈꯣꯏꯒꯤ ꯀꯔꯞꯁꯟ ꯐ꯭ꯔꯤ ꯍꯥꯏꯕ꯭ꯔꯒꯗꯤ ꯍꯥꯏꯗꯣꯛꯄꯗ ꯊꯦꯡꯈꯤꯕꯒꯤ ꯃꯔꯝꯗꯣ ꯃꯤꯌꯥꯝꯗ ꯁꯦꯡꯗꯣꯛꯄꯤꯌꯣ꯫ ꯃꯤꯌꯥꯝꯗꯤ ꯂꯥꯜꯂꯦ ꯍꯥꯏꯖꯧ ꯍꯥꯏꯕ ꯅꯠꯇꯕ꯫ ꯑꯩꯈꯣꯏꯅ 18ꯗ ꯅꯣꯇꯤꯐꯤꯀꯦꯁꯟ ꯊꯣꯛꯑꯒ 19ꯒꯤ ꯖꯅꯋꯥꯔꯤꯗꯒꯤ ꯍꯧꯈꯤꯕ ꯔꯤꯀ꯭ꯔꯨꯠꯃꯦꯟ ꯍꯥꯏꯗꯣꯛꯄ ꯉꯝꯈꯤꯗꯕꯗꯣ ꯁꯨꯝ ꯁꯨꯝꯕ ꯃꯔꯝꯁꯤꯅꯅꯤ ꯍꯥꯏꯕꯤꯔꯛꯑꯣꯕ꯫ ꯍꯥꯏꯗꯤ ꯔꯤꯀ꯭ꯔꯨꯠꯃꯦꯟꯒꯤ, ꯑꯗꯨꯃꯥꯏꯅ ꯄꯨꯂꯤꯁꯀꯤ, IRBꯒꯤ ꯇꯧꯕꯁꯤꯗꯤ ꯔꯤꯀ꯭ꯔꯨꯠꯃꯦꯟ ꯕꯣꯔꯗ ꯑꯃꯃꯝ ꯁꯦꯝꯃꯤ, IG ꯑꯃꯅ, DIG ꯑꯃꯅ ꯆꯤꯌꯥꯔꯃꯦꯟ ꯑꯣꯏꯕ, ꯃꯥꯏ ꯃꯦꯝꯕꯔ ꯈꯔ ꯂꯩꯅꯤ, ꯃꯣꯏꯁꯤꯡꯗꯣ ꯇ꯭ꯔꯥꯟꯁꯐꯔ ꯇꯧꯈꯤꯕꯗꯩꯅꯤ, ꯑꯣꯔ ꯃꯣꯏ ꯁꯨꯄꯔꯑꯦꯅꯨꯌꯦꯁꯟꯗ ꯊꯕꯛꯇꯤ ꯄꯣꯊꯥꯈꯤꯕꯗꯩꯅꯤ, ꯅꯠꯇ꯭ꯔꯒ ꯑꯟꯁꯥꯔ ꯁ꯭ꯀ꯭ꯔꯤꯞ ꯃꯌꯥꯝ ꯃꯥꯡꯈꯤꯕꯗꯩꯅꯤ, ꯅꯠꯇ꯭ꯔꯒ ꯃꯗꯨ ꯀꯩꯅꯣ ꯇꯧꯕꯗꯩꯅꯤ, ꯗꯤꯁꯦꯟꯗꯦꯠ ꯃꯔꯝ ꯆꯥꯕ ꯑꯃꯗꯤ ꯂꯣꯏ ꯄꯤꯕꯤꯔꯣꯕ꯫ ꯑꯗꯨꯒ ꯑꯩꯈꯣꯏꯒꯤ ꯉꯁꯥꯏꯒꯤ 2017ꯒꯤ ꯃꯥꯔꯆ 15ꯗꯒꯤ ꯂꯩꯕ ꯂꯩꯉꯥꯛꯁꯤꯅ ꯉꯁꯤꯒꯤ ꯃꯇꯨꯡꯗ ꯂꯥꯛꯈꯤꯕ 18ꯗ ꯄꯥꯡꯊꯣꯛꯄ, 19ꯗ ꯄꯥꯡꯊꯣꯛꯄ, 21ꯗ ꯄꯥꯡꯊꯣꯛꯄ, ꯍꯥꯏꯔꯤꯕ ꯆꯍꯤꯁꯤꯡꯁꯤꯗ 20ꯗ ꯄꯥꯡꯊꯣꯛꯄ ꯌꯥꯎꯈꯤꯗ꯭ꯔꯒꯁꯨ, ꯑꯗꯨꯃꯥꯏꯅ ꯄꯥꯡꯊꯣꯛꯏ ꯃꯌꯥꯝꯁꯦ ꯀꯔꯤꯒꯤꯅꯣꯕ ꯊꯦꯡꯊꯔꯤꯁꯦ? ꯑꯗꯣ ꯅꯝꯕꯔ 1 ꯃꯔꯝ ꯄꯤꯌꯣꯕ꯫ ꯅꯝꯕꯔ 1 ꯃꯔꯝ ꯄꯤꯌꯨ꯫ ꯃꯔꯝ ꯅꯝꯕꯔ 1 ꯃꯔꯝꯁꯦ ꯀꯣꯚꯤꯗ ꯍꯥꯏꯔꯛꯇꯧ ꯃꯥꯜꯂꯦꯕ꯫ ꯀꯣꯚꯤꯗꯁꯦ ꯑꯩ ꯀꯩꯅꯣꯝ ꯍꯥꯏꯖꯒꯦ꯫ ꯀꯣꯚꯤꯗꯁꯦ 2020ꯒꯤ ꯃꯥꯔꯆ ꯂꯥꯁ ꯋꯤꯛꯇ ꯂꯥꯛꯄꯅꯤ꯫ 2020ꯒꯤ ꯃꯥꯔꯆ ꯂꯥꯁ ꯋꯤꯛꯇ ꯂꯥꯛꯄꯅꯤ꯫ IRBꯒꯤꯁꯦ ꯔꯤꯀ꯭ꯔꯨꯠꯃꯦꯟ ꯄ꯭ꯔꯣꯁꯦꯁꯁꯦ 2019꯫ 18ꯗꯒꯤ ꯍꯧꯈ꯭ꯔꯕꯅꯦ꯫ 18 ꯗꯤꯁꯦꯝꯕꯔꯗꯒꯤ꯫ 18 ꯗꯤꯁꯦꯝꯕꯔꯗꯒꯤ ꯍꯧꯔꯦ꯫ 18 ꯗꯤꯁꯦꯝꯕꯔꯗꯒꯤ ꯍꯧꯔꯕꯅꯦ꯫ ꯑꯗꯨꯅ ꯍꯣꯏꯅꯦ, ꯀꯣꯚꯤꯗꯅ 2020ꯒꯤ ꯃꯥꯔꯆꯇꯒꯤ ꯑꯗꯨꯅ ꯃꯃꯥꯡꯒꯤ 2021 ꯐꯥꯎꯒꯤ, ꯍꯣꯏ, ꯉꯔꯥꯡ ꯐꯥꯎꯗꯗꯤ ꯀꯣꯚꯤꯗ ꯐ꯭ꯔꯤ, ꯀꯣꯚꯤꯗ ꯄꯣꯖꯤꯇꯤꯚ ꯑꯃꯐꯥꯎ ꯂꯩꯇꯕ ꯅꯨꯃꯤꯠ ꯑꯣꯏꯈ꯭ꯔꯦ꯫ ꯑꯥꯐꯇꯔ 2 ꯌꯔꯁ ꯀꯣ꯫ ꯉꯔꯥꯡꯒꯤ ꯑꯩꯈꯣꯏꯒꯤ ꯇꯥꯡ ꯀꯩꯅꯣꯁꯤ, ꯇꯥꯡ 20ꯁꯤ꯫ ꯑꯗꯨꯅ ꯍꯣꯏ, ꯀꯣꯚꯤꯗꯅ ꯍꯥꯏꯔꯒꯁꯨ ꯃꯔꯝꯗꯨ ꯄꯤꯕꯤꯔꯛꯑꯣꯕ꯫ ꯀꯣꯚꯤꯗꯅ ꯑꯣꯏꯇꯥꯔꯒꯁꯨ, ꯀꯣꯚꯤꯗꯅ ꯑꯣꯏꯔꯒꯁꯨ ꯃꯔꯝꯗꯨ ꯄꯤꯕꯤꯔꯛꯑꯣ꯫ ꯑꯩꯈꯣꯏ ꯀꯣꯚꯤꯗꯁꯦ ꯀ꯭ꯂꯤꯟ ꯁꯨꯡꯑꯣꯏ ꯑꯣꯏꯗ꯭ꯔꯤꯐꯥꯎꯗꯤ, ꯁꯨꯡꯐꯠ ꯐꯠꯇ꯭ꯔꯤꯐꯥꯎꯗꯤ ꯑꯩꯈꯣꯏ ꯍꯥꯏꯗꯣꯛꯄ ꯉꯝꯃꯔꯣꯏ ꯍꯥꯏꯕꯒꯤ꯫ ꯃꯔꯝ ꯄꯤꯕꯤꯔꯣ꯫ ꯑꯗꯨꯒ ꯉꯁꯥꯏꯒꯤ ꯑꯗꯨꯃꯥꯏꯅ ꯊꯦꯡꯊꯕꯒꯤ ꯃꯔꯝꯁꯦ ꯔꯥꯖ, ꯃꯁꯤ ꯑꯇꯩ ꯑꯝꯇ ꯑꯣꯏꯔꯣꯏ꯫ ꯉꯁꯥꯏꯒꯤ ꯑꯩꯅ ꯍꯥꯏꯕ, ꯑꯩꯈꯣꯏꯒꯤ ꯃꯅꯤꯄꯨꯔꯒꯤꯗꯤ ꯑꯦꯅꯤ ꯗꯤꯄꯥꯔꯠꯃꯦꯟꯒꯤ ꯃꯤ ꯑꯃꯈꯛ ꯂꯧꯒꯦꯔꯥ, ꯑꯅꯤꯈꯛ ꯂꯧꯒꯦꯔꯥ, ꯔꯤꯀ꯭ꯔꯨꯠꯃꯦꯟ ꯍꯦꯛ ꯍꯦꯛ ꯊꯣꯛꯂꯛꯄꯗ ꯁꯣꯏ ꯆꯥꯕꯅꯦ꯫ ꯑꯗꯣ ꯃꯗꯨꯒꯤ ꯍꯦꯕꯤꯠꯇꯨ ꯂꯩꯔꯤꯈꯩꯗꯤ ꯌꯥꯔꯣꯏ꯫ ꯍꯧꯖꯤꯛꯀꯤ ꯖꯦꯅꯤꯝꯁꯀꯤꯗ ꯍꯥꯏꯔꯤꯗꯨ ꯑꯩꯈꯣꯏꯒꯤ ꯅꯟ ꯇꯦꯛꯅꯤꯀꯦꯜꯒꯤ ꯑꯣꯏꯕ ꯀꯥꯡꯕꯨ ꯃꯌꯥꯝ ꯑꯃ ꯌꯥꯎꯕꯅꯤ꯫ ꯏꯚꯟ ꯃꯣꯏꯒꯤ ꯖꯦꯅꯤꯝꯁꯇ ꯂꯩꯔꯤꯕ ꯃꯣꯔꯆꯨꯋꯔꯤꯁꯤꯒꯤ ꯃꯣꯏꯒꯤ ꯁ꯭ꯇꯥꯐꯁꯤꯡꯕꯨ ꯔꯤꯒꯨꯂꯔꯦꯁꯟ ꯄꯤꯕꯒꯤ ꯄꯣꯠꯇꯨ ꯌꯥꯎꯕꯅꯤ꯫ ꯑꯩꯈꯣꯏ ꯊꯦꯡꯅꯍꯧꯋꯤ꯫ ꯑꯩꯈꯣꯏꯅ ꯈꯕꯔꯗ ꯍꯟꯖꯟ ꯍꯟꯖꯟ ꯏ꯫ ꯑꯗꯣ ꯁꯥꯃꯨꯒꯤ ꯃꯅꯤꯡꯗ ꯄꯦꯅꯥ ꯈꯣꯡꯕꯒ ꯆꯞ ꯃꯥꯟꯅꯩ, ꯀꯥꯟꯅꯗꯦ꯫ ꯅꯨꯡꯗ ꯏꯁꯤꯡ ꯆꯥꯏꯕꯒ ꯆꯞ ꯃꯥꯟꯅꯩ, ꯀꯥꯟꯅꯗꯦ꯫ ꯑꯗꯒꯤ even Veterinary and Animal Husbandry Departmentꯇ ꯀꯧꯕꯅ 50 ꯀꯧꯔꯒ ꯂꯧꯕꯅ 80 ꯂꯧꯕ, ꯐꯣꯔ ꯑꯦꯛꯖꯥꯝꯄꯜ, ꯀꯧꯕꯗꯒꯤ ꯍꯦꯟꯖꯤꯟꯅ ꯂꯧꯁꯤꯟꯈꯤꯕ ꯌꯥꯎꯕꯅꯤ꯫ ꯐꯤꯜꯗ ꯑꯦꯁꯤꯁꯇꯦꯟꯗ ꯑꯩꯈꯣꯏ ꯃꯌꯥꯝ ꯂꯩ꯫ ꯃꯅꯤꯄꯨꯔꯒꯤ ꯑꯇꯩ ꯁꯦꯟꯇ꯭ꯔꯦꯜ ꯒꯚꯔꯟꯃꯦꯟꯠꯀꯤꯗꯤ ꯈꯪꯗ꯭ꯔꯦ, ꯑꯗꯨꯒ ꯃꯅꯤꯄꯨꯔ ꯒꯚꯔꯟꯃꯦꯟꯠꯀꯤ ꯃꯈꯥꯗ ꯂꯩꯔꯤꯕ ꯂꯣꯏꯁꯪꯁꯤꯡꯁꯤꯗ ꯑꯩꯈꯣꯏꯒꯤ ꯁꯦꯟꯖꯥ ꯊꯨꯝꯖꯥ ꯌꯥꯎꯗꯅ, ꯁꯦꯟꯖꯥ ꯊꯨꯝꯖꯥ ꯌꯥꯎꯗꯅ, ꯑꯊꯦꯟ ꯄꯣꯠ ꯌꯥꯎꯗꯅ, ꯑꯩꯈꯣꯏꯒꯤ ꯃꯦꯔꯤꯠ ꯕꯦꯁꯤꯁꯇ ꯈꯟꯒꯅꯤ, ꯈꯟꯈꯤꯕ ꯑꯣꯔ ꯈꯟꯒꯅꯤ ꯍꯥꯏꯕꯁꯦ, ꯅꯠꯇ꯭ꯔꯒ ꯑꯩꯁꯤ ꯀꯤꯕ ꯇꯤꯡꯗꯅ ꯑꯩꯁꯤ ꯃꯦꯔꯤꯠ ꯕꯦꯁꯤꯁꯇ ꯈꯜꯂꯛꯄꯅꯤ ꯍꯥꯏꯕꯁꯦ, ꯃꯁꯤꯒꯤ ꯋꯥꯐꯝꯁꯤꯗꯤ ꯔꯥꯖ, ꯑꯩꯈꯣꯏꯒꯤ ꯂꯤꯟꯅ ꯍꯪꯉꯣꯏ ꯌꯣꯠꯇꯕ, ꯆꯥꯗꯕ ꯃꯐꯝ ꯂꯩꯔꯝꯃꯣꯏ꯫ ꯑꯗꯒꯤ ꯍꯧꯗꯣꯡꯅ ꯁꯪꯒꯣꯝ ꯎꯔꯒ ꯂꯝꯗꯟꯗꯕ, ꯁꯪꯒꯣꯝ ꯎꯔꯒ ꯂꯝꯗꯟꯗꯕ ꯍꯧꯗꯣꯡ ꯂꯩꯔꯝꯃꯣꯏ꯫ ꯑꯗꯨꯅ ꯃꯁꯤꯒꯤ ꯐꯤꯕꯝꯁꯦ ꯑꯩꯈꯣꯏ ꯃꯅꯤꯄꯨꯔ ꯃꯤꯌꯥꯝꯅ ꯊꯥꯖꯗꯦ꯫ ꯑꯗꯨꯅ ꯍꯧꯖꯤꯛ ꯖꯨꯟ ꯊꯥꯗ ꯍꯥꯏꯗꯣꯛꯄꯤꯔꯛꯑꯣ, ꯐꯔꯦ, ꯊꯦꯡꯉꯁꯨ ꯊꯦꯡꯅ ꯑꯩꯈꯣꯏ ꯉꯥꯏꯔꯒꯦ꯫ ꯑꯗꯣ ꯍꯥꯏꯗꯣꯛꯄ ꯃꯇꯝꯗ ꯇꯧꯒꯗꯧꯕ ꯃꯔꯝꯗꯣ ꯍꯥꯏꯕꯤꯔꯛꯑꯣ꯫ ꯊꯦꯡꯈꯤꯕꯒꯤ ꯃꯔꯝꯗꯣ꯫ ꯊꯦꯡꯈꯤꯕꯒꯤ ꯃꯔꯝ꯫ ꯆꯍꯤ 2-3 ꯊꯦꯡꯊꯕꯒꯤꯅꯤꯀꯣ꯫ ꯃꯔꯝꯗꯣ ꯀꯦꯇꯦꯒꯣꯔꯤꯀꯦꯂꯤ ꯃꯤꯌꯥꯝꯗ ꯄꯤꯕꯤꯔꯛꯑꯣ꯫ ꯑꯗꯨ ꯑꯣꯏꯔꯒꯗꯤ ꯑꯩꯈꯣꯏ ꯊꯥꯖꯔꯒꯦ꯫ ꯑꯩꯈꯣꯏꯒꯤ ꯃꯥꯡꯉꯨꯔꯕ ꯊꯥꯖꯕꯁꯤꯡꯗꯣ ꯑꯩꯈꯣꯏ ꯑꯃꯨꯛ ꯍꯟꯖꯤꯟꯕ ꯉꯝꯕ꯭ꯔꯥ ꯌꯦꯡꯒꯦ꯫ MSPDCLꯒꯤꯁꯨ ꯄꯤꯕꯤꯔꯣ, DIPRꯒꯤ ꯄꯤꯕꯤꯔꯣ, PCD ꯄꯤꯕꯤꯔꯣ, ꯐꯣꯔꯦꯁꯀꯤ ꯄꯤꯕꯤꯔꯣ꯫ ꯐꯣꯔꯦꯁꯀꯤ ꯄꯤꯕꯤꯔꯣ, ꯂꯣꯏꯅꯅ ꯂꯣꯏ ꯍꯥꯏꯗꯣꯛꯄꯤꯔꯣ꯫ ꯑꯗ ꯀꯨꯏꯁꯜꯂꯀꯥꯟꯗ, ꯈꯔ ꯀꯨꯏꯁꯜꯂꯀꯥꯟꯗ ꯑꯃꯨꯛ ꯀꯛꯊꯠꯂꯦ, ꯀꯦꯟꯁꯦꯜ ꯇꯧꯔꯦ ꯍꯥꯏꯕ ꯄꯣꯠꯇꯣ, ꯃꯗꯨꯃꯒ ꯇꯧꯕꯤꯔꯛꯑꯅꯨ꯫ ꯑꯗꯒꯤ ꯑꯩꯈꯣꯏꯒꯤ ꯗꯤꯄꯥꯔꯠꯃꯦꯟꯁꯤꯡꯗ ꯍꯧꯖꯤꯛꯁꯤ ꯌꯥꯝꯅ ꯆꯥꯎꯕ ꯃꯦꯖꯔ ꯗꯤꯄꯥꯔꯠꯃꯦꯟ ꯈꯔꯗ, ꯔꯥꯖ, ꯀꯩꯗꯧꯔꯤꯒꯦ ꯍꯥꯏꯕꯗ, ꯁꯨꯄꯔ ꯑꯦꯅꯨꯌꯦꯁꯟꯗ ꯃꯥꯁꯤ ꯔꯤꯇꯥꯌꯔ ꯇꯧꯔꯕ, ꯑꯦꯛꯁꯇꯦꯟꯁꯦ ꯍꯟꯖꯟ ꯍꯟꯖꯟ ꯇꯧꯕ, ꯀꯣꯟꯇ꯭ꯔꯦꯛꯇ ꯍꯟꯖꯟ ꯍꯟꯖꯟ ꯇꯧꯕ꯫ ꯑꯗꯨꯅ ꯃꯥꯡꯖꯔꯤꯁꯤ ꯀꯩꯅꯣ ꯍꯥꯏ ꯀꯥꯟꯗ, ꯃꯥꯒꯤ ꯃꯈꯥꯗ ꯑꯩꯈꯣꯏꯒꯤ ꯁꯨꯄꯔꯤꯌꯔ ꯒ꯭ꯔꯦꯗꯇ ꯂꯩꯖꯔꯤꯕ ꯃꯌꯥꯝꯗꯨꯅ ꯃꯊꯪ ꯃꯊꯪ ꯀꯥꯔꯒ ꯃꯥꯅ ꯑꯣꯏꯖꯒꯗꯧꯗꯣ, ꯑꯗꯨꯒꯤ ꯀꯦꯔꯤꯌꯔꯁꯦ ꯄꯨꯂꯞ ꯍꯥꯠꯂ ꯂꯩꯕ꯫ ꯃꯣꯏꯗꯣ ꯍꯧꯖꯤꯛ ꯀꯟꯇ꯭ꯔꯦꯛ ꯍꯥꯏꯗꯣ ꯌꯥꯝ ꯐꯖꯕ ꯂꯣꯟꯗꯅꯦ, ꯔꯤ-ꯑꯦꯡꯒꯦꯖꯃꯦꯟ ꯍꯥꯏ꯫ ꯔꯤ-ꯑꯦꯡꯒꯦꯖꯃꯦꯟ꯫ ꯑꯩꯁ, ꯃꯁꯤ ꯉꯁꯥꯏꯒꯤ ꯀꯩꯅꯣꯒꯤ, ꯑꯩ ꯑꯃꯨꯛꯇ ꯂꯣꯏꯁꯤꯟꯖꯒꯦ꯫ ꯉꯁꯥꯏꯒꯤ ꯃꯣꯏꯒꯤ ꯑꯗꯨꯒꯤ ꯋꯥꯍꯩꯗꯨꯗꯤ ꯌꯥꯝ ꯍꯩꯈ꯭ꯔꯦ꯫ ꯍꯩꯈ꯭ꯔꯦ ꯍꯥꯏꯗꯤ ꯃꯣꯏ ꯁ꯭ꯇꯣꯞ ꯒꯦꯞ ꯑꯦꯔꯦꯟꯖꯃꯦꯟ ꯀꯥꯏꯅ ꯖꯥꯠ ꯖꯥꯠꯅꯤ ꯃꯣꯏ ꯂꯥꯛꯏꯁꯦ꯫ ꯑꯗꯨꯕꯨ ꯔꯥꯖ, ꯑꯩꯅ ꯉꯁꯤ ꯏꯝꯄꯦꯛꯇ ꯊꯝꯖꯅꯤꯡꯉꯤꯗꯤ, ꯑꯩꯈꯣꯏ ꯄꯔꯁꯅꯦꯂꯤ ꯌꯦꯛꯅꯕ ꯂꯩꯇꯦ꯫ ꯃꯤꯗꯨꯒ ꯃꯁꯛꯁꯨ ꯈꯪꯗꯦ, ꯎꯁꯨ ꯎꯅꯗ꯭ꯔꯤ꯫ Correct, correct. But ꯀꯣꯡꯒ꯭ꯔꯦꯁꯀꯤ ꯆꯍꯤ 15ꯒꯤ ꯃꯇꯝꯗꯣ, ꯑꯗꯨꯒꯤ ꯃꯇꯝꯗꯨꯗ ꯊꯕꯛꯇꯒꯤ ꯄꯣꯊꯥꯔꯕ, ꯕꯤꯐꯣꯔ 2017ꯒꯤ 11 ꯑꯦꯁꯦꯝꯕ꯭ꯂꯤ ꯃꯃꯥꯡꯗ ꯁꯨꯄꯔ ꯑꯦꯅꯨꯑꯦꯁꯟꯗ ꯊꯕꯛꯇꯒꯤ ꯄꯣꯊꯥꯔꯕ, ꯆꯍꯤ 5 ꯍꯧꯈ꯭ꯔꯦꯗꯅ, ꯍꯧꯖꯤꯛꯐꯥꯎ ꯁ꯭ꯇꯤꯜ ꯁꯦꯀ꯭ꯔꯦꯇꯔꯤꯌꯦꯠꯇ ꯊꯕꯛ ꯇꯧꯔꯤꯕ꯫ ꯃꯤ ꯌꯥꯎꯔꯤꯑꯕ꯫ ꯀꯔꯝꯕ ꯗꯤꯄꯥꯔꯠꯃꯦꯟꯗ? ꯍꯣꯝ ꯗꯤꯄꯥꯔꯠꯃꯦꯟꯗ꯫ ꯑꯗꯨꯁꯨ ꯍꯣꯝ ꯗꯤꯄꯥꯔꯠꯃꯦꯟꯗ ꯁ꯭ꯇꯤꯜ꯫ ꯑꯗꯨꯅ ꯃꯌꯥꯝꯅ ꯃꯥꯁꯤ ꯁꯦꯀ꯭ꯔꯦꯇꯔꯤꯌꯦꯠꯀꯤ, ꯑꯣꯜ ꯁꯦꯀ꯭ꯔꯦꯇꯔꯤꯌꯦꯠꯇ ꯀꯔꯤ ꯍꯥꯏꯅ ꯀꯧꯒꯦꯗ, ꯁꯦꯀ꯭ꯔꯦꯇꯔꯤꯌꯦꯠꯀꯤ ꯁꯅꯥ ꯍꯥꯏꯅ ꯀꯧꯋꯦꯕ꯫ ꯀꯩꯅꯣꯗ ꯃꯥꯁꯤ ꯁꯅꯥ꯫ ꯈꯤꯇꯪ ꯃꯛꯁꯜꯂꯁꯨ ꯑꯃꯨꯛ ꯁꯦꯡꯗꯣꯛꯑꯒ ꯂꯨꯝꯊꯣꯛꯑꯒ ꯃꯥꯏ ꯁꯅꯥꯗꯨꯗꯤ ꯑꯗꯨꯝ ꯂꯦꯡꯗꯅ ꯂꯩꯕ꯫ ꯑꯗꯣ ꯍꯪꯕꯤꯌꯨ, ꯑꯣꯜ ꯁꯦꯀ꯭ꯔꯦꯇꯔꯤꯌꯦꯠꯇ ꯁꯅꯥ ꯍꯥꯏꯔꯤꯕ ꯑꯦꯝꯄ꯭ꯂꯣꯌꯤꯁꯤ ꯀꯅꯥꯅꯣ? ꯑꯗꯨꯁꯨ ꯑꯣꯐꯤꯁꯥꯔꯒꯤ ꯔꯦꯡꯛꯇ꯫ ꯆꯤꯐ ꯃꯤꯅꯤꯁꯇꯔ ꯏꯕꯣꯕꯤꯒꯤ ꯀꯣꯡꯒ꯭ꯔꯦꯁꯀꯤ ꯃꯇꯝꯗ ꯊꯕꯛꯇꯒꯤ, ꯁꯨꯄꯔ ꯑꯦꯅꯨꯑꯦꯁꯟꯗ ꯊꯕꯛꯁꯤ ꯀꯩꯅꯣ ꯇꯧꯔꯕ꯫ ꯁꯨꯄꯔ ꯑꯦꯅꯨꯑꯦꯁꯟꯗ ꯔꯤꯇꯥꯌꯔ ꯇꯧꯔꯕ ꯔꯥꯖ꯫ ꯃꯇꯝꯗꯨꯗꯒꯤ, ꯏꯕꯣꯕꯤꯒꯤ ꯃꯇꯝꯗꯨꯗꯒꯤ ꯑꯦꯛꯁꯇꯦꯟꯁꯟ ꯇꯧꯔ ꯇꯧꯔ ꯂꯥꯛꯄ꯫ ꯍꯧꯖꯤꯛ ꯐꯥꯎꯕ ꯆꯍꯤ 5 ꯑꯃꯁꯨ ꯍꯧꯈ꯭ꯔꯕ꯫ ꯍꯧꯖꯤꯛ ꯂꯩꯔꯤꯕ ꯒꯚꯔꯟꯃꯦꯟꯁꯤꯅꯁꯨ ꯑꯗꯨꯝ ꯑꯦꯛꯁꯇꯦꯟ ꯇꯧꯕ꯫ ꯍꯧꯖꯤꯛ ꯑꯗꯨꯝ ꯑꯦꯛꯁꯇꯦꯟ ꯇꯧꯕ꯫ ꯑꯗꯨꯗꯤ ꯃꯥꯒꯤ ꯆꯍꯤ, ꯑꯦꯛꯇꯤꯚ ꯁꯥꯔꯚꯤꯁꯇ ꯆꯍꯤ 58, 60, ꯅꯠꯇ꯭ꯔꯒ ꯀꯣꯂꯦꯖꯇ, ꯌꯨꯅꯤꯚꯔꯁꯤꯇꯤꯗ ꯆꯍꯤ 65, ꯗꯣꯛꯇꯔꯒꯤꯅ ꯑꯁꯨꯛ ꯀꯥꯏꯅ ꯂꯩꯕꯗꯣ, ꯑꯗꯨꯗꯒꯤ ꯆꯍꯤ ꯀꯌꯥꯅꯣ ꯍꯦꯜꯂꯛꯏꯁꯦ? ꯆꯍꯤ 5 ꯄ꯭ꯂꯁ, ꯆꯍꯤ 6, 7 ꯍꯦꯜꯂꯛꯑꯕ ꯃꯤꯁꯦ ꯑꯗꯨꯝ ꯑꯦꯡꯒꯦꯖ ꯇꯧꯋꯦꯕ꯫ ꯑꯣꯟ ꯗ ꯑꯗꯔ ꯍꯦꯟ, ꯄꯥꯡꯊꯣꯛꯈꯤꯕ ꯔꯤꯀ꯭ꯔꯨꯠꯃꯦꯟ ꯃꯌꯥꯝꯅ ꯅꯝꯁꯤꯜꯂ ꯊꯝꯕ꯫ ꯑꯣꯀꯦ, ꯔꯤꯀ꯭ꯔꯨꯠꯃꯦꯟ ꯃꯌꯥꯝꯁꯨ ꯅꯝꯁꯤꯜꯂ ꯊꯝꯃꯦ, ꯑꯗꯨꯒ ꯑꯩꯈꯣꯏꯒꯤ ꯃꯥꯒꯤ ꯃꯇꯝ ꯂꯣꯏꯔꯕ ꯑꯣꯐꯤꯁꯤꯌꯦꯜ ꯃꯌꯥꯝ ꯑꯃꯅ ꯔꯤ-ꯑꯦꯡꯒꯦꯖ ꯇꯧꯕ ꯍꯥꯏꯕ ꯇꯥꯔꯦ, ꯑꯃꯨꯛ ꯍꯟꯅ ꯃꯈꯥ ꯇꯥꯅ ꯁꯨꯝ ꯑꯦꯛꯁꯇꯦꯟ ꯇꯧꯔꯒ ꯂꯩꯕ, ꯃꯁꯤꯒꯤ ꯁꯨꯝꯕ ꯃꯈꯜꯒꯤ ꯃꯤꯁ, ꯀꯩ ꯍꯥꯏꯇꯥꯔꯦ, ꯃꯤꯁ ꯍꯦꯟꯗꯂꯤꯡ ꯍꯥꯏꯒꯗ꯭ꯔꯥ, ꯁꯨꯝꯕ ꯃꯈꯜꯒꯤ ꯃꯤꯁ ꯑꯦꯗꯃꯤꯅꯤꯁꯇ꯭ꯔꯦꯁꯟ ꯍꯥꯏꯒꯗ꯭ꯔꯥ, Abuse of power. Yes, abuse of power ꯍꯥꯏꯒꯗ꯭ꯔꯥ, ꯁꯨꯝꯕ ꯈꯔ ꯂꯩꯕꯁꯤꯅ ꯃꯔꯝ ꯑꯣꯏꯔꯒ ꯑꯩꯈꯣꯏꯒꯤ ꯊꯕꯛ ꯍꯥꯏꯗꯣꯛꯄꯁꯤꯗꯁꯨ ꯌꯥꯝ ꯆꯥꯎꯅ ꯑꯕ꯭ꯌꯨꯁ ꯑꯣꯐ ꯄꯥꯋꯔ ꯇꯧꯔꯕ꯭ꯔꯥ ꯍꯥꯏꯕꯒꯤ ꯋꯥꯍꯪꯗꯨꯃꯗꯤ ꯑꯗꯨꯃꯛ ꯍꯪꯉꯛꯑꯅꯤ, ꯑꯗꯨ ꯍꯪꯁꯨ ꯍꯪꯉꯦ ꯍꯥꯏꯕ ꯇꯥꯔꯦ꯫ ꯑꯗꯨꯅ ꯃꯊꯪꯁꯦ ꯑꯩ ꯑꯣꯖꯥ ꯖꯣꯏꯀꯨꯃꯥꯔꯗ ꯂꯥꯛꯆꯕ ꯃꯇꯝꯗ, ꯑꯣꯖꯥ ꯖꯣꯏꯀꯨꯃꯥꯔ, ꯑꯩꯈꯣꯏꯒꯤ ꯒ꯭ꯔꯨꯞ C D ꯅꯠꯇ꯭ꯔꯒ ꯑꯩꯈꯣꯏꯒꯤ ꯀ꯭ꯂꯥꯁ 3 ꯑꯦꯟ 4 ꯍꯥꯏꯕ ꯍꯥꯏꯇꯥꯔꯦ, ꯃꯈꯣꯏꯁꯤ ꯈꯟꯕ ꯃꯇꯝꯗ ꯑꯩꯈꯣꯏꯒꯤ 2015ꯒꯤ ꯏꯟꯗꯤꯄꯦꯟꯗꯦꯟꯁ ꯗꯦꯒꯤ ꯁ꯭ꯄꯤꯆꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤꯕꯁꯦ ꯃꯁꯤꯗ ꯏꯟꯇꯔꯚ꯭ꯌꯨ ꯑꯃꯠꯇ ꯇꯧꯔꯔꯣꯏ, ꯇꯧꯒꯅꯨꯅ ꯍꯥꯏꯔꯦ꯫ ꯃꯅꯤꯄꯨꯔ ꯂꯩꯉꯥꯛꯅꯁꯨ 2017ꯒꯤ ꯃꯥꯔꯆꯀꯤ ꯇꯥꯡ 24ꯗ ꯑꯣꯔꯗꯔ ꯑꯃ ꯊꯣꯛꯑꯦ꯫ ꯌꯦꯁ, ꯀꯦꯕꯤꯅꯦꯠꯅ ꯋꯥꯁꯛ ꯂꯧꯔꯒ ꯃꯥꯔꯆꯀꯤ ꯇꯥꯡ 28ꯗ ꯑꯣꯔꯗꯔ ꯊꯣꯛꯑꯦ, ꯑꯩꯈꯣꯏ C&Dꯗ ꯑꯩꯈꯣꯏ ꯁꯨꯝꯕ ꯏꯟꯇꯔꯚ꯭ꯌꯨ ꯇꯧꯕ, ꯚꯥꯏꯚꯥ ꯚꯣꯁꯤꯒꯤ ꯊꯕꯛꯁꯤꯃ ꯌꯥꯎꯔꯣꯏ, ꯚꯥꯏꯚꯥ ꯚꯣꯁꯤꯁꯤꯃ ꯌꯥꯎꯔꯣꯏꯅ꯫ ꯑꯗꯨꯕꯨ ꯑꯩꯈꯣꯏꯒꯤ ꯍꯟꯗꯛꯀꯤ ꯆꯨꯝꯅ ꯑꯣꯔꯦꯜ ꯇꯦꯁ ꯌꯥꯎꯔꯣꯏ꯫ ꯌꯦꯁ, ꯑꯣꯔꯦꯜ ꯇꯦꯁ ꯌꯥꯎꯔꯣꯏ ꯍꯥꯏꯕꯅꯤ꯫ ꯑꯗꯨꯕꯨ IRB 1350 ꯂꯧꯕꯁꯤꯗ ꯚꯥꯏꯚꯥ ꯇꯧꯈꯤ꯫ ꯇꯧꯏ, ꯇꯧꯏ꯫ ꯌꯦꯁ, ꯑꯗꯨ ꯑꯣꯏꯇꯥꯔꯒꯗꯤ ꯑꯩꯈꯣꯏ ꯔꯤꯀ꯭ꯔꯨꯠꯃꯦꯟ, ꯁꯤꯗ ꯅꯠꯇ ꯑꯇꯣꯞꯄ ꯗꯤꯄꯥꯔꯠꯃꯦꯟ ꯃꯌꯥꯝꯗꯁꯨ ꯌꯥꯎꯔꯤ ꯍꯥꯏꯇꯥꯔꯦ꯫ ꯁꯨꯃꯥꯏꯅ ꯇꯧꯗꯅ ꯍꯥꯏꯗꯤ ꯒꯚꯔꯟꯃꯦꯟꯅ ꯂꯦꯞꯆꯈꯤꯕ ꯑꯣꯔꯗꯔꯒꯤ ꯃꯥꯌꯣꯛꯇ ꯗꯤꯄꯥꯔꯠꯃꯦꯟ ꯑꯃꯅꯁꯨ ꯑꯗꯨꯝ ꯊꯕꯛ ꯇꯧꯖꯕ, ꯍꯥꯏꯗꯤ ꯄꯥꯎ ꯐꯥꯎꯅꯗꯕꯒꯤ ꯑꯣꯏꯒꯗꯧꯔꯤꯕ꯭ꯔꯥꯁꯨ ꯈꯪꯗ꯭ꯔꯦ꯫ ꯑꯗꯨꯒ ꯚꯥꯏꯚꯥ ꯌꯥꯎꯕꯁꯤꯅ ꯀꯗꯥꯏ ꯐꯥꯎꯕ ꯊꯕꯛ ꯂꯧꯕꯗ ꯀꯥꯟꯅꯕꯖꯥꯠꯅꯣ, ꯊꯨꯕꯖꯥꯠꯅꯣ ꯍꯥꯏꯕꯒꯤ ꯋꯥꯍꯪ ꯑꯃꯁꯨ ꯃꯌꯥꯝ ꯂꯥꯛꯇ꯭ꯔꯦ ꯉꯁꯥꯏꯒꯤ꯫ ꯑꯗꯨꯅ ꯑꯩꯈꯣꯏꯁꯤ ꯀ꯭ꯂꯤꯟ ꯑꯣꯏꯅ ꯇꯧꯕ ꯌꯥꯗꯅꯕꯁꯦ ꯑꯩꯈꯣꯏꯅ ꯑꯗꯨꯝ ꯁꯤꯟꯖꯔꯕ꯭ꯔꯥ ꯍꯥꯏꯕꯒꯤ ꯋꯥꯍꯪꯗꯨꯁꯨ ꯑꯗꯨꯝ ꯂꯥꯛꯇꯣꯔꯦ꯫ ꯑꯗꯨꯅ ꯊꯨꯅ ꯍꯥꯏꯗꯣꯛ ꯇꯥꯔꯒꯗꯤ, ꯍꯧꯖꯤꯛ ꯂꯩꯔꯤꯕ ꯐꯤꯕꯝꯁꯤꯗ ꯍꯌꯦꯡꯃꯛ ꯋꯤꯗꯤꯟ ꯑ ꯋꯤꯛ ꯃꯅꯨꯡꯁꯤꯗ ꯗꯤꯄꯥꯔꯠꯃꯦꯟ ꯃꯌꯥꯝꯁꯦ ꯂꯣꯏ ꯍꯥꯏꯗꯣꯛ ꯇꯥꯔꯒꯗꯤ, ꯃꯅꯤꯄꯨꯔ ꯒꯚꯔꯟꯃꯦꯟꯠꯇ ꯄꯨꯕ ꯊꯥꯡꯕ ꯉꯝꯃꯣꯏꯗꯕ ꯄ꯭ꯔꯦꯁꯔ ꯂꯩꯒꯗꯧꯔꯤꯕ꯭ꯔꯥ, ꯅꯠꯇ꯭ꯔꯒ ꯃꯁꯤꯅ ꯃꯔꯝ ꯑꯣꯏꯔꯒ ꯌꯥꯝ ꯐꯕ ꯍꯥꯏꯕ ꯇꯥꯔꯦ, ꯀꯥꯟꯅꯕ ꯑꯔꯥꯟꯕ ꯇꯧꯔꯝꯕ ꯃꯌꯥꯝ ꯑꯃꯁꯨ ꯇꯥꯎꯈꯠꯂꯛꯄ ꯍꯥꯏꯕ ꯇꯥꯔꯦ, ꯉꯥ ꯁꯤꯕ ꯇꯥꯎꯈꯠꯂꯛꯄ ꯑꯗꯨꯃꯥꯏꯅ ꯄꯨꯈ꯭ꯔꯤꯗ ꯑꯗꯨꯃꯥꯏꯅ ꯊꯣꯛꯂꯛꯀꯅꯤ ꯈꯟꯕꯤꯕ꯭ꯔꯥ? ꯀꯃꯥꯏꯅ ꯊꯝꯕꯤꯅꯤꯡꯉꯤ ꯍꯧꯖꯤꯛ? ꯃꯃꯥꯡꯗ ꯇꯧꯈꯤꯕ DPC ꯏꯟꯇꯔꯚ꯭ꯌꯨꯁꯤꯡꯗꯩꯗ RTI ꯊꯥꯔꯛꯇꯅ, ꯏꯚꯟ MCS, MPS ꯐꯥꯎ RTIꯒꯤ ꯈꯨꯠꯊꯥꯡꯗꯒꯤ ꯃꯥꯔꯛ ꯄꯤꯔꯝꯗꯕꯗꯨ ꯇꯧꯔꯒ ꯈꯟꯕ ꯌꯥꯎꯈ꯭ꯔꯕꯅꯤ꯫ ꯍꯧꯖꯤꯛꯁꯨ ꯂꯩꯕ ꯃꯌꯥꯝꯁꯦ RTI ꯊꯥꯔꯒꯗꯤ ꯚꯥꯏꯚꯥ ꯍꯥꯏꯁꯦ ꯈꯪꯉꯦꯕ ꯅꯔꯦꯟꯗ꯭ꯔ ꯃꯣꯗꯤꯗꯤ꯫ ꯉꯁꯥꯏꯒꯤ ꯃꯥ ꯔꯤꯇꯟꯗ ꯃꯥꯔꯛ ꯋꯥꯠꯄꯗꯣ ꯚꯥꯏꯚꯥꯗ ꯃꯥꯔꯛ ꯍꯦꯟꯖꯤꯟꯅ ꯄꯤꯕ ꯋꯥꯅꯦꯕ꯫ ꯑꯗꯣ ꯉꯁꯥꯏꯒꯤ ꯑꯗꯨꯗ 10% ꯀꯥꯏꯅ ꯁꯤꯗ 20% ꯃꯥꯔꯛ ꯁꯤꯗ ꯄꯤꯅꯦꯕ꯫ ꯃꯅꯤꯄꯨꯔꯒꯤꯗꯤ ꯑꯩꯈꯣꯏꯅ RTI ꯊꯥꯕꯗ ꯈꯪꯉꯦꯕ, ꯔꯤꯇꯟꯗꯗꯤ ꯁꯤꯉꯩ ꯐꯪꯉꯦꯁꯦ꯫ ꯑꯗꯨꯒ ꯚꯥꯏꯚꯥꯗ ꯍꯦꯛꯇ ꯃꯥꯔꯛꯁꯦ ꯍꯦꯜꯂꯝꯕ꯫ ꯑꯗꯨꯒꯤ ꯄꯣꯠ ꯂꯩꯌꯦꯕ꯫ ꯑꯗꯨꯒꯤ ꯈꯪꯗꯅ ꯑꯃꯨꯛ ꯀꯩꯅꯣꯁꯦ, ꯚꯥꯏꯚꯥꯁꯦ ꯑꯗꯨꯒꯤ ꯍꯦꯟꯕ ꯌꯥꯔꯣꯏꯅ꯫ ꯑꯩꯗꯤ ꯂꯩꯔꯤꯕ ꯒꯚꯔꯟꯃꯦꯟꯁꯤ ꯌꯥꯝ ꯀꯨꯞꯅ ꯂꯣꯒꯤ, ꯑꯥꯏꯟꯒꯤ, ꯔꯨꯜꯒꯤ ꯐꯖꯅ ꯅꯩꯅꯔꯒꯗꯤꯀꯣ, ꯁꯤꯒꯤ ꯀꯩꯅꯣ, ꯑꯩꯈꯣꯏꯒꯤ ꯃꯅꯤꯄꯨꯔꯗ ꯄꯥꯟꯈ꯭ꯔꯤꯕ ꯒꯚꯔꯟꯃꯦꯟꯁꯤꯡꯁꯦ ꯔꯨꯜ ꯑꯣꯐ ꯂꯣ ꯉꯥꯛꯇꯕ, ꯂꯣꯒ ꯃꯋꯥ ꯂꯧꯗꯕ, ꯄꯨꯔꯥ ꯃꯊꯣꯡ ꯈꯪꯗꯕ ꯒꯚꯔꯟꯃꯦꯟꯒꯤ ꯐꯤꯕꯝ ꯑꯃꯗ ꯂꯩꯈꯤꯕ꯫ ꯑꯩꯈꯣꯏꯅ ꯂꯣꯒꯤ ꯄꯔꯤꯡ ꯌꯦꯡ ꯇꯥꯔꯒꯗꯤ, ꯃꯔꯝꯗꯤ ꯍꯥꯏ ꯀꯣꯔꯠꯅ ꯍꯥꯏꯔꯒꯁꯨ ꯂꯧꯗꯕ꯫ ꯁꯦ, ꯍꯧꯖꯤꯛꯀꯤ ꯍꯦꯜꯊꯀꯤ ꯗꯥꯏꯔꯦꯛꯇꯔꯁꯤ ꯁꯥꯔꯚꯤꯁ ꯑꯦꯛꯁꯇꯦꯟꯁꯟ ꯔꯤꯑꯦꯡꯒꯦꯖ ꯇꯧꯔꯤꯁꯤ ꯍꯥꯏ ꯀꯣꯔꯠꯅ ꯂꯧꯊꯣꯛꯑꯣ ꯍꯥꯏꯈ꯭ꯔꯦꯗꯅ꯫ ꯑꯗꯨꯝ ꯊꯝꯃꯤꯁꯤꯅꯦꯕ ꯑꯩꯈꯣꯏꯁꯤꯗꯤ꯫ ꯑꯗꯨꯅ ꯉꯁꯥꯏꯒꯤ ꯀꯣꯔꯠꯇ ꯆꯠꯄ, ꯀꯣꯔꯠꯇ ꯆꯠꯄ, ꯍꯥꯏ ꯀꯣꯔꯠꯇ ꯁꯨꯄ꯭ꯔꯤꯝ ꯀꯣꯔꯠꯇ, ꯍꯥꯏ ꯀꯣꯔꯠꯇ ꯁꯨꯄ꯭ꯔꯤꯝ ꯀꯣꯔꯠ꯫ ꯍꯧꯖꯤꯛꯀꯤꯗꯣ, ꯑꯩꯈꯣꯏꯒꯤ ꯀꯣꯚꯤꯗꯀꯤ ꯀꯟꯅ ꯊꯦꯡꯅꯔꯀꯥꯟꯗ ꯑꯩꯈꯣꯏꯒꯤ ꯍꯦꯜꯊ ꯑꯦꯟ ꯍꯦꯜꯊ ꯁꯔꯚꯤꯁꯦꯁꯀꯤ ꯗꯥꯏꯔꯦꯛꯇꯔꯒꯤ ꯑꯩ ꯀꯩꯅꯣꯝꯇ ꯍꯥꯞꯍꯧꯒꯦ ꯇꯧꯕ꯫ ꯃꯁꯤ ꯁꯨꯄꯔꯑꯦꯅꯨꯌꯦꯁꯟꯗ ꯔꯤꯇꯥꯌꯔ ꯇꯧꯔꯒ ꯑꯃꯨꯛ ꯍꯥꯞꯆꯤꯟꯕꯅꯦꯕ꯫ ꯃꯥꯅꯤ꯫ ꯑꯗ ꯑꯇꯣꯞꯄ ꯗꯥꯏꯔꯦꯛꯇꯔ ꯑꯣꯏꯕ ꯌꯥꯔꯕ ꯃꯤ ꯑꯃꯅ ꯀꯦꯁ ꯇꯧꯔꯛꯄꯅꯦꯕ꯫ ꯑꯗꯒꯤꯗꯤ ꯃꯥꯁꯤ ꯀꯦꯁ ꯇꯧꯔꯛꯄꯗꯤ ꯃꯥ ꯑꯃꯨꯛꯅ ꯃꯥꯏ ꯔꯤꯑꯦꯡꯒꯦꯖ ꯇꯧꯕ ꯌꯥꯔꯣꯏ, ꯑꯗꯨꯗꯤ ꯍꯦꯜꯊꯀꯤ, ꯃꯅꯤꯄꯨꯔ ꯍꯦꯜꯊ ꯁꯔꯚꯤꯁꯦꯁꯀꯤ ꯔꯨꯜꯗ ꯌꯥꯎꯗꯦꯅ ꯇꯧꯔꯛꯄꯗꯒꯤ ꯃꯥꯁꯤ ꯂꯧꯊꯣꯛꯎ ꯍꯥꯏꯔꯛꯄꯅꯦꯕ꯫ ꯂꯧꯊꯣꯛꯇꯕꯅꯦꯕ ꯒꯚꯔꯟꯃꯦꯟꯠꯅ꯫ ꯑꯗꯩ ꯀꯟꯇꯦꯝ ꯑꯃꯨꯛ ꯇꯧꯔꯛꯄꯅꯦꯕ꯫ ꯀꯟꯇꯦꯝ ꯀꯦꯁ ꯑꯃꯨꯛ ꯐꯥꯏꯜ ꯇꯧꯔꯀꯥꯟꯗ ꯎꯆꯤꯟ ꯅꯥꯆꯤꯟꯅ ꯀꯟꯇꯦꯝꯗꯨꯒꯤ ꯄꯤꯔꯤꯕ ꯇꯥꯔꯤꯛꯇꯨꯒꯤ ꯂꯣꯏꯕ ꯅꯨꯃꯤꯠꯇꯨꯗ ꯃꯥꯁꯤ ꯂꯧꯊꯣꯛꯑꯦꯕ꯫ ꯍꯧꯖꯤꯛ ꯍꯧꯖꯤꯛ ꯂꯩꯔꯤꯕ ꯍꯦꯜꯊ ꯁꯔꯚꯤꯁꯀꯤ ꯗꯥꯏꯔꯦꯛꯇꯔꯁꯦ ꯂꯧꯊꯣꯛꯑꯦꯕ꯫ ꯀꯣꯔꯠ ꯍꯥꯏꯕ ꯅꯨꯃꯤꯠꯇꯨꯒꯤ ꯀꯝꯄ꯭ꯂꯥꯏꯟꯁ ꯄꯤꯕ ꯑꯣꯏꯅ ꯏꯜꯂꯦꯕ꯫ ꯅꯣꯡꯉꯥꯜꯂꯒ ꯍꯦꯜꯊ ꯁꯔꯚꯤꯁꯦꯁꯀꯤ ꯔꯨꯜꯗꯨ ꯁꯦꯝꯗꯣꯛꯈ꯭ꯔꯦꯕ꯫ ꯃꯅꯤꯄꯨꯔ ꯍꯦꯜꯊ ꯁꯔꯚꯤꯁꯦꯁꯀꯤ ꯍꯥꯟꯅꯗꯒꯤ ꯂꯩꯔꯛꯄ ꯔꯨꯜꯗꯣ ꯗꯛ ꯂꯥꯎꯅ ꯃꯗꯨ ꯑꯦꯃꯦꯟ ꯇꯧꯊꯣꯛꯑꯒ ꯑꯃꯨꯛ ꯍꯥꯞꯆꯤꯟꯈ꯭ꯔꯦ꯫ ꯍꯥꯞꯆꯤꯟꯈ꯭ꯔꯦ꯫ ꯑꯣꯀꯦ, ꯑꯣꯀꯦ, ꯑꯣꯖꯥ꯫ ꯑꯗꯨꯅ ꯑꯗꯨꯗꯣ ꯄꯜꯂꯛꯀꯦ ꯇꯧꯕꯅꯦ꯫ ꯑꯣ, ꯍꯣꯏ, ꯌꯥꯝ ꯐꯖꯩ꯫ ꯑꯗꯨꯅ ꯑꯩꯁꯨ ꯑꯗꯨ ꯄꯜꯂꯛꯀꯦ ꯇꯧꯕꯅꯦ꯫ ꯐꯔꯦ, ꯇꯥ ꯗꯥꯕꯤꯅ ꯁꯄ꯭ꯂꯤꯃꯦꯟ ꯇꯧꯕ꯫ ꯑꯗꯨꯅ ꯍꯧꯖꯤꯛ ꯂꯩꯔꯤꯕ ꯃꯅꯤꯄꯨꯔ ꯁꯔꯀꯥꯔꯁꯤꯅ ꯌꯥꯝꯅ ꯐꯖꯅ, ꯍꯥꯏꯗꯤ ꯇꯨꯡꯗ ꯁꯛꯅ ꯁꯣꯟꯅꯍꯧꯅꯕ ꯑꯐꯕ ꯊꯕꯛ ꯈꯔ ꯇꯧꯕꯤꯒꯦ ꯍꯥꯏꯇꯥꯔꯒꯗꯤ, ꯃꯅꯤꯄꯨꯔꯗ ꯂꯩꯔꯤꯕ ꯁꯥꯔꯚꯤꯁ ꯔꯨꯜ ꯃꯌꯥꯝꯁꯦ ꯂꯣꯏꯅ ꯁꯦꯝꯗꯣꯛꯄ, ꯑꯗꯨꯒ ꯁ꯭ꯇꯥꯐ ꯁꯦꯂꯦꯛꯁꯟ ꯕꯣꯔꯗꯀꯨꯝꯕ ꯐꯖꯅ ꯂꯤꯡꯈꯠꯄ, ꯑꯗꯨꯒ ꯊꯕꯛ ꯈꯨꯗꯤꯡꯃꯛꯁꯦ ꯑꯗꯩꯗ ꯂꯧꯕꯒꯤ ꯃꯊꯧ ꯃꯇꯝ ꯑꯃꯗꯤ ꯇꯥꯔꯦ꯫ ꯍꯧꯖꯤꯛ ꯍꯧꯖꯤꯛ ꯂꯩꯔꯤꯕ ꯁꯥꯔꯚꯤꯁ ꯔꯨꯜꯁꯦ, RRꯁꯦ, ꯃꯣꯏꯅ ꯁꯦꯝꯗꯣꯛꯏ ꯃꯇꯝꯗ ꯁꯦꯝꯗꯣꯛꯏ, ꯑꯗꯨꯒ ꯁꯤ ꯑꯉꯥꯡ ꯑꯅꯧ ꯑꯅꯧꯕ ꯁꯕꯖꯦꯛ ꯃꯌꯥꯝ ꯑꯃ ꯇꯝꯃꯨꯕ ꯃꯌꯥꯝ ꯂꯩꯔꯦꯕ, ꯇꯦꯛꯅꯤꯀꯦꯜꯒꯤ ꯀꯔꯤꯒꯤ ꯃꯌꯥꯝ ꯑꯃ꯫ ꯍꯧꯖꯤꯛꯀꯤ ꯂꯩꯕ ꯃꯅꯤꯄꯨꯔꯒꯤ RRꯁꯤꯗꯤ ꯃꯣꯏ ꯆꯥꯟꯅꯗꯦꯕ ꯊꯕꯛꯁꯦ꯫ ꯑꯗꯣ ꯁꯤ ꯁꯦꯝꯗꯣꯛꯄ ꯗꯔꯀꯥꯔ ꯂꯩ꯫ ꯑꯗꯣ ꯍꯧꯖꯤꯛꯀꯤ ꯏꯟꯇꯔꯚ꯭ꯌꯨꯁꯤ ꯉꯁꯥꯏ ꯇꯥ ꯗꯥꯕꯤꯅ ꯍꯥꯏꯈꯤꯕꯗꯣ, ꯅꯣꯏ ꯍꯥꯏꯗꯣꯛꯄꯗ ꯃꯔꯝ ꯄꯤꯒꯗꯕꯅꯤ꯫ ꯃꯔꯝ ꯄꯤꯕ ꯉꯝꯃꯣꯏꯗꯕ ꯏꯟꯇꯔꯚ꯭ꯌꯨꯗꯤ ꯅꯣꯏ ꯀꯦꯟꯁꯦꯜ ꯇꯧꯒꯦꯁꯨ ꯇꯧꯔꯣ꯫ ꯑꯗꯨꯕꯨ ꯑꯗ ꯌꯥꯎꯔꯤꯕ ꯃꯤꯁꯤꯡꯗꯣ ꯅꯣꯏꯅ ꯑꯅꯧꯕ ꯁ꯭ꯇꯥꯐ ꯁꯦꯂꯦꯛꯁꯟ ꯕꯣꯔꯗ ꯑꯃꯗ ꯏꯟꯇꯔꯚ꯭ꯌꯨ ꯇꯧꯕ ꯀꯥꯟꯗ ꯃꯣꯏꯒꯤ ꯑꯦꯖ ꯔꯤꯂꯦꯛꯁꯦꯁꯟꯗꯤ ꯊꯝꯒꯗꯕꯅꯦꯕ꯫ ꯃꯣꯏꯒꯤ ꯑꯦꯗꯃꯤꯠ ꯀꯥꯔꯗ ꯄꯨꯊꯣꯛꯑꯀꯥꯟꯗ ꯃꯣꯏꯒꯤ ꯑꯦꯖ ꯕꯥꯔꯗꯤ ꯌꯥꯍꯜꯂꯣꯏꯗꯧꯕꯅꯦꯕ꯫ ꯑꯗꯨ ꯑꯗꯨꯃꯥꯏꯅ ꯀ꯭ꯂꯤꯟ ꯑꯣꯏꯅ ꯇꯧꯕꯤꯒꯦ ꯍꯥꯏꯔꯒꯅ ꯒꯚꯔꯟꯃꯦꯟꯠꯁꯦ ꯇꯧꯕꯤꯔꯣ꯫ ꯑꯗꯨ ꯑꯣꯏꯔꯒꯗꯤ RRꯁꯤ ꯂꯣꯏꯅ ꯁꯦꯝꯗꯣꯛꯑꯕ, ꯑꯅꯧꯕ ꯁꯥꯇ꯭ꯔ ꯃꯌꯥꯝ, ꯃꯍꯩ ꯇꯝꯕ ꯃꯌꯥꯝ ꯆꯪꯕ ꯌꯥꯅꯕ, ꯑꯗꯨꯒ ꯁ꯭ꯇꯥꯐ ꯁꯦꯂꯦꯛꯁꯟ ꯕꯣꯔꯗ ꯑꯝꯇ ꯁꯤꯟꯅꯔꯒ MPSCꯒꯨꯝꯕ, ꯑꯗꯨꯗꯅꯤ ꯁ꯭ꯋꯥꯏꯁꯤꯗꯅꯤ ꯁ꯭ꯇꯥꯐ ꯁꯦꯂꯦꯛꯁꯟ ꯕꯣꯔꯗ ꯁꯦꯝꯕ ꯍꯥꯏꯁꯤꯗꯅꯦꯕ꯫ MPSCꯗꯤ ꯀꯣꯟꯁꯇꯤꯇ꯭ꯌꯨꯁꯅꯦꯜ ꯕꯣꯗꯤꯅꯦꯕ꯫ ꯁꯤꯐꯥꯎꯕ ꯐꯔꯛ ꯇꯥꯕꯗ ꯃꯅꯤꯄꯨꯔꯗ ꯀꯔꯝꯕ ꯁ꯭ꯇꯥꯐ ꯁꯦꯂꯦꯛꯁꯟ ꯕꯣꯔꯗꯅꯣ ꯐꯗꯣꯏꯁꯦ? ꯑꯗꯨꯅ ꯑꯩꯈꯣꯏꯒꯤ ꯂꯝꯁꯤꯗꯤ ꯈꯜꯂꯨꯕꯗ ꯂꯣꯒ ꯅꯩꯅꯕꯗ, ꯑꯗꯨꯒ ꯁꯨꯄ꯭ꯔꯤꯝ ꯀꯣꯔꯠꯇ ꯂꯣ, ꯑꯗꯒꯤ ꯍꯥꯏ ꯀꯣꯔꯠꯇ ꯆꯠꯄ ꯍꯥꯏꯁꯦ ꯒꯚꯔꯟꯃꯦꯟꯠꯅ ꯃꯊꯧ ꯇꯧꯗꯕꯒꯤꯅꯦꯕ, ꯅꯠꯇ꯭ꯔꯒ ꯒꯚꯔꯟꯃꯦꯟꯠꯅ ꯂꯥꯟꯅ ꯇꯧꯕꯒꯤ ꯆꯠꯄꯅꯦꯕ꯫ ꯃꯁꯤ ꯏꯀꯥꯏꯅꯁꯦꯕ ꯑꯩꯈꯣꯏꯅ ꯍꯥꯏꯅ꯫ ꯑꯗꯒꯤ ꯍꯥꯏ ꯀꯣꯔꯠꯇ ꯂꯩꯔꯤꯕ ꯀꯦꯁ ꯃꯌꯥꯝ, ꯁꯨꯄ꯭ꯔꯤꯝ ꯀꯣꯔꯠꯇ ꯂꯩꯔꯤꯕ ꯀꯦꯁ ꯃꯌꯥꯝꯁꯦ ꯍꯟꯊꯍꯟꯁꯦ ꯍꯥꯏꯇꯥꯔꯒꯗꯤ ꯒꯚꯔꯟꯃꯦꯟ ꯊꯕꯛꯁꯦ ꯃꯇꯝ ꯆꯥꯅ ꯇꯧꯕ, ꯅꯤꯌꯣꯝ ꯆꯨꯝꯅ ꯇꯧꯕ ꯑꯃ ꯆꯪꯉꯦꯕ꯫ ꯑꯗꯨ ꯃꯣꯏꯅ ꯄꯪꯇꯧꯗ ꯇꯧꯁꯜꯂ, ꯄꯪꯇꯧꯗ ꯇꯧꯁꯜꯂꯒ ꯑꯗꯒꯤ ꯀꯣꯔꯠꯇ ꯊꯑꯣꯏꯅ ꯆꯠꯍꯜꯂꯒ ꯀꯣꯔꯠꯀꯤ ꯑꯣꯔꯗꯔ ꯌꯥꯎꯔꯀꯥꯟꯗ ꯃꯤꯁꯤ ꯍꯤꯡꯅꯅꯕ ꯍꯣꯠꯅꯕꯒꯁꯨ ꯌꯥꯎꯔꯤꯕ꯫ ꯑꯗꯨꯅ ꯍꯟꯗꯛ ꯆꯍꯤ ꯈꯔꯁꯤꯗ, ꯆꯍꯤ 10ꯃꯨꯛꯁꯤꯗ ꯁꯨꯄ꯭ꯔꯤꯝ ꯀꯣꯔꯠꯇ ꯆꯠꯂꯤꯕ ꯀꯦꯁꯁꯤ ꯎꯔꯒꯗꯤ ꯁꯨꯄ꯭ꯔꯤꯝ ꯀꯣꯔꯠꯇ ꯐꯝꯃꯤꯕ ꯖꯖ ꯃꯌꯥꯝꯗꯨꯅ ꯃꯅꯤꯄꯨꯔꯁꯤ ꯀꯔꯝꯕ ꯃꯈꯜꯒꯤ ꯂꯩꯕꯥꯛꯅꯣ ꯀꯥꯏꯅ ꯈꯟꯅꯈ꯭ꯔꯅꯦꯕ꯫ ꯌꯦꯡꯕꯤꯌꯨ, ꯉꯁꯥꯏꯒꯤ MPSC 2016ꯒꯤꯁꯤꯗꯩꯗ CBIꯅ ꯊꯤꯒꯠꯂꯣ ꯍꯥꯏꯕꯅꯦꯕ ꯃꯔꯥꯜ ꯂꯩꯕꯁꯤꯡꯗꯣ꯫ ꯊꯥ 6ꯀꯤ ꯃꯅꯨꯡꯗ, ꯆꯍꯤ ꯁꯨꯛꯀꯤ ꯃꯅꯨꯡꯗ ꯅꯣꯏ ꯊꯤꯒꯠꯂꯀꯥꯟꯗ ꯃꯣꯏ ꯗꯟꯗꯤ ꯄꯤꯅꯕ ꯇꯧꯁꯦ ꯍꯥꯏꯕꯅꯦꯕ꯫ ꯃꯗꯨ ꯍꯥꯏ ꯀꯣꯔꯠꯅ ꯃꯗꯨꯒꯤꯗꯣ CBIꯒꯤꯗꯨ ꯊꯤꯒꯠꯂꯝꯃꯤꯒꯤ ꯑꯣꯏꯅ ꯃꯣꯏ ꯁꯨꯄ꯭ꯔꯤꯝ ꯀꯣꯔꯠꯇ ꯆꯠꯂꯨꯕꯅꯤ ꯑꯄꯤꯜ꯫ ꯑꯗꯨꯅ ꯁ꯭ꯋꯥꯏꯗꯗꯤ ꯑꯩꯈꯣꯏꯁꯦ, ꯁ꯭ꯋꯥꯏꯗꯗꯤ ꯑꯗꯨꯝ ꯑꯩꯈꯣꯏꯁꯦ ꯂꯣꯏꯔꯦꯕ꯫ ꯑꯗꯨꯅ ꯃꯔꯥꯜ ꯂꯩꯕ ꯃꯤꯁꯦ ꯗꯟꯗꯤ ꯁꯨꯝ ꯄꯤꯗꯕ, ꯃꯥꯒꯤ ꯑꯦꯛꯖꯦꯝꯄ꯭ꯂꯔꯤ ꯗꯟꯗꯤ ꯄꯤꯗꯕꯅꯤꯅ, ꯌꯥꯅꯤ, ꯌꯥꯅꯤ, ꯃꯁꯤꯗ ꯍꯌꯦꯡ ꯑꯩ MLAꯗꯨ ꯀꯥꯔꯒ, ꯑꯩꯒꯤ ꯃꯟꯇ꯭ꯔꯤꯗꯨ ꯀꯥꯔꯒ ꯑꯗꯨꯝ ꯑꯩꯁꯦ ꯁꯞꯄꯣꯔꯠ ꯇꯧꯔꯒ ꯁꯁꯄꯦꯟ ꯇꯧꯔꯒꯁꯨ ꯌꯥꯝ ꯅꯨꯡꯉꯥꯏꯕ ꯑꯃ ꯂꯩꯌꯦ꯫ ꯁꯁꯄꯦꯟ ꯍꯥꯏꯁꯦ ꯁꯤꯚꯤꯜ ꯁꯥꯔꯚꯤꯁ ꯀꯟꯗꯛ ꯔꯨꯜꯗ ꯁꯁꯄꯦꯟꯁꯟ ꯍꯥꯏꯕꯁꯦ ꯁꯥꯔꯚꯤꯁꯀꯤ, that is not a punishment. ꯃꯁꯤꯒꯤꯁꯦ ꯗꯟꯗꯤ ꯅꯠꯇꯦ ꯍꯥꯏꯕ꯫ ꯁꯤꯗꯤ ꯃꯇꯝ ꯈꯔ ꯃꯥꯒꯤ ꯁꯥꯔꯚꯤꯁ ꯍꯦꯜꯞ ꯇꯧꯕꯅꯦꯕ꯫ ꯇꯧꯕꯤꯒꯦ ꯍꯥꯏꯔꯒꯗꯤ ꯁꯤꯚꯤꯜ ꯁꯥꯔꯚꯤꯁ ꯀꯟꯗꯛ ꯔꯨꯜꯅ ꯍꯥꯏꯔꯤꯗꯤ, ꯃꯔꯥꯜ ꯂꯩꯔꯦ ꯍꯥꯏꯔꯒꯗꯤ ꯁꯁꯄꯦꯟ ꯊꯝꯃꯣ, ꯑꯣꯀꯦ꯫ ꯁꯁꯄꯦꯟꯁꯟꯗꯨꯒꯤ ꯃꯅꯨꯡꯗ ꯗꯤꯄꯥꯔꯠꯃꯦꯟꯇꯦꯜ ꯏꯟꯀ꯭ꯋꯥꯔꯤ ꯑꯃ ꯇꯧꯒꯗꯧꯕꯅꯦꯕ꯫ ꯗꯤꯄꯥꯔꯠꯃꯦꯟꯇꯦꯜ ꯏꯟꯀ꯭ꯋꯥꯔꯤ ꯄ꯭ꯔꯤꯁꯥꯏꯗꯤꯡ ꯑꯣꯐꯤꯁꯥꯔ ꯑꯃ ꯇꯧꯔꯀꯥꯟꯗ ꯐꯖꯅ ꯃꯥꯒꯤ ꯕꯤꯡ ꯑꯄꯣꯂꯣꯖꯦꯇꯤꯛ ꯍꯥꯔꯗ ꯃꯥꯒꯤ ꯗꯤꯐꯦꯟꯁ ꯄꯤꯔꯀꯥꯟꯗ, ꯑꯗꯨꯒ ꯃꯤꯗꯨ ꯊꯕꯛꯇꯨ ꯗꯤꯁꯃꯤꯁ ꯇꯧꯕ ꯌꯥꯏꯕ꯫ ꯀꯔꯤꯒꯤ ꯍꯥꯏ ꯀꯣꯔꯠꯅꯣ, ꯀꯔꯤꯒꯤ ꯂꯣꯛ ꯑꯥꯌꯨꯛꯇꯅꯣ? ꯃꯅꯤꯄꯨꯔ ꯁꯔꯀꯥꯔꯒꯤ ꯃꯈꯨꯠꯇ ꯂꯩꯕ ꯉꯥꯛꯇꯅꯤ꯫ ꯑꯗꯨꯃꯥꯏꯅ DE ꯇꯧꯑꯅ ꯍꯥꯏꯒꯗꯕ, ꯇꯧꯒꯗꯕ ꯃꯌꯥꯝꯗꯣ, ꯑꯗꯨꯅ ꯁꯥꯔꯚꯤꯁꯇꯨ ꯑꯦꯛꯁꯇꯦꯟ ꯇꯧꯕ ꯃꯤ ꯑꯣꯏꯔꯕ, ꯔꯤꯑꯦꯡꯒꯦꯖ ꯇꯧꯕ ꯃꯤ ꯑꯣꯏꯔꯕ, ꯅꯠꯇ꯭ꯔꯒ ꯃꯁꯥꯁꯤ ꯆꯨꯝꯅ ꯈꯟꯈꯤꯗꯕ ꯃꯤ ꯑꯣꯏꯇꯥꯔꯗꯤ ꯀꯃꯥꯏꯅ ꯇꯧꯗꯣꯏꯅꯣꯕ? ꯑꯗꯣ ꯁꯁꯄꯦꯟꯁꯟ ꯃꯌꯥꯝꯁꯦ ꯌꯥꯝ, ꯁꯁꯄꯦꯟꯁꯟꯒꯤ ꯃꯌꯥꯝꯁꯦ ꯍꯔꯥꯎꯔꯤꯌꯦ꯫ ꯑꯩ ꯁꯁꯄꯦꯟꯁꯟꯗ ꯍꯔꯥꯎꯗꯦ꯫ ꯃꯔꯝꯗꯤ ꯃꯥꯗꯤ ꯇꯣꯂꯣꯞꯀ ꯂꯣꯏꯅꯅ ꯑꯗꯨꯝ ꯃꯥꯒꯤ ꯄ꯭ꯔꯃꯣꯁꯟ ꯂꯣꯏꯅ ꯍꯟꯒꯠꯄ ꯃꯌꯥꯝ ꯃꯅꯤꯄꯨꯔꯗ ꯌꯥꯎꯈ꯭ꯔꯦꯕ꯫ ꯑꯗꯨꯅ ꯃꯅꯤꯄꯨꯔꯁꯦ ꯔꯨꯜ ꯑꯣꯐ ꯂꯣ ꯉꯥꯛꯇꯕ, ꯇꯧꯅꯤꯡ ꯇꯧꯅꯤꯡꯕ ꯇꯧꯕ ꯌꯥꯕ, ꯑꯗꯨ ꯇꯧꯕ ꯃꯇꯝꯗ ꯁꯔꯀꯥꯔꯅꯁꯨ ꯃꯗꯨꯒꯤ ꯑꯁꯣꯏꯕꯗꯤ ꯉꯥꯡꯉꯝꯃꯒ, ꯆꯨꯝꯗꯤ ꯆꯨꯝꯊꯣꯛꯇꯕ, ꯃꯔꯥꯜ ꯂꯩꯕꯗꯤ ꯗꯟꯗꯤ ꯄꯤꯗꯕ, ꯃꯣꯏꯁꯨ ꯑꯗꯨꯝ ꯇꯧꯁꯟꯕ꯫ ꯑꯦꯛꯖꯥꯝꯄꯜ, SSAꯒꯤ ꯊꯕꯛ, ꯁꯤꯗ ꯀꯩꯅꯣꯒꯤ ꯔꯤꯒꯨꯂꯔ ꯇꯥꯕ ꯃꯇꯝꯗ ꯑꯥꯏꯟꯅ ꯌꯥꯗꯕ ꯃꯌꯥꯝ ꯑꯃ ꯔꯤꯒꯨꯂꯔ ꯇꯥꯁꯜꯂꯝꯃꯕꯅꯤ꯫ ꯍꯥꯟꯅ ꯀꯣꯡꯒ꯭ꯔꯦꯁꯅ ꯇꯧꯔꯝꯕꯗ ꯌꯥꯗꯕ ꯃꯌꯥꯝ ꯌꯥꯎꯔꯤꯑꯕ꯫ ꯁꯤ ꯑꯩꯈꯣꯏꯒꯤ ꯁ꯭ꯄꯦꯁꯦꯜ ꯇꯤꯆꯔꯒꯤ ꯃꯇꯥꯡꯗ꯫ ꯑꯗꯨ BJPꯒꯤ ꯏꯗꯨꯀꯦꯁꯟ ꯃꯤꯅꯤꯁꯇꯔꯗꯨ ꯂꯣꯏ ꯔꯤꯒꯨꯂꯔ ꯇꯥꯁꯜꯂꯝꯃꯤꯅꯤ ꯀꯩꯅꯣ꯫ ꯑꯩꯈꯣꯏ ꯈꯪꯉꯦ, ꯅꯈꯣꯏꯅ ꯇꯧꯔꯤꯕ ꯑꯁꯣꯏꯕ ꯃꯌꯥꯝꯗꯣ ꯑꯩꯈꯣꯏ ꯂꯣꯏꯅ ꯈꯪꯉꯦꯕ, ꯑꯗꯨꯅ ꯑꯩꯈꯣꯏꯅ ꯍꯥꯏꯕꯅꯦꯕ꯫ ꯃꯗꯨ ꯁꯣꯏꯔꯔꯣꯏꯁꯦ ꯍꯥꯏꯇꯥꯔꯒꯗꯤ ꯍꯧꯖꯤꯛꯁꯨ ꯌꯥꯝ ꯑꯣꯇꯣꯅꯣꯃꯁ ꯕꯣꯗꯤ ꯑꯃꯗ, ꯁ꯭ꯇꯥꯐ ꯁꯦꯂꯦꯛꯁꯟ ꯕꯣꯔꯗꯇ ꯍꯥꯟꯅꯒꯤ ꯏꯟꯇꯔꯚ꯭ꯌꯨ ꯃꯌꯥꯝꯗꯣ ꯂꯣꯏ ꯀꯛꯊꯠꯂꯁꯦ꯫ ꯂꯣꯏ ꯀꯛꯊꯠꯄꯤꯔꯣ꯫ ꯍꯥꯏꯗꯣꯛꯀꯦ ꯊꯨꯅ ꯍꯥꯏꯗꯣꯛꯄꯤꯔꯣ꯫ ꯑꯩꯈꯣꯏ ꯍꯥꯏꯖꯗꯣꯏꯁꯦ, ꯀꯛꯊꯠꯁꯦ ꯍꯥꯏꯔꯒꯅ ꯃꯗꯨ ꯑꯔꯥꯟꯕ ꯇꯧꯔꯝꯒꯅꯤ ꯍꯥꯏꯕ ꯆꯤꯡꯅꯕ ꯀꯛꯊꯠꯁꯦ ꯍꯥꯏꯔꯒꯅ ꯑꯗꯨꯝ ꯀꯩꯅꯣ ꯇꯧꯔꯁꯤ, ꯀꯛꯊꯠꯂꯁꯤ꯫ ꯃꯣꯏꯗꯤ ꯑꯦꯖ ꯔꯤꯂꯦꯛꯁꯦꯁꯟ ꯄꯤꯔꯒ ꯑꯅꯧꯕ SSBꯅ ꯏꯟꯇꯔꯚ꯭ꯌꯨ ꯇꯧꯍꯜꯂꯁꯤ꯫ ꯃꯅꯤꯄꯨꯔ ꯁꯦꯡꯗꯣꯛꯁꯦ ꯍꯥꯏꯔꯒꯗꯤ this is the one step to you. ꯑꯗꯨꯅꯦꯕ ꯂꯥꯛꯏꯁꯦ꯫ ꯑꯗꯨ ꯅꯠꯇꯕꯤꯗ ꯍꯧꯖꯤꯛ ꯂꯩꯔꯤꯕ ꯐꯤꯕꯝꯁꯤꯗ ꯍꯥꯏ ꯀꯣꯔꯠ ꯑꯃꯨꯛ ꯆꯠꯀꯅꯤ, ꯑꯗꯩ ꯁꯨꯄ꯭ꯔꯤꯝ ꯀꯣꯔꯠ ꯑꯃꯨꯛ ꯌꯧꯅꯤ, ꯑꯃꯨꯛ ꯇꯧꯅꯅꯤ꯫ ꯁꯤꯒꯤ ꯃꯇꯝ ꯃꯥꯡꯕ ꯈꯣꯠꯄꯁꯤꯗ ꯑꯉꯥꯡꯁꯤꯡ ꯂꯥꯏꯔꯤꯛ ꯇꯝꯃꯨꯕ ꯏꯟꯈꯠꯂꯛꯄ ꯃꯌꯥꯝꯁꯦ ꯃꯅꯤꯄꯨꯔꯗ ꯊꯕꯛꯁꯤ, ꯃꯅꯤꯄꯨꯔ ꯒꯣꯔꯃꯦꯟꯒꯤ ꯊꯕꯛꯁꯦ ꯃꯈꯣꯏ ꯇꯜꯂꯦ꯫ ꯃꯣꯏ ꯅꯤꯁꯥ ꯆꯥꯕ ꯍꯦꯟꯒꯠꯂꯦ꯫ ꯅꯝꯕꯔ 1, ꯃꯅꯤꯄꯨꯔꯗ ꯂꯥꯛꯀꯥꯟꯗ꯫ ꯃꯄꯥꯟꯗꯁꯨ ꯍꯧꯖꯤꯛ ꯀꯣꯚꯤꯗ ꯂꯥꯛꯀꯥꯟꯗ ꯃꯄꯥꯟꯗ ꯀꯣꯚꯤꯗꯀꯤ ꯃꯇꯝꯗ ꯊꯕꯛ ꯇꯧꯔꯨꯕ ꯑꯉꯥꯡ ꯃꯌꯥꯝ ꯑꯃ ꯑꯩꯈꯣꯏꯒꯤ ꯍꯧꯖꯤꯛ ꯅꯤꯡꯕ ꯀꯥꯏꯔ ꯁꯦꯠꯕꯦꯛ ꯑꯣꯏꯗꯨꯅ ꯂꯩꯔꯤꯕꯅꯤ꯫ ꯅꯤꯁꯥ ꯆꯥꯕꯒꯤ ꯃꯔꯝ ꯑꯣꯏꯔꯕꯅꯤ ꯁꯦ, ꯅꯍꯥꯔꯣꯜ ꯃꯌꯥꯝ ꯃꯥꯡꯅꯕꯒꯤ ꯃꯔꯝ ꯑꯣꯏꯔꯕꯅꯦꯕ꯫ ꯈꯔ ꯆꯨꯝꯅꯗꯤ ꯇꯧꯕꯤꯌꯣꯕ, ꯑꯩꯈꯣꯏꯅ ꯍꯥꯏꯖꯔꯤꯁꯦ꯫ ꯑꯗꯨꯅ ꯍꯧꯖꯤꯛ ꯀꯩ ꯍꯥꯏꯇꯥꯔꯦ, ꯃꯅꯤꯄꯨꯔ ꯒꯣꯔꯃꯦꯟꯒꯤ ꯊꯕꯛꯁꯤꯗ ꯑꯩꯈꯣꯏꯗ ꯍꯥꯏꯔꯦꯕ, "ꯕꯕꯥ, ꯅꯪ ꯂꯥꯛ ꯀꯌꯥ ꯂꯩꯔꯒꯦ ꯅꯪ ꯃꯅꯤꯄꯨꯔ ꯒꯣꯔꯃꯦꯟ ꯅꯪ ꯊꯕꯛ ꯍꯥꯏꯁꯦꯅ?" ꯑꯩꯈꯣꯏꯅꯗꯤ ꯏꯆꯥꯗꯣ ꯃꯄꯥꯟꯗ ꯇꯦꯛꯅꯤꯀꯦꯜ ꯅꯣ ꯍꯥꯎꯗꯨ ꯀ꯭ꯋꯥꯂꯤꯐꯥꯏ ꯑꯣꯏ ꯇꯝꯃꯒ ꯃꯅꯤꯄꯨꯔꯒꯤꯗꯃꯛ ꯁꯥꯔꯚꯤꯁ ꯇꯧꯍꯟꯅꯤꯡꯕ ꯍꯥꯏꯇꯥꯔꯦ, ꯂꯩꯕꯥꯛꯁꯤꯗ ꯑꯅꯧꯕꯒ ꯇꯧꯍꯟꯅꯤꯡꯕ ꯃꯄꯥ ꯂꯩꯌꯦꯕ꯫ ꯑꯗꯨꯒ ꯃꯆꯥꯗꯣ ꯍꯥꯏ ꯀꯥꯟꯗ, "ꯕꯕꯥꯅ ꯄꯩꯁꯥ ꯀꯌꯥ ꯂꯩꯒꯦ ꯑꯗꯨꯝꯕ ꯋꯥꯐꯝꯗꯣ ꯑꯩꯉꯣꯟꯗ ꯍꯥꯏꯔꯛꯀꯅꯨ" ꯀꯥꯏꯅ ꯑꯉꯥꯡꯁꯤꯡꯁꯤꯅ ꯅꯤꯡꯕ ꯀꯥꯏꯕꯒꯤ, ꯐ꯭ꯔꯁꯇ꯭ꯔꯦꯁꯟ ꯑꯣꯏꯕꯒꯤ, ꯑꯗꯨꯒ ꯑꯩꯈꯣꯏ ꯃꯅꯤꯄꯨꯔꯁꯤ ꯑꯗꯨꯝ ꯐꯅ ꯎꯗꯦ ꯍꯥꯏꯇꯥꯔꯦ꯫ ꯑꯗꯨ ꯅꯣꯏ ꯅꯣꯏ ꯉꯁꯥꯏꯒꯤ ꯈꯕꯔꯗ ꯋꯥꯖꯥꯎ ꯋꯥꯖꯥꯎ ꯉꯥꯡꯗꯅ, ꯈꯣꯟꯖꯥꯎ ꯈꯣꯟꯖꯥꯎ ꯊꯥꯗꯗꯅ ꯁꯨꯝ ꯇꯧꯕꯗꯨꯅꯗꯤ ꯀꯥꯟꯅꯔꯣꯏ꯫ ꯑꯩꯈꯣꯏꯅ ꯌꯥꯝ ꯀꯨꯞꯅ ꯃꯁꯤꯒꯤ ꯍꯧꯈꯤꯕ, ꯍꯧꯖꯤꯛ ꯑꯣꯏꯔꯤꯕ ꯃꯌꯥꯝꯁꯦ, ꯂꯩꯔꯤꯕ ꯏꯟꯇꯔꯚ꯭ꯌꯨ, ꯍꯧꯖꯤꯛ ꯏꯟꯇꯔꯚ꯭ꯌꯨ ꯃꯌꯥꯝ ꯅꯝꯁꯤꯜꯂꯒ ꯍꯥꯏꯗꯣꯛꯀꯅꯤ ꯍꯥꯏꯕ, ꯅꯝꯁꯤꯟꯈꯤ ꯍꯥꯏꯕ ꯔꯥꯖꯅ ꯄꯨꯊꯣꯛꯄꯤꯔꯤꯕ ꯃꯌꯥꯝꯁꯦ, ꯁꯤꯗ ꯀꯃꯥꯏꯅ DPCꯗꯨ ꯇꯧꯈꯤꯒꯦ, ꯀꯅꯥ ꯀꯅꯥ ꯀꯃꯥꯏꯅ ꯇꯧꯒꯦ ꯁꯤ ꯍꯧꯖꯤꯛꯁꯦ ꯑꯔꯣꯠ ꯑꯐꯣꯡ ꯂꯣꯏ ꯈꯪꯅꯕ ꯋꯥꯅꯤ꯫ ꯃꯤ ꯑꯔꯣꯟꯕ ꯍꯥꯏꯕꯁꯤ ꯂꯩꯇꯕꯅꯦꯕ꯫ ꯃꯤ ꯑꯃꯅ ꯅꯠꯇ꯭ꯔꯒ ꯑꯃꯅ ꯑꯗꯨꯝ ꯍꯥꯏꯗꯣꯛꯅꯔꯒ ꯃꯊꯪ ꯃꯊꯪ ꯄꯥꯎ ꯌꯧꯅꯔꯛꯄꯅꯦꯕ꯫ ꯃꯅꯤꯄꯨꯔꯁꯦ ꯌꯥꯝ ꯄꯤꯛꯏ ꯀꯩꯅꯣ꯫ ꯑꯗꯨꯅ ꯃꯔꯝ ꯑꯁꯤꯅ ꯃꯗꯨꯒꯤꯗꯨꯗ ꯆꯤꯡꯅꯕ ꯂꯩꯗꯅ ꯍꯥꯏꯗꯣꯛꯇꯕ ꯑꯣꯏꯔꯒꯗꯤ, ꯑꯩ my point from another angle, cancel ꯇꯧꯕꯤꯔꯣ꯫ ꯑꯅꯧꯕ ꯇꯧꯕꯤꯔꯣ꯫ ꯑꯗꯨ ꯍꯧꯖꯤꯛ ꯀꯩꯅꯣꯒꯤ ꯁ꯭ꯇꯥꯐ ꯁꯦꯂꯦꯛꯁꯟ ꯕꯣꯔꯗ ꯑꯃ ꯂꯧꯕ ꯍꯥꯏꯁꯦ, ꯉꯁꯥꯏꯒꯤ ꯒ꯭ꯔꯨꯞ C ꯑꯣꯏꯒꯦꯔꯥ, D ꯑꯣꯏꯒꯦꯔꯥ, ꯋꯥꯠꯑꯦꯚꯔ ꯑꯣꯐꯤꯁꯥꯔ ꯑꯣꯏꯒꯦꯔꯥ, ꯁꯤ ꯐꯖꯅ ꯂꯧꯔꯒ ꯂꯩꯉꯥꯛꯇ ꯁꯤꯖꯤꯟꯅꯔꯒꯗꯤ ꯃꯅꯤꯄꯨꯔ ꯆꯥꯎꯈꯠꯇꯣꯏꯅꯦꯕ꯫ ꯑꯗꯨ ꯑꯩꯈꯣꯏꯒꯤ ꯂꯩꯉꯥꯛ ꯆꯂꯥꯏꯒꯗꯕ, ꯑꯩꯈꯣꯏꯒꯤ ꯁ꯭ꯇꯦꯠꯀꯤ ꯃꯦꯁꯤꯅꯔꯤ ꯑꯣꯏꯒꯗꯕꯁꯤꯡꯁꯤꯅ, ꯃꯁꯤꯅ ꯏꯐꯤꯁꯤꯌꯦꯟꯁꯤ ꯂꯩꯇ꯭ꯔꯒ, ꯃꯇꯤꯛ ꯆꯥꯗꯕ ꯃꯤ ꯍꯥꯞꯄꯒ ꯂꯩꯕꯥꯛ ꯆꯥꯎꯈꯠꯀꯅꯦꯗꯤ ꯃꯪꯗꯐꯥꯎ ꯃꯪꯕꯤꯔꯨꯅꯨ ꯍꯥꯏꯖꯒꯦ꯫ ꯑꯣꯀꯦ꯫ ꯍꯥꯏꯔꯤꯕ ꯔꯤꯀ꯭ꯔꯨꯠꯃꯦꯟ ꯃꯌꯥꯝꯒꯤ ꯄ꯭ꯔꯣꯁꯦꯁ ꯄꯦꯟꯗꯤꯡꯗ ꯂꯩꯔꯤꯕꯁꯤ, PHEDꯒꯤ ꯑꯣꯏꯔꯣ, MSPDCL ꯑꯣꯏꯔꯣ, ꯇꯣꯉꯥꯟ ꯇꯣꯉꯥꯟꯕ ꯗꯤꯄꯥꯔꯠꯃꯦꯟ, ꯑꯦꯖꯨꯀꯦꯁꯟꯒꯤ ꯑꯣꯏꯔꯣ, ꯍꯣꯝ ꯗꯤꯄꯥꯔꯠꯃꯦꯟꯒꯤ ꯑꯣꯏꯔꯣ, ꯂꯩꯔꯤꯕ ꯃꯌꯥꯝꯁꯤ ꯑꯁꯣꯏꯕ ꯑꯔꯥꯟꯕ ꯌꯥꯎꯗ꯭ꯔꯒꯗꯤ DPCꯒꯤ ꯆꯤꯌꯔꯃꯦꯟ ꯃꯌꯥꯝꯗꯨꯅ ꯍꯥꯏꯕꯤꯈ꯭ꯔꯣ, ꯌꯥꯝ ꯊꯨꯅ ꯔꯤꯖꯜꯇꯣ ꯋꯤꯗꯤꯟ 24 ꯑꯋꯥꯔꯁꯇ ꯄꯤꯈꯠꯄꯤꯔꯣ꯫ ꯅꯦꯛꯁ ꯗꯦꯗ ꯍꯥꯏꯗꯣꯛꯀꯗꯧꯅꯤ ꯍꯥꯏꯇꯥꯔꯒꯗꯤ ꯑꯗꯨꯝ ꯍꯥꯏꯗꯣꯛꯄ ꯌꯥꯏ꯫ ꯑꯗꯨꯕꯨ ꯑꯁꯣꯏꯕ ꯂꯩꯒꯦ ꯍꯥꯏꯇꯥꯔꯒꯗꯤ ꯀꯦꯟꯁꯦꯜ ꯂꯣꯏ ꯇꯧꯕꯤꯔꯣ, ꯑꯗꯨꯒ ꯑꯦꯛꯖꯥꯝ ꯍꯟꯕꯤꯌꯨ ꯍꯥꯏꯕꯅꯤ꯫ ꯑꯗꯨꯕꯨ ꯀꯦꯟꯁꯦꯜ ꯂꯣꯏ ꯇꯧꯕ ꯍꯥꯏꯕꯁꯤ ꯑꯒꯦꯟ ꯉꯁꯥꯏꯒꯤ ꯀꯦꯟꯗꯤꯗꯦꯠ ꯃꯌꯥꯝꯗꯨꯗ ꯌꯥꯝ ꯆꯥꯎꯕ ꯃꯦꯟꯇꯦꯜ ꯄ꯭ꯔꯦꯁꯔ ꯑꯃꯒ ꯑꯃꯨꯛ ꯇ꯭ꯔꯣꯃꯥ ꯑꯃꯨꯛꯀ ꯄꯤꯕꯒ ꯆꯞ ꯃꯥꯟꯅꯗꯣꯏꯅꯤ꯫ ꯃꯈꯣꯏꯕꯨ ꯍꯟꯖꯟ ꯍꯟꯖꯟ ꯋꯥꯍꯟꯕ ꯍꯥꯏꯕ ꯇꯥꯔꯦ꯫ ꯁꯦꯜ ꯃꯇꯝ ꯂꯣꯏ ꯃꯥꯡꯗꯣꯏꯅꯤ꯫ ꯑꯗꯨꯅ ꯃꯗꯨꯁꯨ ꯌꯥꯝꯅ ꯍꯧꯖꯤꯛꯀꯤ ꯆꯍꯤ 2-3 ꯉꯥꯏꯍꯜꯂꯕ ꯃꯇꯨꯡꯁꯤꯗ ꯑꯃꯨꯛ ꯍꯟꯕ ꯍꯥꯏꯕꯁꯤ ꯑꯐꯕ ꯈꯣꯡꯊꯥꯡ ꯑꯃꯗꯤ ꯑꯣꯏꯔꯣꯏ꯫ ꯗꯦꯔꯐꯣꯔ, ꯋꯤꯗꯤꯟ 1 ꯋꯤꯛꯀꯤ ꯃꯅꯨꯡꯁꯤꯗ ꯂꯣꯏꯅ ꯍꯥꯏꯗꯣꯛꯄꯤꯕ ꯌꯥꯕꯒꯤ ꯐꯤꯕꯝꯗ ꯒꯣꯔꯃꯦꯟꯅ ꯁꯤꯟꯕꯤꯌꯨ꯫ ꯑꯗꯨꯒ SSBꯒ ꯂꯦꯡꯗꯅ ꯌꯥꯝ ꯀ꯭ꯂꯤꯟ ꯑꯣꯏꯅ ꯇꯧꯕꯤꯕ ꯃꯗꯨꯁꯨ ꯃꯊꯧ ꯇꯥꯒꯅꯤ꯫ ꯑꯗꯨꯅ ꯉꯁꯤꯒꯤ ꯇꯣꯄꯤꯛꯁꯦ ꯍꯥꯏꯕ ꯇꯥꯔꯦ, ꯃꯅꯤꯄꯨꯔꯗ ꯍꯧꯖꯤꯛ ꯇꯣꯉꯥꯟ ꯇꯣꯉꯥꯟꯕ ꯏꯆꯥꯎꯒꯤ ꯑꯣꯏꯕ, ꯁꯦꯜ ꯊꯨꯝꯒꯤ ꯑꯣꯏꯕ, ꯄꯣꯠ ꯆꯩ ꯇꯥꯡꯕꯒꯤ ꯑꯣꯏꯕ ꯇꯣꯉꯥꯟ ꯇꯣꯉꯥꯟꯕ ꯏꯁꯨ ꯃꯌꯥꯝꯗꯤ ꯂꯩꯔꯝꯒꯅꯤ꯫ But this is also one of the biggest problems or issues in Manipur right now. ꯃꯔꯝ ꯑꯗꯨꯅ ꯂꯩꯉꯥꯛꯅ ꯃꯁꯤꯗ ꯆꯨꯝꯅꯒꯤ ꯗꯤꯁꯀꯁꯟ ꯑꯃ ꯑꯣꯏꯅ ꯇꯥꯕꯤꯕ ꯌꯦꯡꯕꯤꯕ ꯈꯛ ꯅꯠꯇꯅ ꯃꯁꯤ ꯐꯖꯅ ꯌꯥꯝ ꯊꯨꯅ ꯏꯝꯄ꯭ꯂꯤꯃꯦꯟ ꯇꯧꯕꯤꯔꯒꯗꯤ ꯅꯍꯥ ꯃꯌꯥꯝꯁꯤꯅ ꯂꯩꯉꯥꯛꯁꯤꯕꯨ ꯁꯣꯏꯗꯅ ꯑꯄ꯭ꯔꯤꯁꯤꯌꯦꯠ ꯇꯧꯒꯅꯤ, ꯐꯦꯃꯤꯂꯤ ꯃꯌꯥꯝꯅ ꯑꯄ꯭ꯔꯤꯁꯤꯌꯦꯠ ꯇꯧꯒꯅꯤ, ꯏꯚꯟ ꯏꯃꯨꯡꯗꯒꯤ ꯀꯅꯥꯝꯇ ꯊꯕꯛ ꯂꯩꯈꯤꯗꯕ ꯇꯥꯔꯒꯁꯨ ꯁꯣꯏꯗꯅ ꯂꯩꯉꯥꯛꯄꯨ ꯑꯄ꯭ꯔꯤꯁꯤꯌꯦꯠ ꯇꯧꯒꯅꯤ ꯍꯥꯏꯕꯒꯤ ꯅꯣꯠꯁꯤꯗ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯖꯣꯏꯀꯨꯃꯥꯔ, ꯑꯣꯖꯥ ꯁꯣꯅꯥꯃꯅꯤ ꯑꯃꯗꯤ ꯑꯣꯖꯥ ꯙꯅꯕꯤꯔꯅ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯃꯛꯄꯨ ꯑꯔꯣꯏꯕꯁꯤꯗ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫